ꯃꯌꯥꯝꯕꯨ ꯈꯨꯔꯨꯝꯖꯔꯤ꯫ ꯑꯩꯈꯣꯏ ꯅꯣꯔꯠ ꯏꯁ ꯋꯤꯟꯗꯣꯅ ꯄꯔꯤꯡ ꯅꯥꯏꯅ ꯁꯟꯗꯣꯛꯆꯕ ꯏꯂꯦꯛꯁꯟ ꯁ꯭ꯄꯦꯁꯦꯜꯗ ꯃꯌꯥꯝꯕꯨ ꯇꯔꯥꯝꯅ ꯑꯣꯛꯆꯔꯤ꯫ ꯑꯩꯈꯣꯏ ꯉꯁꯤ ꯑꯩꯈꯣꯏꯅ ꯄꯨꯗꯨꯅ ꯂꯥꯛꯆꯔꯤꯕ ꯁ꯭ꯄꯦꯁꯦꯜ ꯒꯦꯁ ꯑꯁꯤ ꯃꯅꯤꯄꯨꯔꯒꯤ ꯁꯛꯅꯥꯏꯔꯕ, ꯃꯅꯤꯄꯨꯔꯒꯤ ꯏꯁꯨ ꯀꯌꯥꯒꯤ ꯋꯥꯉꯥꯡꯂꯣꯏ ꯑꯣꯏꯔꯤꯕ ꯁꯣꯁꯤꯌꯣ ꯄꯣꯂꯤꯇꯤꯀꯦꯜ ꯀꯃꯦꯟꯇꯦꯇꯔ ꯑꯣꯖꯥ ꯆꯣꯡꯊꯥꯝ ꯕꯤꯖꯣꯏ꯫ ꯑꯣꯖꯥ ꯆꯣꯡꯊꯥꯝ ꯕꯤꯖꯣꯏꯕꯨ ꯑꯍꯥꯟꯕꯃꯛꯇꯗ ꯑꯩꯈꯣꯏꯒꯤ ꯅꯣꯔꯠ ꯏꯁ ꯋꯤꯟꯗꯣꯒꯤ ꯏꯂꯦꯛꯁꯟ ꯀꯩꯅꯣꯒꯤ ꯋꯥ ꯉꯥꯡꯕꯤꯕ ꯌꯥꯎꯕꯤꯕꯒꯤꯗꯃꯛꯇ ꯍꯥꯟꯅ ꯊꯥꯒꯠꯄ ꯐꯣꯡꯗꯣꯛꯆꯔꯤ꯫ ꯑꯩꯅ ꯑꯣꯖꯥꯗ ꯑꯍꯥꯟꯕ ꯍꯪꯅꯤꯡꯉꯤꯕ ꯀꯣꯏꯁꯟꯁꯤ, ꯑꯣꯖꯥ, ꯑꯩꯈꯣꯏ ꯃꯥꯡꯗ ꯇꯥꯗꯨꯅ ꯂꯩꯔꯤꯕ ꯂꯣꯛ ꯁꯚꯥ, 18ꯁꯨꯕ ꯂꯣꯛ ꯁꯚꯥ ꯏꯂꯦꯛꯁꯟꯁꯤ ꯀꯨꯏꯔꯛꯇ꯭ꯔꯦ, ꯉꯁꯤꯒ ꯅꯨꯃꯤꯠꯁꯨ ꯌꯥꯝꯃꯛꯇ꯭ꯔꯦ꯫ ꯑꯩꯈꯣꯏꯒꯤ ꯃꯔꯛꯁꯤꯗ ꯑꯩꯈꯣꯏꯒꯤ ꯃꯅꯤꯄꯨꯔꯗ ꯂꯩꯔꯤꯕ ꯀꯔꯦꯟ ꯁꯤꯆꯨꯋꯦꯁꯟ ꯍꯥꯏꯇꯥꯔꯦ, ꯇꯪꯗꯨ ꯂꯩꯇꯥꯗ꯭ꯔꯤꯕ ꯀꯥꯡꯂꯨꯞ ꯑꯅꯤꯒꯤ ꯑꯣꯏꯕ ꯅꯨꯡꯉꯥꯏꯅꯗꯕ ꯂꯩꯔꯤꯕ ꯃꯌꯥꯝꯁꯦ, ꯃꯁꯤꯗꯩꯁꯤꯗ ꯀꯌꯥꯃꯨꯛ ꯌꯥꯝꯅ ꯍꯟꯗꯛꯀꯤ ꯏꯂꯦꯛꯁꯟꯁꯤꯅ ꯏꯝꯄꯦꯛ ꯇꯧꯔꯛꯀꯅꯤ ꯑꯩꯈꯣꯏ ꯃꯅꯤꯄꯨꯔꯒꯤ ꯂꯩꯔꯤꯕ ꯁꯤꯆꯨꯋꯦꯁꯟꯁꯤꯗ, ꯑꯣꯖꯥꯒꯤ ꯑꯣꯏꯕ ꯃꯣꯠ? ꯍꯟꯗꯛ ꯂꯥꯛꯏꯕ ꯏꯂꯦꯛꯁꯟꯁꯦ ꯊꯥꯡꯒꯩꯁꯦꯡꯕꯗꯤ ꯃꯇꯝ ꯈ꯭ꯋꯥꯏ ꯆꯥꯗꯕꯅꯦ꯫ ꯑꯩꯈꯣꯏꯒꯤ ꯏꯂꯦꯛꯁꯟꯒꯤ ꯇꯥꯏꯃꯤꯡ ꯌꯧꯁꯤꯜꯂꯛꯑꯦꯅ ꯈꯪꯉꯀꯥꯟꯗ, ꯂꯥꯎꯊꯣꯛꯇ꯭ꯔꯤꯉꯩꯗ ꯃꯅꯤꯄꯨꯔꯒꯤ CSO, political party ꯂꯤꯗꯔꯁꯤꯡ, ꯏꯚꯟ ꯒꯚꯔꯟꯃꯦꯟꯠꯅ ECIꯗ ꯃꯅꯤꯄꯨꯔꯒꯤ ꯂꯩꯔꯤꯕ ꯁꯤꯆꯨꯋꯦꯁꯟꯁꯤꯗ ꯏꯂꯦꯛꯁꯟ ꯄꯥꯡꯊꯣꯛꯄꯤꯒꯤꯅꯨꯅ ꯌꯥꯝ ꯀꯟꯅ ꯑꯀꯟꯕ ꯃꯑꯣꯡꯗ ꯄ꯭ꯔꯦꯁꯔ ꯄꯤꯔꯝꯒꯗꯕꯅꯦꯕ꯫ ꯑꯩꯈꯣꯏꯒꯤ ꯏꯂꯦꯛꯁꯟꯒꯤ ꯇꯥꯏꯃꯤꯡ ꯇꯉꯥꯏ ꯐꯗꯗꯅ ꯏꯂꯦꯛꯁꯟ ꯄꯥꯡꯊꯣꯛꯈꯤꯗꯕꯁꯦ ꯀꯥꯁꯃꯤꯔꯗꯁꯨ ꯇꯧꯈꯤꯕ, ꯌꯥꯝ ꯁꯥꯡꯅ ꯇꯧꯈꯤ꯫ ꯃꯣꯏ PR ꯊꯝꯗ ꯏꯂꯦꯛꯁꯟ ꯇꯧꯔꯗꯤ ꯌꯥꯈꯤꯔꯣꯏ ꯀꯥꯏꯗꯅ ꯑꯗꯨꯒꯤ ꯃꯑꯣꯡꯗ ꯇꯧꯔꯝꯒꯗꯕꯅꯤ꯫ ꯑꯗꯨꯕꯨ ꯏꯂꯦꯛꯁꯟꯁꯦ ꯂꯥꯛꯁꯜꯂꯦ, ꯐꯔꯦ꯫ ꯂꯥꯛꯁꯜꯂꯦ, ꯐꯔꯦ꯫ ꯑꯗꯨꯝꯕꯗꯤ ꯑꯣꯏꯔꯒ ꯇꯧꯅꯔꯤꯕ ꯃꯑꯣꯡꯁꯤꯗꯩꯗ ꯍꯧꯖꯤꯛ ꯀꯩꯅꯣꯗ ꯑꯩꯈꯣꯏꯒꯤ ꯀꯦꯟꯗꯤꯗꯦꯠꯁꯤꯡ, ꯃꯔꯨꯑꯣꯏꯅ ꯔꯨꯂꯤꯡꯗ ꯂꯩꯔꯤꯕ BJP, ꯁꯦꯟꯇꯔꯗꯁꯨ ꯂꯩꯔꯤ, ꯁ꯭ꯇꯦꯠꯇꯁꯨ ꯂꯩꯔꯤ, ꯃꯣꯏꯁꯨ ꯀꯦꯟꯗꯤꯗꯦꯠ ꯄꯨꯊꯣꯛꯄ ꯉꯝꯗꯗꯅ ꯂꯦꯞꯅꯤꯡꯗꯕꯒꯤ ꯃꯑꯣꯡꯗ ꯌꯥꯝ ꯀꯟꯅ ꯇꯧꯅꯈꯤꯗꯅ꯫ ꯑꯗꯨꯒꯤꯁꯨ ꯃꯊꯛꯇ ꯑꯩꯈꯣꯏꯒꯤ ꯑꯣꯅꯔꯦꯕꯜ CMꯅ ꯃꯃꯥꯡꯒꯤ 2017ꯗꯒꯤ ꯍꯧꯅ ꯒꯣ ꯇꯨ the hills ꯍꯥꯏꯅ ꯄ꯭ꯔꯣꯒ꯭ꯔꯥꯝ ꯀꯌꯥ ꯑꯃ ꯆꯠꯊꯔꯒ ꯆꯤꯡꯗ ꯀꯦꯟꯗꯤꯗꯦꯠ ꯊꯥꯗꯣꯛꯄ ꯉꯝꯗ꯭ꯔꯦꯕ꯫ ꯉꯝꯗ꯭ꯔꯤꯕ ꯍꯥꯏꯕꯁꯤ ꯏꯂꯦꯛꯁꯟꯒꯤ ꯇꯥꯏꯃꯤꯡ ꯆꯥꯗꯕꯒꯤ ꯁꯔꯨꯛꯁꯨ ꯑꯃꯅꯤ꯫ ꯑꯗꯨꯒꯤ ꯃꯊꯛꯇ ꯀꯔꯤ ꯍꯥꯏꯇꯥꯔꯦ, ꯇꯧꯔꯤꯕ ꯏꯔꯥꯡꯁꯤꯗ ꯄ꯭ꯔꯖꯥ ꯃꯌꯥꯝꯒꯤ ꯄꯦꯟꯗꯕꯁꯦ, ꯁꯤꯅ ꯃꯔꯝ ꯑꯣꯏꯗꯨꯅ BJP ꯑꯃꯗꯤ ꯔꯨꯂꯤꯡ ꯒꯚꯔꯟꯃꯦꯟꯠꯁꯤꯗ ꯁꯤꯒꯤ ꯑꯦꯒꯦꯟꯁꯇ ꯋꯦꯕꯁꯦ ꯌꯥꯝ ꯀꯟꯅ ꯂꯩꯌꯦꯕ꯫ ꯏꯟꯅꯔꯗꯁꯨ ꯑꯩꯈꯣꯏꯒꯤ ꯇꯤꯀꯦꯠ ꯇꯥꯟꯅꯔꯝꯕꯁꯤꯡꯒꯤ ꯃꯅꯨꯡꯗ ꯑꯩꯈꯣꯏ ꯌꯥꯎꯖꯔꯔꯣꯏ, ꯑꯩꯈꯣꯏ ꯌꯥꯎꯖꯔꯔꯣꯏ ꯊꯣꯛꯈ꯭ꯔꯤꯕꯁꯤꯡꯒꯤ ꯃꯅꯨꯡꯗ ꯃꯍꯥꯔꯥꯖꯥ ꯂꯩꯁꯦꯝꯕ ꯁꯅꯥꯖꯥꯎꯕ ꯑꯃꯁꯨꯡ ꯆꯤꯐ ꯃꯤꯅꯤꯁꯇꯔ N Biren ꯁꯤꯡ ꯇꯤꯀꯦꯠ ꯂꯧꯖꯔꯔꯣꯏ, ꯂꯧꯖꯔꯔꯣꯏꯅ ꯊꯣꯛꯈꯤꯕ ꯉꯥꯛꯇꯅꯤꯅ꯫ ꯑꯗꯨꯅ ꯍꯧꯖꯤꯛꯀꯤ ꯑꯩꯈꯣꯏ ꯃꯅꯤꯄꯨꯔꯗ ꯇꯧꯔꯤꯕ ꯏꯔꯥꯡꯁꯤꯅ ꯑꯩꯈꯣꯏ ꯏꯂꯦꯛꯁꯟꯗꯗꯤ ꯌꯥꯝ ꯆꯥꯎꯅ ꯏꯝꯄꯦꯛ ꯇꯧꯒꯅꯤ꯫ ꯑꯗꯨꯅꯗꯤ ꯑꯣꯏꯔꯒ ꯏꯂꯦꯛꯁꯟꯁꯤꯅ ꯏꯔꯥꯡꯗꯗꯤ ꯀꯔꯤꯝꯇ ꯏꯝꯄꯦꯛ ꯄꯤꯔꯣꯏꯕ꯫ ꯏꯂꯦꯛꯁꯟ ꯂꯥꯎꯊꯣꯛꯄꯗꯒꯤ ꯀꯔꯤꯅꯣ ꯑꯉꯛꯄ ꯃꯦꯖꯤꯛ ꯑꯃꯅ ꯀꯨꯀꯤꯁꯤꯡꯅ ꯇꯝꯄꯥꯛꯇ ꯑꯦꯇꯦꯛ ꯇꯧꯔꯛꯄ ꯀꯥꯞꯊꯔꯛꯄꯗꯤ ꯂꯦꯞꯄꯤ꯫ ꯑꯗꯨꯕꯨ ꯉꯔꯥꯡ ꯅꯨꯡꯗꯥꯡꯗꯤ ꯈꯔ ꯍꯩꯔꯣꯛꯂꯣꯝꯗ ꯀꯥꯞꯊꯔꯛꯑꯦꯅ ꯇꯥꯏꯀꯣ꯫ ꯑꯗꯨꯒ ꯇꯧꯔꯤꯕ ꯏꯔꯥꯡ, ꯀꯨꯀꯤꯒ ꯃꯩꯇꯩꯁꯨ ꯅꯨꯡꯁꯤꯅꯈꯤꯗ꯭ꯔꯕ, ꯃꯅꯤꯄꯨꯔ ꯀꯥꯏꯒꯦ ꯇꯧꯕꯒꯤ ꯃꯑꯣꯡꯁꯤꯗꯗꯤ ꯏꯂꯦꯛꯁꯟꯁꯤꯅ ꯀꯔꯤꯝꯇ ꯏꯝꯄꯦꯛ ꯇꯧꯔꯣꯏ꯫ ꯀꯥꯔꯒ ꯆꯠꯈꯤꯒꯗꯧꯔꯤꯕ ꯀꯦꯟꯗꯤꯗꯦꯠꯁꯤꯡꯁꯤ ꯑꯥꯗꯗꯤ ꯃꯤ ꯃꯌꯥꯝꯗꯨꯒꯤ ꯃꯔꯛꯇ ꯃꯈꯣꯏꯒꯤ ꯈꯣꯟꯖꯦꯜꯗꯣ ꯑꯗꯨꯝ ꯗꯥꯏꯂꯨꯠ ꯇꯧꯈ꯭ꯔꯗꯕꯅꯦꯕ꯫ ꯁꯤꯗ ꯑꯩꯈꯣꯏꯅ ꯌꯥꯝ ꯀꯟꯅ ꯍꯪꯕ ꯌꯥꯔꯤꯁꯤ, ꯀꯨꯀꯤꯒꯤꯁꯤꯒꯤ ꯃꯇꯥꯡꯗ ꯏꯟꯗꯤꯌꯥ ꯒꯚꯔꯟꯃꯦꯟꯠꯀꯤ ꯁ꯭ꯇꯦꯟ, ꯃꯣꯏꯒꯤ ꯑꯔꯣꯟꯕ ꯐꯤꯔꯦꯞꯁꯦ ꯀꯔꯤꯅꯣ ꯍꯥꯏꯕꯁꯤ ꯍꯧꯖꯤꯛ ꯆꯤꯡꯅꯔꯛꯑꯦꯕ꯫ ꯀꯨꯀꯤꯁꯤꯡꯁꯤꯒꯤ ꯅꯦꯆꯔꯁꯤꯗꯤ ꯕꯪꯒ꯭ꯂꯥꯗꯦꯁꯇꯁꯨ ꯁ꯭ꯋꯥꯏꯗ ꯇꯧꯏ, ꯁꯨꯃꯥꯏꯅ ꯆꯞ ꯆꯥꯅ ꯇꯧꯏ, ꯃ꯭ꯌꯥꯟꯃꯥꯔ ꯃꯅꯨꯡꯗꯁꯨ ꯆꯞ ꯆꯥꯅ ꯇꯧꯏ꯫ ꯍꯥꯏꯔꯤꯕ ꯂꯝꯁꯤꯡꯁꯤꯗꯗꯤ, ꯕꯪꯒ꯭ꯂꯥꯗꯦꯁꯇꯁꯨ ꯉꯔꯥꯡ ꯅꯍꯥꯟꯗꯒꯤ ꯇꯛꯈꯥꯏꯔꯛꯄ ꯍꯧꯔꯦ꯫ ꯑꯗꯨꯗꯒꯤ ꯃ꯭ꯌꯥꯟꯃꯥꯔꯗꯒꯤꯁꯨ ꯀꯨꯏꯔꯦ ꯃꯣꯏꯒꯤ ꯂꯥꯟꯗꯨꯅ ꯇꯛꯈꯥꯏꯔꯛꯏꯁꯤꯀꯣ꯫ ꯏꯟꯗꯤꯌꯥ ꯃꯅꯨꯡꯗꯗꯤ ꯀꯨꯀꯤꯁꯤꯡꯒꯤ ꯃꯊꯛꯇ ꯑꯩꯈꯣꯏꯒꯤ ꯃꯤꯂꯤꯇꯔꯤ ꯑꯦꯛꯁꯟꯅꯆꯤꯡꯕ ꯑꯃꯠꯇ ꯀꯨꯏꯅ ꯂꯧꯗ꯭ꯔꯤꯁꯦ꯫ ꯀꯔꯤꯒꯤ ꯂꯧꯗ꯭ꯔꯤꯅꯣ ꯍꯥꯏꯁꯦ? ꯌꯥꯝ ꯆꯥꯎꯕ ꯀꯣꯏꯁꯟ ꯑꯃꯅꯦ ꯍꯥꯏꯁꯦ꯫ ꯕꯪꯒ꯭ꯂꯥꯗꯦꯁ ꯒꯚꯔꯟꯃꯦꯟꯠꯅ ꯑꯦꯀ꯭ꯌꯨꯁ ꯇꯧꯋꯦꯕ꯫ ꯀꯨꯀꯤ ꯂꯥꯜꯍꯧꯕꯁꯤꯡꯁꯤ ꯃꯈꯣꯏꯒꯤ ꯂꯝꯒꯤ ꯌꯥꯎꯅ ꯏꯟꯗꯤꯌꯥ ꯒꯚꯔꯟꯃꯦꯟꯠꯅ ꯌꯣꯛꯈꯠꯄꯅꯤ, ꯃꯁꯤ ꯏꯟꯗꯤꯌꯥꯁꯦ ꯑꯩꯈꯣꯏꯒꯤ ꯐ꯭ꯔꯦꯟꯂꯤ ꯀꯟꯇ꯭ꯔꯤ ꯅꯠꯇ꯭ꯔꯦ ꯍꯥꯏꯕ ꯁ꯭ꯇꯦꯖꯐꯥꯎ ꯌꯧꯈ꯭ꯔꯦꯕ꯫ ꯑꯣꯖꯥꯅ ꯍꯧꯖꯤꯛ ꯍꯥꯏꯕꯤꯈꯤꯕꯗꯣ ꯑꯩꯈꯣꯏꯒꯤ ꯉꯔꯥꯡ ꯅꯨꯡꯗꯥꯡ, ꯉꯔꯥꯡ ꯑꯍꯤꯡꯗ ꯍꯥꯏꯇꯥꯔꯦ, ꯉꯁꯤꯐꯥꯎꯗ ꯍꯧꯖꯤꯛ ꯑꯩꯈꯣꯏꯒꯤ ꯍꯩꯔꯣꯛꯀꯤ ꯃꯊꯛꯂꯣꯝ, ꯆꯤꯡ ꯃꯊꯛꯂꯣꯝ ꯅꯣꯡꯃꯩ ꯀꯥꯞꯅꯕꯒꯤ ꯄꯣꯠ ꯑꯃ ꯄꯥꯎ ꯇꯥꯔꯤ, ꯑꯁꯣꯛ ꯑꯄꯟꯁꯨ ꯌꯥꯎꯅꯔꯦ꯫ ꯁꯤꯗꯩꯁꯤꯗ ꯑꯩꯈꯣꯏ ꯉꯔꯥꯡ ꯅꯍꯥꯟ ꯑꯩꯈꯣꯏꯒꯤ ꯃꯤꯅꯤꯁꯇꯔ ꯑꯣꯐ ꯍꯣꯝ ꯑꯦꯐꯤꯌꯔꯅ ꯊꯣꯛꯄ ꯆꯦꯔꯣꯜ ꯑꯃꯗ ꯃꯅꯤꯄꯨꯔꯗ ꯂꯩꯔꯤꯕ ꯑꯩꯈꯣꯏꯒꯤ ꯁꯦꯟꯇ꯭ꯔꯦꯜ ꯑꯥꯔꯝ ꯐꯣꯔꯁꯁꯦ ꯋꯦꯁ ꯕꯦꯡꯒꯜꯒꯤ ꯏꯂꯦꯛꯁꯟꯒꯤꯗꯃꯛꯇ ꯀꯝꯄꯅꯤ 50ꯃꯨꯛ ꯍꯥꯏꯇꯥꯔꯦ, ꯌꯥꯝꯈ꯭ꯔꯕ ꯁꯦꯀ꯭ꯌꯨꯔꯤꯇꯤ ꯐꯣꯔꯁ 5000ꯒꯨꯝꯕ ꯆꯥꯎꯔꯥꯛꯅ ꯂꯧꯊꯣꯛꯈ꯭ꯔꯦ꯫ ꯃꯁꯤ ꯂꯧꯊꯣꯛꯈꯤꯕꯁꯤꯅ ꯑꯩꯈꯣꯏ ꯍꯧꯖꯤꯛ ꯃꯅꯤꯄꯨꯔꯗ ꯂꯩꯔꯤꯕ ꯄꯦꯔꯤꯐꯦꯔꯤ ꯑꯦꯔꯤꯌꯥ ꯃꯌꯥꯝꯗ ꯁꯤꯐꯥꯏ ꯃꯌꯥꯝ ꯉꯥꯛꯑꯝꯕ, ꯂꯣꯏꯅꯅ ꯑꯩꯈꯣꯏꯒꯤ ꯍꯥꯏꯋꯦ ꯑꯅꯤꯗ ꯄꯣꯠ ꯄꯨꯊꯣꯛ ꯄꯨꯁꯤꯟ ꯇꯧꯕꯗ ꯁꯤꯖꯤꯟꯅꯔꯝꯕ ꯐꯣꯔꯁ ꯃꯌꯥꯝꯁꯤꯅ ꯁꯤꯖꯤꯟꯅꯔꯛꯇ꯭ꯔꯒꯗꯤ ꯍꯧꯖꯤꯛ ꯂꯩꯔꯤꯕ ꯃꯅꯤꯄꯨꯔꯒꯤ ꯂꯩꯔꯤꯕ ꯁꯤꯆꯨꯋꯦꯁꯟꯁꯤꯗ ꯀꯔꯤ ꯀꯔꯤ ꯑꯣꯏꯔꯛꯄ ꯌꯥꯏ? ꯑꯗꯣ ꯑꯩꯈꯣꯏ ꯄꯦꯔꯥꯃꯤꯂꯤꯇꯔꯤ ꯔꯣꯜ ꯃꯌꯥꯝꯁꯦ, ꯁꯦꯟꯇ꯭ꯔꯦꯜ ꯑꯥꯔꯝ ꯐꯣꯔꯁ ꯃꯌꯥꯝꯅ ꯂꯧꯔꯝꯃꯤꯕꯁꯦ ꯑꯩꯈꯣꯏꯒꯤ ꯄꯤꯁ ꯑꯦꯟ ꯅꯣꯔꯃꯦꯜꯁꯤ ꯃꯦꯟꯇꯦꯟ ꯇꯧꯕꯗ ꯌꯥꯝ ꯆꯥꯎꯅ ꯔꯣꯜ ꯑꯃ ꯂꯧꯔꯝꯕ ꯃꯥꯜꯂꯤ꯫ ꯃꯈꯣꯏ ꯍꯦꯛ ꯆꯠꯈꯤꯕꯒ ꯉꯁꯤ ꯑꯗꯨꯝ ꯀꯥꯞꯅꯕ ꯑꯣꯖꯥꯅ ꯍꯧꯖꯤꯛ ꯍꯥꯏꯕꯤꯔꯤꯕꯗꯣ ꯊꯣꯛꯂꯛꯏꯁꯤꯅꯦꯕ꯫ ꯑꯗꯨꯅ ꯇꯥꯛꯄꯗꯤ ꯑꯩꯈꯣꯏꯒꯤ ꯄꯦꯔꯥꯃꯤꯂꯤꯇꯔꯤ ꯐꯣꯔꯁ ꯌꯥꯝꯅ ꯂꯧꯊꯣꯛꯈꯤꯕꯁꯤꯁꯨ ꯃꯅꯤꯄꯨꯔꯒꯤꯗꯃꯛꯇꯗꯤ ꯅꯣꯔꯃꯦꯜꯁꯤ ꯍꯟꯖꯤꯜꯂꯛꯄꯗ ꯑꯋꯥꯕ ꯑꯃ ꯑꯣꯏ? ꯅꯣ, ꯅꯣ, ꯅꯣ꯫ ꯄꯦꯔꯥꯃꯤꯂꯤꯇꯔꯤ ꯐꯣꯔꯁ ꯃꯁꯤꯡ ꯌꯥꯝꯅ ꯂꯩꯕ ꯂꯩꯇꯕꯒ ꯃꯔꯤ ꯀꯔꯤꯝꯇ ꯂꯩꯅꯗꯦ꯫ ꯍꯧꯖꯤꯛ ꯃꯅꯤꯄꯨꯔꯗ ꯏꯔꯥꯡꯁꯦ ꯍꯧꯕꯗꯒꯤ ꯊꯥꯖꯤꯜꯂꯛꯈ꯭ꯔꯤꯕ ꯄꯦꯔꯥꯃꯤꯂꯤꯇꯔꯤ ꯐꯣꯔꯁ ꯑꯃꯗꯤ ꯑꯥꯔꯃꯤꯁꯦ 80,000ꯅꯦ꯫ ꯌꯥꯝꯂꯕ ꯇ꯭ꯔꯨꯞꯅꯦ ꯃꯁꯦ꯫ ꯍꯣꯜ ꯅꯣꯔꯠ ꯏꯁꯁꯦ ꯑꯩꯈꯣꯏ ꯆꯤꯅꯥꯒꯤ ꯑꯦꯒꯦꯟꯁꯇ ꯑꯩꯈꯣꯏ ꯉꯥꯛꯄ ꯉꯝꯕꯒꯤ ꯁ꯭ꯇꯔꯦꯡꯊ ꯂꯩꯖꯔꯤꯕꯅꯦꯕ꯫ ꯁꯤꯗꯒꯤ ꯀꯝꯄꯅꯤ 50, ꯍꯥꯏꯕꯗꯤ ꯁꯤꯐꯥꯏ 5,000ꯃꯨꯛ ꯂꯧꯊꯣꯛꯈꯤꯕ ꯍꯥꯏꯁꯦ ꯀꯔꯤꯝꯇ ꯑꯩꯈꯣꯏꯒꯤ ꯏꯝꯄꯦꯛ ꯂꯩꯔꯣꯏꯕ꯫ ꯑꯗꯨꯒ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤ ꯂꯧꯊꯣꯛꯀꯅꯤ ꯂꯥꯎꯊꯣꯛꯑ ꯃꯇꯨꯡꯗ, ꯃꯣꯏ ꯂꯧꯊꯣꯛꯄ ꯍꯧꯔꯕ꯭ꯔꯥ ꯍꯧꯗ꯭ꯔꯤꯕ꯭ꯔꯥ ꯈꯪꯗ꯭ꯔꯤꯀꯣ꯫ ꯑꯗꯩꯗ ꯍꯥꯏꯋꯦꯁꯤꯡꯗ ꯂꯨꯠꯄꯥꯠ ꯇꯧꯗꯅ ꯒꯥꯔꯤꯒ ꯄꯟꯗꯅ ꯂꯩꯌꯦꯅ ꯍꯥꯏꯒꯠꯂꯛꯄꯁꯦ, ꯃꯁꯤꯗꯤ ꯃꯣꯏ ꯁꯤꯟꯗꯣꯛꯄ ꯍꯩꯇꯕꯩꯅꯤꯗ꯫ 40,000ꯗꯒꯤ 5,000 ꯂꯧꯊꯣꯛꯈꯤꯕ ꯍꯥꯏꯁꯦ 75,000 ꯑꯣꯔ 60,000 ꯂꯩꯍꯧꯔꯤꯕ꯫ ꯁꯤꯒꯤ ꯃꯊꯛꯇ ꯃꯅꯤꯄꯨꯔ ꯄꯨꯂꯤꯁꯀꯤ ꯁ꯭ꯇꯔꯦꯡꯁꯦ 45,000, ꯑꯩꯈꯣꯏꯒꯤ ꯑꯥꯔꯝ ꯄꯨꯂꯤꯁ ꯌꯥꯎꯅ꯫ ꯁꯤ ꯃꯌꯥꯝꯁꯦ ꯂꯩꯅ ꯂꯩꯅ ꯍꯥꯏꯋꯦ ꯑꯅꯤꯈꯛꯁꯤꯗ ꯍꯥꯡꯕ ꯉꯝꯗ꯭ꯔꯤꯁꯦ꯫ ꯃꯃꯥꯡꯗ ꯂꯧꯊꯣꯛꯇ꯭ꯔꯤꯉꯩꯗꯁꯨ ꯑꯩꯈꯣꯏꯒꯤ ꯀꯥꯡꯄꯣꯛꯄꯤ ꯁ꯭ꯋꯥꯏꯗ ꯕ꯭ꯂꯣꯀꯦꯠ ꯇꯧꯔꯤꯕ, ꯑꯗꯒꯤ ꯃꯩꯇꯩ ꯌꯥꯎꯕ꯭ꯔꯥ ꯀꯥꯏꯅ ꯆꯦꯛ ꯇꯧꯔꯤꯁꯦ ꯀꯩꯁꯨ ꯊꯤꯡꯕ ꯉꯝꯗꯦꯗꯅ꯫ ꯂꯣꯟꯅ ꯇꯧꯕ ꯅꯠꯇꯦ꯫ ꯃꯣꯡꯁꯣꯡꯗꯤ ꯀꯔꯤ ꯅꯣꯡꯃꯩ ꯀꯥꯞꯁꯤꯜꯂꯛꯄ ꯅꯠꯇꯦꯕ꯫ ꯏꯐꯣꯡ ꯐꯣꯡꯅ ꯁꯣꯔꯣꯛꯇ ꯇꯧꯔꯒ ꯆꯦꯛ ꯇꯧꯗꯅ ꯇꯧꯍꯜꯂꯤ, ꯊꯤꯡ ꯉꯝꯗꯦ꯫ ꯑꯗꯨꯒ ꯑꯩꯈꯣꯏ ꯀꯁꯥꯔ ꯔꯣꯗ ꯂꯣꯝꯗꯁꯨ ꯀꯔꯤꯝꯇ ꯊꯤꯡꯕ ꯉꯝꯗꯦ꯫ ꯁꯤꯗꯤ ꯃꯈꯣꯏꯒꯤ ꯄꯣꯂꯤꯁꯤ ꯄ꯭ꯔꯣꯒ꯭ꯔꯥꯝ, ꯑꯔꯦꯝꯕ ꯑꯦꯖꯦꯟꯗꯥꯒꯤ ꯃꯈꯥꯗꯅꯤ꯫ 5,000 ꯈꯛ ꯂꯧꯊꯣꯛꯄꯁꯤꯅ ꯃꯅꯤꯄꯨꯔꯒꯤ ꯁꯦꯀ꯭ꯌꯨꯔꯤꯇꯤꯗ ꯑꯀꯥꯏꯕ ꯀꯔꯤꯝꯇ ꯂꯩꯇꯦ꯫ ꯁꯦꯀ꯭ꯌꯨꯔꯤꯇꯤꯕꯨ ꯄꯥꯏꯕꯤꯔꯤꯕ ꯁꯦꯀ꯭ꯌꯨꯔꯤꯇꯤ ꯑꯦꯗꯚꯥꯏꯖꯔꯅꯤ ꯈꯪꯗꯦ, DGPꯅꯤ ꯈꯪꯗꯦ, ꯍꯣꯝ ꯕꯥꯏ ꯑꯣꯅꯔꯦꯕꯜ CMꯅꯤ ꯈꯪꯗꯦ, ꯃꯈꯣꯏꯅ ꯁꯤꯟꯗꯣꯛꯄ ꯍꯩꯇꯕꯒꯤꯅꯤ꯫ ꯁꯤꯟꯗꯣꯛꯄ ꯍꯩꯔꯗꯤ ꯃꯣꯔ then enough. More then ꯍꯧꯖꯤꯛ ꯂꯩꯔꯤꯕ ꯗꯤꯄ꯭ꯂꯣꯏ ꯇꯧꯕ ꯍꯩꯔꯒꯗꯤ ꯃꯣꯔ then enough. ꯁꯤꯟꯗꯣꯛꯄ ꯍꯩꯇꯕ ꯍꯥꯏꯇꯥꯔꯦꯅꯦ꯫ ꯍꯩꯇꯕꯤꯔ ꯍꯩꯁꯤꯟꯅꯗ꯭ꯔꯤꯅꯦ꯫ ꯀꯔꯤꯒꯤ ꯍꯩꯇꯅꯤꯒꯅꯦ? ꯃꯣꯏ ꯉꯁꯥꯏ ꯕꯪꯒ꯭ꯂꯥꯗꯦꯁ ꯒꯚꯔꯟꯃꯦꯟꯠꯅ ꯆꯥꯔꯖ ꯇꯧꯔꯤꯗꯣ, ꯏꯟꯗꯤꯌꯥ ꯒꯚꯔꯟꯃꯦꯟꯠꯅ ꯀꯨꯀꯤ ꯂꯥꯜꯍꯧꯕ ꯂꯝꯍꯦꯟꯕꯁꯤꯡ ꯌꯣꯛꯈꯠꯂꯤ ꯍꯥꯏꯕꯗꯣ, ꯃꯗꯨ ꯆꯨꯝꯃꯦ ꯍꯥꯏꯔꯛꯀꯗꯣꯏꯅꯦꯕ꯫ ꯑꯗꯨꯛ ꯌꯥꯝꯕ ꯁꯤꯐꯥꯏꯗꯣ ꯑꯩꯉꯣꯟꯗ ꯈꯖꯤꯛꯇꯪ ꯄꯤꯌꯨꯅꯦ, ꯑꯩ ꯀꯨꯀꯤꯁꯤꯡꯁꯦ ꯉꯥꯏꯍꯥꯛꯇꯗ ꯂꯥꯛꯁꯤꯟꯒꯦꯕ꯫ ꯀꯥꯡꯄꯣꯛꯄꯤ ꯀꯩꯅꯣꯒꯁꯤꯗꯤ ꯅꯣꯡꯃꯗ ꯑꯗꯨꯝ ꯍꯣꯔꯣ ꯍꯣꯔꯣ ꯆꯠꯍꯟꯕ ꯌꯥꯏꯑꯕ꯫ ꯑꯃꯨꯛ ꯍꯟꯅ ꯕ꯭ꯂꯣꯀꯦꯠ ꯇꯧꯅꯤꯡꯗꯅꯕ, ꯑꯃꯨꯛ ꯍꯟꯅ ꯃꯩꯇꯩ ꯈꯟꯗꯣꯛ ꯈꯟꯖꯤꯟ ꯇꯧꯍꯟꯗꯅꯕꯗꯨꯗꯤ ꯁꯤꯐꯥꯏ 1,000ꯈꯛꯅ ꯑꯗꯨꯝ ꯌꯥꯕ ꯄꯣꯠꯅꯦꯕ꯫ ꯑꯣꯖꯥ, will ꯌꯥꯎꯗꯕ꯫ Will ꯌꯥꯎꯗꯕ ꯍꯥꯏꯇꯥꯔꯦꯀꯣ꯫ ꯑꯗꯣ ꯑꯩꯅ ꯑꯣꯖꯥꯅ ꯃꯈꯥꯗ ꯂꯥꯛꯅꯤꯡꯉꯤꯁꯤꯅ ꯍꯧꯖꯤꯛ ꯏꯂꯦꯛꯁꯟꯁꯨ ꯀꯨꯏꯔꯛꯇ꯭ꯔꯕꯅꯤꯅ, ꯏꯂꯦꯛꯁꯟꯒꯤ ꯃꯇꯥꯡꯗ ꯑꯩꯈꯣꯏꯒꯤ ꯑꯣꯖꯥꯅꯁꯨ ꯑꯍꯥꯟꯕꯗ ꯍꯥꯏꯕꯤꯈ꯭ꯔꯦ, BJPꯒꯤ ꯃꯅꯨꯡꯗ ꯀꯩꯅꯣ, ꯑꯩꯈꯣꯏꯒꯤ ꯃꯤ ꯑꯃ ꯈꯟꯕ ꯃꯇꯝ, ꯀꯦꯟꯗꯤꯗꯦꯠꯁꯦ ꯀꯔꯝꯕ ꯄꯨꯊꯣꯛꯀꯅꯤ ꯈꯟꯕ ꯃꯇꯝꯗ ꯌꯥꯝꯅ ꯆꯥꯎꯕ ꯇꯦꯟꯁꯟꯒꯨꯝꯕ ꯂꯩꯈꯤꯕ ꯃꯥꯜꯂꯦ꯫ ꯑꯗꯨꯒ ꯂꯥꯁ ꯑꯋꯥꯔꯗꯗꯤ ꯑꯩꯈꯣꯏ ꯍꯧꯖꯤꯛ ꯍꯧꯖꯤꯛ ꯃꯤꯅꯤꯁꯇꯔ ꯑꯣꯏꯔꯤꯕ ꯑꯣꯅꯔꯦꯕꯜ ꯃꯤꯅꯤꯁꯇꯔ ꯑꯣꯏꯔꯤꯕ ꯀꯦ.ꯑꯩꯆ. ꯕꯁꯟꯇꯀꯨꯃꯥꯔꯅ ꯇꯤꯀꯦꯠ ꯐꯪꯉꯒ ꯑꯦꯝ.ꯄꯤꯁꯦ ꯂꯦꯞꯀꯗꯧꯔꯦꯕ꯫ ꯍꯥꯟꯅꯗꯤ ꯃꯥꯁꯦ ꯃꯌꯥꯝꯅ ꯊꯥꯖꯔꯝꯗꯦꯕ꯫ ꯑꯍꯥꯟꯕ ꯃꯌꯥꯝ ꯊꯥꯖꯔꯝꯕꯁꯦ ꯏꯅꯤꯡꯊꯧꯒꯨꯝꯕ ꯂꯥꯛꯀꯗ꯭ꯔꯥ, ꯏꯚꯟ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯂꯥꯛꯀꯗ꯭ꯔꯥ, ꯅꯠꯇ꯭ꯔꯒ ꯄꯥꯔꯇꯤꯒꯤ ꯄ꯭ꯔꯁꯤꯗꯦꯟ ꯁꯔꯗꯥ ꯗꯦꯕꯤ ꯂꯥꯛꯀꯗ꯭ꯔꯥꯅ ꯃꯌꯥꯝꯅ ꯈꯟꯅꯔꯝꯕꯗꯣ, ꯃꯌꯥꯝ ꯁꯨꯛꯈꯟ ꯈꯟꯗꯕ, ꯁꯨꯛꯈꯟ ꯈꯜꯂꯨꯗꯕ ꯃꯤ ꯑꯃ, ꯑꯦꯝ.ꯑꯦꯜ.ꯑꯦ. ꯑꯃ ꯑꯣꯏꯕ ꯑꯃ, ꯃꯤꯅꯤꯁꯇꯔꯕꯨ ꯑꯣꯏꯔꯤꯕ ꯃꯤ ꯑꯃ ꯌꯥꯎꯔꯛꯄꯁꯤꯗ ꯑꯣꯖꯥꯒꯤ ꯑꯣꯏꯕ ꯃꯁꯤ ꯃꯅꯨꯡꯒꯤ ꯑꯣꯏꯕ ꯀꯩꯀꯩ ꯋꯥꯈꯜꯂꯣꯟ ꯂꯩꯕꯖꯥꯠꯅꯣ? ꯃꯁꯤ ꯃꯥꯅ ꯈ꯭ꯋꯥꯏ ꯐꯩꯌꯦꯅ, ꯍꯥꯏꯗꯤ ꯈ꯭ꯋꯥꯏ ꯐꯕꯒꯤ ꯅꯠꯇꯤꯌꯦ꯫ ꯑꯩꯈꯣꯏꯒꯤ ꯕꯁꯟꯇ ꯀꯨꯃꯥꯔ ꯊꯧꯅꯥꯎꯖꯝꯁꯦ, ꯃꯉꯣꯟꯗ ꯇꯤꯀꯦꯠꯁꯤ ꯑꯩꯈꯣꯏꯒꯤ ꯅꯝꯗꯅ ꯄꯤꯁꯤꯜꯂꯛꯄꯒꯤ ꯃꯑꯣꯡꯅꯦꯕ ꯇꯧꯔꯤꯁꯦ꯫ ꯑꯩꯈꯣꯏ ꯎꯁꯤꯟ ꯇꯧꯔꯒ ꯃꯄꯥꯟꯗ ꯂꯣꯏ ꯊꯥꯗꯣꯛꯈꯤꯕꯒꯤ ꯄ꯭ꯂꯥꯟ꯫ ꯁꯤꯗ ꯃꯅꯨꯡꯗ ꯃꯈꯣꯏꯒꯤ ꯒꯚꯔꯟꯃꯦꯟꯠ ꯃꯅꯨꯡꯗ ꯌꯥꯝ ꯐꯠꯇꯕ ꯄ꯭ꯂꯥꯟ, ꯀꯟꯁꯄꯤꯔꯦꯁꯤ ꯂꯩꯌꯦꯕ꯫ ꯇꯤꯀꯦꯠꯀꯤ ꯑꯍꯥꯟꯕ ꯌꯥꯝ ꯀꯟꯅ ꯍꯥꯏꯅꯔꯝꯃꯤꯁꯦ, ꯅꯝꯕꯔ 1ꯗ ꯁꯤ.ꯑꯦꯝ. ꯁꯣꯏ ꯐꯪꯒꯅꯤꯁꯦ ꯍꯥꯏꯅꯔꯝꯃꯦ꯫ ꯑꯗ ꯁꯤ.ꯑꯦꯝ.ꯁꯤꯅ ꯑꯃꯨꯛ ꯃꯉꯣꯟꯗ ꯇꯤꯀꯦꯠ ꯄꯤꯁꯤꯜꯂꯗꯤ ꯃꯥ ꯆꯤꯐ ꯃꯤꯅꯤꯁꯇꯔ ꯁꯤꯟꯗꯣꯛꯈꯤꯗ꯭ꯔꯥ ꯍꯥꯏꯅ ꯈꯟꯕꯗꯒꯤ ꯀꯟꯅ ꯂꯩꯊꯣꯛꯅꯕ ꯍꯣꯠꯅꯩꯁꯦ ꯑꯩꯈꯣꯏ ꯑꯗꯨꯝ ꯇꯥꯏꯌꯦꯕꯀꯣ꯫ ꯑꯗꯒꯤ ꯃꯣꯏꯅ ꯑꯩꯈꯣꯏꯒꯤ ꯀꯔꯤ ꯍꯥꯏꯇꯥꯔꯦ, ꯋꯥꯊꯣꯛ ꯀꯔꯤꯝꯇ ꯂꯩꯇꯕꯤꯗ ꯄꯤꯒꯦ ꯍꯥꯏꯔꯒ ꯑꯥꯔ.ꯀꯦ. ꯔꯟꯖꯟꯗ ꯑꯗꯨꯝ ꯄꯤꯕꯤꯔꯁꯨ ꯌꯥꯏꯗꯅ꯫ ꯑꯗꯨꯗꯒꯤ ꯁꯔꯗꯥꯗ ꯄꯤꯔꯁꯨ ꯌꯥꯏ꯫ ꯏꯅꯤꯡꯊꯧ ꯂꯩꯁꯦꯝꯕ ꯁꯅꯥꯖꯥꯎꯕ ꯑꯦꯝ.ꯄꯤ. ꯔꯥꯖ꯭ꯌ ꯁꯚꯥꯒꯤ ꯑꯣꯏꯖꯔꯤꯕ, ꯃꯣꯏꯗꯤ ꯇꯥꯔꯝꯁꯨ ꯆꯍꯤ 6ꯅꯤꯀꯣ꯫ ꯑꯗꯨꯗ ꯄꯤꯁꯟꯒꯅꯤꯅ ꯀꯟꯅ ꯑꯃꯨꯛ ꯍꯣꯠꯅꯔꯝꯃꯦꯕ꯫ ꯍꯥꯏꯗꯤ ꯁ꯭ꯇꯦꯠꯀꯤ ꯄꯣꯂꯤꯇꯤꯛꯁꯇꯒꯤ ꯃꯄꯥꯟꯗ ꯂꯣꯏ ꯊꯥꯗꯣꯛꯈꯤꯕ, ꯑꯗꯨꯗ ꯁꯦꯟꯇꯔꯗꯁꯨ ꯄꯥꯋꯔ ꯄꯥꯏꯕ, ꯁ꯭ꯇꯦꯠꯇꯁꯨ ꯄꯥꯋꯔ ꯄꯥꯏꯔꯒ ꯀꯦꯟꯗꯤꯗꯦꯠ ꯊꯥꯗꯣꯛꯄ ꯉꯝꯗ꯭ꯔꯦ ꯍꯥꯏꯔꯒꯗꯤ ꯃꯊꯪꯒꯤ ꯑꯦꯁꯦꯝꯕ꯭ꯂꯤ ꯏꯂꯦꯛꯁꯟꯗ ꯌꯥꯝ ꯁꯥꯊꯤꯅ ꯔꯤꯐ꯭ꯂꯦꯛ ꯇꯧꯔꯛꯀꯅꯦꯕ꯫ ꯑꯗꯨꯕꯨ ꯑꯣꯖꯥ, ꯀꯩꯅꯣ, ꯍꯧꯖꯤꯛꯀꯤ ꯃꯤꯅꯤꯁꯇꯔ ꯇꯤ.ꯑꯩꯆ. ꯕꯁꯟꯇꯀꯨꯃꯥꯔꯁꯤ ꯌꯥꯝꯅ ꯀ꯭ꯋꯥꯂꯤꯐꯥꯏꯗ ꯑꯣꯏꯕ, ꯃꯥꯒꯤ ꯕꯦꯛꯒ꯭ꯔꯥꯎꯟ ꯌꯦꯡꯕ ꯃꯇꯝꯗ, ꯐꯦꯃꯤꯂꯤ ꯕꯦꯛꯒ꯭ꯔꯥꯎꯟ ꯌꯦꯡꯉꯁꯨ, ꯑꯦꯖꯨꯀꯦꯁꯟ ꯕꯦꯛꯒ꯭ꯔꯥꯎꯟ ꯌꯦꯡꯉꯁꯨ, ꯃꯥꯅ ꯐꯣꯔꯃꯔ ꯑꯥꯏ.ꯄꯤ.ꯑꯦꯁꯅꯤ, ꯍꯥꯏꯗꯤ ꯃꯥꯁꯤ ꯃꯇꯤꯛ ꯆꯥꯕ ꯃꯤ ꯑꯃꯗꯤ ꯑꯣꯏꯔꯤꯕ ꯑꯩꯈꯣꯏ ꯄꯥꯔꯂꯤꯌꯥꯃꯦꯟꯠ ꯀꯥꯕ ꯃꯇꯝꯗ꯫ ꯃꯇꯤꯛ ꯆꯥꯕꯒꯤ ꯈꯜꯂꯨꯔꯒꯗꯤ ꯕꯁꯟꯇꯀꯨꯃꯥꯔꯗꯤ ꯄꯨꯔꯥ ꯖꯦꯟꯇꯜꯃꯦꯟ ꯄꯣꯂꯤꯇꯤꯁꯤꯌꯟ ꯍꯥꯏꯗꯨꯅꯦꯕ꯫ ꯃꯥꯁꯤ ꯌꯥꯝ ꯑꯉꯥꯡ ꯑꯣꯏꯔꯤꯉꯩꯗꯒꯤ ꯑꯩ ꯈꯪꯉꯦ꯫ ꯑꯩꯈꯣꯏ ꯗꯣꯟ ꯕꯣꯁꯀꯣ ꯁ꯭ꯀꯨꯜꯗ ꯑꯩꯅ ꯈꯔ ꯁꯦꯅꯤꯌꯔꯅꯦ, ꯑꯩꯈꯣꯏ ꯇꯝꯃꯤꯟꯅꯔꯦ, ꯌꯥꯝ ꯑꯉꯥꯡ ꯑꯣꯏꯔꯤꯉꯩꯗꯒꯤ ꯈꯪꯉꯦꯕ꯫ ꯃꯥꯒꯤ ꯑꯦꯖꯨꯀꯦꯁꯅꯦꯜ ꯕꯦꯛꯒ꯭ꯔꯥꯎꯟꯁꯤ ꯑꯗꯨꯛꯀꯤ ꯃꯇꯤꯛ ꯐꯖꯩ, ꯐꯦꯃꯤꯂꯤ ꯕꯦꯛꯒ꯭ꯔꯥꯎꯟ ꯐꯖꯩ, ꯃꯥꯒꯤ ꯅꯨꯄꯤ ꯃꯌꯨꯝꯒꯤ ꯕꯦꯛꯒ꯭ꯔꯥꯎꯟꯁꯨ ꯐꯖꯩ꯫ ꯃꯁꯥꯃꯛ ꯃꯅꯤꯄꯨꯔ ꯄꯨꯂꯤꯁ ꯁꯥꯔꯚꯤꯁꯇ ꯂꯩꯔꯝꯕꯗꯒꯤ ꯑꯥꯏ.ꯄꯤ.ꯑꯦꯁ. ꯄ꯭ꯔꯣꯃꯣꯇꯤ ꯑꯣꯏꯗꯅ ꯃꯍꯥꯛꯁꯦ ꯑꯥꯏ.ꯄꯤ.ꯑꯦꯁ. ꯐꯪꯉꯒ ꯑꯦꯁ.ꯄꯤ. ꯐꯥꯎ ꯀꯥꯖꯔꯝꯃꯤ꯫ ꯃꯈꯥ ꯇꯥꯅ ꯃꯥ ꯄ꯭ꯔꯣꯃꯣꯁꯟ ꯀꯥꯖꯒꯗꯕ ꯃꯌꯥꯝ ꯂꯩꯔꯤꯕ꯫ ꯑꯗꯨꯗ ꯃꯄꯥ ꯏꯕꯨꯡꯉꯣ ꯑꯣꯖꯥ ꯆꯥꯎꯕꯅ ꯑꯩꯈꯣꯏꯒꯤ ꯃꯥꯁꯦ ꯊꯕꯛ ꯇꯣꯛꯊꯣꯛꯑꯣ, ꯚꯣꯠ ꯂꯦꯞꯍꯜꯂꯅꯤꯅ ꯍꯥꯏꯔꯨꯔꯒ ꯇꯣꯛꯈꯤ, ꯇꯣꯛꯊꯣꯛꯑꯒ ꯑꯣꯖꯥ ꯆꯥꯎꯕ ꯑꯣꯏꯅ ꯂꯦꯞꯁꯟꯈꯤꯗꯅ ꯃꯇꯝ ꯈꯔꯁꯨ ꯃꯥ ꯑꯗꯨꯃꯥꯏꯅ ꯃꯥꯡꯉꯒ ꯂꯩꯈꯤꯕꯀꯣ꯫ ꯑꯗ ꯑꯩꯅ ꯍꯥꯏꯖꯔꯤꯗꯤ, ꯃꯇꯤꯛ ꯆꯥꯕ ꯍꯥꯏꯕꯗꯤ ꯃꯍꯥꯛꯇꯤ ꯁ꯭ꯇꯦꯠꯀꯤ ꯄꯣꯂꯤꯇꯤꯛꯁꯇ ꯂꯩꯔꯒ ꯑꯩꯈꯣꯏ ꯂꯩꯕꯥꯛꯀꯤ ꯑꯣꯏꯅ ꯀꯥꯟꯅꯒꯗꯕꯅꯤ, ꯃꯥꯒꯤ ꯑꯣꯏꯅ ꯐꯒꯗꯕꯅꯦꯕ꯫ ꯃꯥꯏ ꯁ꯭ꯇꯦꯠ ꯄꯣꯂꯤꯇꯤꯛꯁꯇꯒꯤ ꯃꯄꯥꯟꯗ ꯏꯊꯣꯛꯄ ꯂꯩ ꯊꯥꯕꯒꯤ ꯃꯑꯣꯡꯅꯦꯕ ꯇꯧꯔꯤꯁꯦ꯫ ꯑꯗꯨꯅ ꯑꯩꯗꯤ ꯃꯄꯥꯟꯗ ꯃꯥ ꯆꯠꯍꯟꯅꯤꯡꯗꯦ, ꯁ꯭ꯇꯦꯠ ꯄꯣꯂꯤꯇꯤꯛꯁꯇ ꯂꯩꯍꯟꯅꯤꯡꯉꯤ꯫ ꯃꯉꯣꯟꯗ ꯌꯥꯎꯔꯤꯕ ꯃꯆꯥ, ꯍꯧꯖꯤꯛꯀꯤ ꯏꯕꯨꯡꯉꯣꯅ ꯍꯥꯏꯔꯤꯕ ꯑꯐꯕ ꯃꯌꯥꯝꯗꯣ, ꯑꯗꯨꯒꯨꯝꯕꯒꯤ ꯕꯦꯛꯒ꯭ꯔꯥꯎꯟ ꯂꯩꯕ, ꯑꯗꯨꯒꯨꯝꯕ ꯃꯆꯥꯛ ꯌꯥꯎꯕ ꯑꯃꯅ ꯃꯅꯤꯄꯨꯔꯒꯤ ꯃꯇꯝ ꯑꯃꯗ ꯆꯤꯐ ꯃꯤꯅꯤꯁꯇꯔ ꯑꯣꯏꯔꯛꯑꯒꯗꯤ ꯃꯅꯤꯄꯨꯔꯗ ꯃꯌꯥꯝꯅ ꯃꯪꯗ ꯁꯥꯃꯨꯅ ꯇꯥꯟꯕ ꯉꯝꯗ ꯀꯔꯤꯝꯇ ꯇꯧꯕ ꯉꯝꯗꯕ ꯃꯥꯜꯂꯤꯁꯦ, ꯃꯁꯤ ꯀꯣꯛꯀꯅꯦꯕ꯫ ꯕꯁꯟꯇ ꯀꯨꯃꯥꯔ ꯊꯧꯅꯥꯎꯖꯝꯁꯦ ꯑꯩꯗꯤ ꯃꯅꯤꯄꯨꯔꯒꯤ ꯐ꯭ꯌꯨꯆꯔ CM ꯑꯣꯏꯅ ꯎꯏꯌꯦꯕ꯫ ꯑꯩꯅ ꯎꯔꯤ ꯁꯨꯃꯥꯏꯅ ꯃꯤ ꯑꯇꯩꯁꯨ ꯎꯕꯤꯔꯝꯒꯅꯤ꯫ ꯑꯗꯨꯒ MP ꯑꯣꯏꯅ ꯆꯠꯂꯀꯥꯟꯗ ꯃꯥꯅ ꯀꯩꯗꯧꯔꯨꯗꯣꯏꯅꯣ? ꯑꯩꯈꯣꯏꯒꯤ Minister of State Home Affairsꯅꯤ ꯈꯪꯗꯦ, ꯁꯝꯊꯤꯡ ꯐꯪꯉꯦꯅ ꯈꯜꯂꯤꯁꯤꯅꯦ꯫ ꯃꯅꯤꯄꯨꯔꯗꯒꯤ ꯑꯩꯈꯣꯏꯒꯤ ꯌꯨꯅꯤꯌꯟ ꯃꯤꯅꯤꯁꯇꯔ ꯍꯣꯝ ꯐꯪꯈꯤꯕꯁꯦ ꯌꯥꯝ ꯌꯥꯝꯃꯦ꯫ ꯑꯣꯖꯥ ꯃꯩꯖꯤꯂꯨꯡ ꯀꯝꯖꯣꯡ ꯍꯣꯝ ꯑꯣꯏꯔꯝꯃꯤ, ꯑꯣꯖꯥ ꯔꯟꯖꯟ ꯑꯣꯏꯔꯝꯃꯤ, ꯑꯗꯒꯤ ꯁꯦ ꯂꯩꯈꯤꯗ꯭ꯔꯕ RK ꯖꯣꯏ ꯑꯣꯏꯔꯝꯃꯤ꯫ ꯑꯗꯣ ꯃꯣꯏꯅ ꯃꯅꯤꯄꯨꯔꯒꯤꯗꯃꯛꯇ ꯊꯕꯛ ꯇꯧꯕ ꯉꯝꯕꯁꯦ, ꯁꯤꯗꯤ ꯑꯆꯧꯕ ꯂꯩꯕꯥꯛ ꯑꯃꯒꯤ ꯄꯣꯂꯤꯁꯤ ꯃꯈꯥꯗ ꯆꯠꯂꯛꯄꯅ ꯏꯉꯝ ꯉꯝꯗꯦꯕ꯫ ꯃꯥꯒꯤ ꯑꯣꯏꯅꯗꯤ ꯃꯥꯒꯤ ꯂꯩꯔꯤꯕ ꯕꯦꯛꯒ꯭ꯔꯥꯎꯟꯁꯤꯒ ꯂꯣꯏꯅꯅ ꯃꯥ ꯃꯁꯥꯃꯛ ꯄꯨꯂꯤꯁ ꯑꯣꯏꯔꯝꯕꯗ ꯅꯠꯇꯅ ꯃꯥꯒꯤ ꯃꯀꯨꯕꯣꯛꯁꯨ ꯃꯅꯤꯄꯨꯔꯒꯤ ꯃꯩꯇꯩ ꯃꯔꯛꯇ ꯑꯍꯥꯟꯕ DGPꯅꯦꯕ, ꯇꯥꯃꯣ ꯖꯨꯒꯦꯁꯣꯔꯁꯦ꯫ ꯃꯣꯏ ꯑꯁꯤꯒꯤ ꯑꯦꯛꯁꯄꯤꯔꯤꯌꯦꯟꯁ ꯕꯦꯛꯒ꯭ꯔꯥꯎꯟꯁꯦ ꯁꯤ ꯂꯩꯕꯅ ꯃꯅꯤꯄꯨꯔꯒꯤ ꯆꯤꯐ ꯃꯤꯅꯤꯁꯇꯔ ꯑꯣꯏꯔꯀꯥꯟꯗ ꯐꯒꯗꯕꯅꯦꯕ꯫ ꯍꯧꯖꯤꯛꯃꯛꯇꯤ ꯃꯥ ꯑꯍꯥꯟꯕ ꯀꯥꯕꯅꯤꯅ ꯆꯤꯐ ꯃꯤꯅꯤꯁꯇꯔ ꯑꯣꯏꯕ ꯅꯧꯃꯜꯂꯤ ꯍꯥꯏꯔꯒꯁꯨ ꯃꯊꯪꯒꯤ ꯇꯥꯔꯝꯗ ꯑꯗ ꯁꯤꯒꯨꯝꯕꯁꯦ ꯊꯑꯣꯏꯅ ꯌꯥꯝ ꯁꯥꯟꯅ ꯎꯗꯅ ꯀꯅꯥꯒꯨꯝꯕ ꯈꯔꯒꯤ ꯂꯝꯕꯤ ꯐꯥꯠꯄꯒꯤ ꯃꯑꯣꯡꯗ ꯃꯥꯁꯦ ꯎꯁꯤꯟ ꯇꯧꯔꯒ ꯂꯣꯏ ꯊꯥꯗꯣꯛꯄꯅꯦ ꯂꯧꯋꯦꯕ꯫ ꯑꯠꯆꯥ꯫ ꯑꯗꯨꯅ ꯃꯍꯥꯛꯁꯦ, ꯑꯩ ꯃꯥꯒꯤ ꯚꯣꯠ ꯈꯣꯝꯕꯗ ꯉꯥꯡꯉꯤꯁꯦ, ꯀꯔꯤꯒꯨꯝꯕ BJP ꯃꯅꯨꯡꯗ ꯇꯧꯒꯗꯧꯔꯤꯕ ꯃꯌꯥꯝ ꯃꯣꯏ ꯋꯥꯀꯔꯁꯤꯡꯗꯨꯗ ꯍꯥꯏꯅꯤꯡꯉꯤꯁꯦ, ꯁꯝꯅ ꯍꯥꯏꯔꯕꯗ ꯕꯁꯟꯇ ꯀꯨꯃꯥꯔ ꯀꯥꯔꯒ ꯆꯠꯈꯤꯕꯁꯦ ꯑꯩ ꯄꯥꯝꯗꯦ꯫ ꯇꯁꯦꯡꯅ ꯍꯥꯏꯔꯒꯗꯤ ꯃꯥꯁꯦ ꯀꯥꯗꯅ ꯃꯅꯤꯄꯨꯔꯗ ꯁꯨꯝ ꯂꯩꯔꯒ ꯑꯦꯖꯨꯀꯦꯁꯟ ꯃꯤꯅꯤꯁꯇꯔ ꯑꯃꯗꯤ ꯅꯝꯕꯣꯜꯒꯤ MLA ꯑꯣꯏꯔꯒ ꯃꯊꯪꯒꯤ ꯑꯦꯁꯦꯝꯕ꯭ꯂꯤ ꯏꯂꯦꯛꯁꯟꯗ ꯑꯃꯨꯛꯀ ꯑꯩꯈꯣꯏ ꯀꯥꯈꯠꯂꯛꯑꯣꯅ ꯍꯥꯏꯅꯤꯡꯉꯦꯕ꯫ ꯃꯔꯝꯗꯤ ꯃꯥꯒꯤ ꯁꯤꯗ ꯀꯩꯅꯣꯒꯤ ꯁꯤꯠ ꯑꯃ ꯃꯥꯡꯉꯦ, BJPꯒꯤꯀꯣ꯫ ꯅꯝꯕꯣꯜꯒꯤ꯫ ꯅꯝꯕꯣꯜꯒꯤ ꯑꯃ ꯃꯥꯡꯉꯦ꯫ ꯑꯩꯈꯣꯏꯒꯤ ꯄꯥꯔꯇꯤꯒꯤ ꯄ꯭ꯔꯁꯤꯗꯦꯟꯠ ꯁꯔꯗꯥ ꯂꯩꯔꯤ꯫ ꯁꯔꯗꯥꯗ ꯄꯤꯕ ꯀꯔꯤ ꯀꯥꯏ? ꯕꯁꯟꯇꯅ ꯀꯥꯗꯣꯔꯤꯕ ꯃꯄꯥꯡꯒꯜ ꯁ꯭ꯇ꯭ꯔꯦꯡ, ꯁꯔꯗꯥꯅ ꯀꯥꯕ ꯌꯥꯕ, ꯅꯠꯇ꯭ꯔꯒ ꯑꯣꯖꯥ ꯔꯟꯖꯟꯅ ꯀꯥꯕ ꯌꯥꯕꯁꯦ BJPꯒꯤ ꯑꯄꯨꯟꯕ ꯐꯣꯔꯁꯅꯦꯕ꯫ ꯆꯥꯟꯁꯦꯁꯁꯦ ꯆꯞ ꯑꯗꯨꯝ ꯃꯥꯟꯅꯩꯕ꯫ ꯑꯗꯨꯒ ꯌꯥꯝ ꯅꯣꯛꯅꯤꯡꯕ ꯑꯃꯅ, ꯑꯩꯅ ꯊꯥꯏꯅ BJP ꯌꯥꯎꯖꯔꯤꯉꯩꯗ BJPꯒꯤ ꯆꯠꯅꯕꯤ ꯑꯃ ꯑꯣꯏꯅ ꯀꯔꯤ ꯂꯩꯒꯦꯗ, ꯄꯥꯔꯇꯤꯒꯤ ꯄ꯭ꯔꯁꯤꯗꯦꯟꯠꯅ ꯇꯤꯀꯦꯠ ꯊꯥꯔꯗꯤ ꯑꯇꯩ ꯊꯥꯅꯗꯦꯕ꯫ ꯄ꯭ꯔꯁꯤꯗꯦꯟꯠꯁꯤ ꯑꯦꯁꯦꯝꯕ꯭ꯂꯤ ꯀꯟꯁꯇꯤꯇ꯭ꯌꯨꯟꯁꯤꯒꯤ ꯇꯤꯀꯦꯠ ꯊꯥꯕ ꯑꯣꯏꯔꯣꯀꯣ, ꯑꯗꯨꯒ ꯂꯣꯛ ꯁꯚꯥꯒꯤ ꯊꯥꯕ ꯑꯣꯏꯔꯣ, ꯄꯥꯔꯇꯤ ꯄ꯭ꯔꯁꯤꯗꯦꯟꯠꯅ ꯇꯤꯀꯦꯠ ꯊꯥꯔꯒꯗꯤ ꯑꯇꯩ ꯁꯥꯟꯅꯗꯕꯅꯦ꯫ ꯑꯗꯣ ꯃꯅꯤꯄꯨꯔꯗ ꯇꯧꯔꯤꯁꯤꯁꯦ ꯑꯩ ꯀꯩꯅꯣ ꯈꯪꯗꯦꯕ꯫ ꯑꯗꯣ ꯍꯟꯗꯛꯀꯤ ꯂꯩꯔꯤꯕ ꯁꯤꯆꯨꯋꯦꯁꯟꯁꯤꯅ ꯑꯣꯏꯔꯝꯕꯁꯨ ꯌꯥꯏꯗ ꯑꯣꯖꯥ꯫ ꯑꯩꯈꯣꯏꯒꯤ ꯏꯆꯦ ꯁꯔꯗꯥꯁꯨ ꯑꯩꯈꯣꯏꯒꯤ ꯑꯦꯁ ꯑꯦ ꯄ꯭ꯔꯁꯤꯗꯦꯟꯠ ꯑꯣꯏꯅ ꯃꯥꯒꯤ ꯇꯧꯐꯝ ꯊꯣꯛꯄ ꯃꯊꯧ ꯍꯥꯏꯇꯥꯔꯦ, ꯐꯖꯅ ꯄꯥꯡꯊꯣꯛꯏ꯫ ꯃꯥꯅ ꯄ꯭ꯔꯁꯤꯗꯦꯟꯠ ꯑꯣꯏꯔꯤ ꯃꯇꯝꯗꯅꯤ ꯈ꯭ꯋꯥꯏꯗꯒꯤ BJPꯒꯤ ꯈ꯭ꯋꯥꯏꯗꯒꯤ ꯃꯦꯖꯣꯔꯤꯇꯤ ꯈ꯭ꯋꯥꯏꯗꯒꯤ ꯀꯥꯔꯤꯕꯁꯤꯁꯨ꯫ ꯑꯗꯣ ꯍꯧꯖꯤꯛ ꯂꯩꯔꯤꯕ ꯁꯤꯆꯨꯋꯦꯁꯟꯁꯤꯅ ꯑꯩꯈꯣꯏ ꯇꯥꯃꯣ ꯕꯁꯟꯇꯅ ꯇꯤꯀꯦꯠꯁꯦ ꯄꯤꯕ ꯐꯪꯉꯝꯕ ꯌꯥꯏꯅꯁꯨ ꯈꯜꯂꯤ ꯑꯩꯅ꯫ ꯂꯥꯜꯂꯝꯕ ꯌꯥꯏ, ꯆꯨꯝꯃꯝꯕ ꯌꯥꯏ, ꯑꯗꯨꯕꯨꯗꯤ ꯈꯪꯗꯦ꯫ ꯑꯗꯨꯒ ꯃꯥ ꯅꯠꯇꯕ ꯑꯇꯣꯞꯄ ꯄꯥꯔꯇꯤꯒꯤ ꯊꯣꯛꯂꯛꯏꯕ ꯀꯦꯟꯗꯤꯗꯦꯠꯁꯤꯡꯁꯤꯁꯨ ꯑꯌꯥꯝꯕꯅ, ꯏꯚꯟ ꯑꯩꯈꯣꯏꯒꯤ ꯏꯟꯗꯤꯄꯦꯟꯗꯦꯟꯠ ꯊꯣꯛꯂꯛꯏꯕꯁꯤꯁꯨ ꯂꯣꯏꯅ ꯐꯩꯌꯦꯕ ꯌꯦꯡꯕ ꯃꯇꯝꯗ꯫ ꯑꯗ ꯑꯣꯖꯥꯒꯤ ꯃꯣꯠꯇ ꯍꯧꯖꯤꯛ ꯊꯣꯛꯂꯛꯏꯕ ꯀꯦꯟꯗꯤꯗꯦꯠ ꯃꯌꯥꯝꯁꯤꯗ ꯀꯣꯡꯒ꯭ꯔꯦꯁꯇꯒꯤ ꯊꯣꯛꯂꯛꯏꯕ ꯑꯩꯈꯣꯏꯒꯤ ꯑꯣꯖꯥ ꯕꯤꯃꯣꯜꯁꯤꯁꯨ ꯌꯥꯝꯅ ꯐꯩ, ꯃꯤꯌꯥꯝꯅ ꯌꯥꯝ ꯄꯥꯝꯅꯔꯤ ꯍꯧꯖꯤꯛ꯫ ꯑꯗꯒꯤ ꯑꯩꯈꯣꯏꯒꯤ NPPꯅ ꯁꯞꯄꯣꯔꯠ ꯇꯧꯕ ꯑꯩꯈꯣꯏꯒꯤ ꯔꯥꯖꯀꯨꯃꯥꯔ, ꯑꯩꯒꯤ ꯃꯔꯨꯞ ꯀꯥꯏꯀꯨꯁꯨ ꯌꯥꯝ ꯄꯥꯝꯅꯩ ꯃꯌꯥꯝꯅ꯫ ꯏꯚꯟ ꯑꯗꯒꯤ ꯃꯍꯦꯁꯣꯔꯁꯨ ꯌꯥꯝ ꯄꯥꯝꯅꯩ꯫ ꯑꯗꯩ ꯑꯇꯣꯞꯄ ꯊꯣꯛꯂꯛꯏꯕ ꯑꯇꯣꯞꯄ ꯏꯟꯗꯤꯄꯦꯟꯗꯦꯟꯠꯁꯤꯁꯨ ꯌꯥꯝꯅ ꯃꯌꯥꯝꯅ ꯄꯥꯝꯅꯔꯤꯕ꯫ ꯑꯗꯩ ꯃꯌꯥꯝꯁꯦ ꯄꯨꯝꯅꯃꯛꯁꯦ ꯑꯩꯈꯣꯏ ꯃꯅꯤꯄꯨꯔ ꯅꯨꯡꯁꯤꯖꯕ ꯃꯤꯑꯣꯏ ꯉꯥꯛꯇꯅꯤ ꯍꯥꯏꯇꯥꯔꯦ꯫ ꯃꯌꯥꯝꯒꯤ ꯃꯣꯠꯇꯁꯨ꯫ ꯑꯗꯣ ꯁꯤꯗꯩꯁꯤꯗ ꯃꯤꯌꯥꯝꯗ ꯀꯟꯐ꯭ꯌꯨꯖꯟ ꯑꯃ ꯑꯣꯏꯔꯤꯕꯁꯦ, ꯀꯔꯝꯕꯅ ꯈ꯭ꯋꯥꯏꯗꯒꯤ ꯐꯕ ꯀꯦꯟꯗꯤꯗꯦꯠ ꯑꯣꯏꯒꯗꯣꯏꯅꯣ ꯍꯥꯏꯕꯁꯤꯁꯨ ꯌꯥꯝ ꯆꯥꯎꯕ ꯀꯟꯐ꯭ꯌꯨꯖꯟ ꯑꯃ ꯂꯩꯔꯤ꯫ ꯂꯣꯏꯅꯅ ꯁꯤꯗ ꯀꯦꯝꯄꯦꯟ ꯇꯧꯔꯤꯕ, BJPꯅꯁꯨ ꯀꯦꯝꯄꯦꯟ ꯇꯧꯔꯤꯕ, ꯀꯣꯡꯒ꯭ꯔꯦꯁꯅꯁꯨ ꯀꯦꯝꯄꯦꯟ ꯇꯧꯔꯤꯕꯁꯤꯗ ꯑꯅꯤꯁꯤꯒꯤ ꯃꯔꯛꯁꯤꯗ ꯑꯩꯈꯣꯏ ꯃꯤꯇꯩꯒꯤ ꯌꯨꯅꯤꯇꯤ ꯑꯣꯏꯔꯝꯕ ꯑꯃ ꯀꯥꯏꯔꯛꯄ, ꯗꯤꯚꯤꯖꯟ ꯑꯃ ꯂꯥꯛꯄꯁꯨ ꯎꯔꯤꯕ ꯁ꯭ꯋꯥꯏꯁꯤꯗ꯫ ꯁꯤꯗ ꯑꯩꯅ ꯁꯤꯗ BJPꯅ ꯊꯥꯗꯒꯗꯕ ꯍꯟꯗꯛꯇꯤ, ꯑꯗꯒꯤ ꯀꯣꯡꯒ꯭ꯔꯦꯁꯇ ꯊꯥꯗꯒꯗꯕꯅꯤ ꯍꯥꯏꯕ, ꯑꯅꯤꯃꯛꯇ ꯊꯥꯗꯔꯣꯏꯗꯕꯅꯤ, ꯑꯃ ꯊꯥꯗꯒꯅꯤ ꯍꯥꯏꯕꯗ ꯑꯩꯈꯣꯏꯒꯤ ꯃꯤꯇꯩ ꯌꯨꯅꯤꯇꯤꯗ ꯀꯥꯏꯔꯛꯄ ꯑꯃ ꯇꯧꯔꯤꯕ꯫ ꯑꯩꯈꯣꯏ ꯂꯥꯟ ꯃꯇꯝꯗꯗꯤ ꯌꯨꯅꯤꯇꯤ ꯑꯣꯏꯔꯝꯕꯅꯤ, ꯑꯗꯨꯒꯤ ꯍꯧꯖꯤꯛ ꯏꯂꯦꯛꯁꯟꯁꯤꯅ ꯃꯔꯝ ꯑꯣꯏꯔꯒ ꯑꯩꯈꯣꯏꯒꯤ ꯃꯤꯇꯩꯗ ꯍꯥꯟꯅ ꯂꯩꯔꯝꯕ ꯌꯨꯅꯤꯇꯤꯗꯣ ꯆꯣꯈꯥꯏ ꯆꯣꯈꯥꯏ ꯇꯥꯕ ꯑꯃ ꯎꯔꯛꯏ꯫ ꯁ꯭ꯋꯥꯏ ꯃꯇꯥꯡꯗ ꯑꯣꯖꯥ ꯕꯤꯖꯣꯏꯒꯤ ꯀꯩ ꯃꯣꯠ ꯂꯩ? ꯏꯂꯦꯛꯁꯟ ꯑꯃ ꯂꯪꯁꯤꯜꯂꯗꯤ ꯌꯨꯅꯤꯇꯤ ꯀꯥꯏꯕ ꯍꯧꯅꯁꯥꯅꯤ꯫ ꯀꯦꯟꯗ꯭ꯔ ꯑꯃꯗ ꯀꯦꯟꯗꯤꯗꯦꯠ ꯃꯉꯥ ꯇꯔꯨꯛ ꯂꯦꯞꯄꯛꯄ ꯃꯇꯝꯗ ꯃꯔꯤ ꯂꯦꯞꯄꯦꯅ ꯈꯜꯂꯁꯤꯅꯦꯀꯣ꯫ ꯍꯥꯏꯔꯤꯕ ꯀꯦꯟꯗ꯭ꯔ ꯑꯗꯨ ꯂꯩꯀꯥꯏ ꯈꯨꯗꯤꯡꯃꯛꯇ ꯃꯁꯨꯡ ꯃꯔꯤ ꯊꯣꯛꯅ ꯑꯗꯨꯝ ꯀꯥꯏꯗꯣꯏꯅꯦꯕ꯫ ꯑꯗꯨꯒꯤ ꯃꯤ, ꯑꯗꯥꯒꯤ ꯃꯤꯅ꯫ ꯀꯥꯈꯤꯕ ꯃꯤꯗꯨꯒ ꯁꯦꯀꯦꯟ ꯇꯥꯈꯤꯕ ꯃꯤꯗꯨꯒ ꯃꯣꯏꯒꯤ ꯃꯤꯁꯤꯡꯁꯦ ꯃꯁꯤ ꯌꯦꯡꯊꯤꯅꯕꯗꯤ ꯑꯗꯨꯝ ꯃꯊꯪ ꯆꯍꯤ 5 ꯐꯥꯎ ꯂꯩꯗꯧꯔꯕꯅꯦꯕ꯫ ꯊꯔꯗ, ꯐꯣꯔꯠ, ꯐꯤꯐ ꯇꯥꯕꯗꯗꯤ ꯃꯣꯏ ꯌꯦꯡꯊꯤꯅꯕꯗ ꯈꯔ ꯑꯃꯨꯛ ꯍꯟꯈꯤꯕ ꯌꯥꯏꯑꯕ꯫ ꯁꯨꯃꯥꯏꯅ ꯇꯧꯅ ꯍꯧꯖꯤꯛꯀꯤꯁꯤꯗ ꯃꯔꯨꯑꯣꯏꯅ ꯃꯩꯇꯩꯒꯤ ꯃꯔꯛꯇ ꯏꯟꯅꯔꯗ ꯊꯥꯖꯤꯜꯂꯛꯏꯕ ꯀꯦꯟꯗꯤꯗꯦꯠ ꯇꯔꯨꯛꯁꯦ, ꯁꯤꯗ ꯃꯁꯤꯡ ꯌꯥꯝꯕ ꯌꯥꯝꯗꯕ ꯃꯩꯇꯩꯒꯤ ꯌꯨꯅꯤꯇꯤꯁꯦ ꯃꯁꯤꯡ ꯇꯔꯨꯛ ꯊꯣꯛꯅ ꯀꯥꯏꯔꯕꯅꯦꯕ꯫ ꯃꯁꯤꯒꯤ ꯌꯥꯝ ꯆꯥꯎꯕ ꯃꯔꯝꯗꯤ ꯀꯔꯤꯅꯣ ꯍꯥꯏꯀꯥꯟꯗ, ꯏꯂꯦꯛꯁꯟ ꯔꯤꯡꯁꯦ ꯃꯅꯤꯄꯨꯔꯗ ꯄꯣꯖꯤꯇꯤꯚ ꯑꯣꯏꯅ ꯈꯣꯝꯅꯗꯦꯕ, ꯅꯦꯒꯦꯇꯤꯚ ꯑꯣꯏꯅ ꯈꯣꯝꯅꯩꯌꯦꯕ꯫ ꯍꯨꯟꯕꯁꯦ ꯑꯩꯅ "I am the best" ꯍꯥꯏꯅ ꯍꯥꯏꯕꯁꯤꯗ, ꯑꯩꯅ ꯁꯤ ꯇꯧꯕꯅꯤ, ꯑꯩꯅ ꯑꯗꯨ ꯇꯧꯕꯅꯤ, ꯑꯩꯅ ꯁꯤ ꯇꯧꯖꯅꯤꯅ ꯃꯥ ꯈꯛꯇꯒꯤ ꯑꯥꯏꯗꯤꯌꯥ ꯉꯥꯡꯉꯗꯤ ꯐꯕ꯫ ꯃꯥꯒꯤꯗꯤ ꯉꯥꯡꯅꯤꯡꯉꯥꯏꯗꯣ ꯂꯩꯁꯤꯜꯂꯛꯇ꯭ꯔꯒ ꯂꯣꯏ ꯃꯥꯟꯅꯁꯜꯂꯛꯑꯦꯀꯣ꯫ ꯑꯗꯨꯅ ꯑꯇꯣꯞꯄꯗꯨꯗꯤ ꯐꯠꯇꯕꯅꯦꯅ ꯍꯨꯜꯂꯛꯄꯗ ꯅꯦꯒꯦꯇꯤꯚ ꯄꯥꯔꯁꯣꯅꯦꯜ ꯑꯣꯏꯕ ꯋꯥꯒꯁꯨ ꯌꯥꯝ ꯌꯥꯝꯅ ꯂꯣ ꯑꯣꯏꯕ ꯋꯥꯒꯁꯨ ꯌꯥꯝꯅ ꯇꯥꯏ, ꯃꯁꯤ ꯑꯩꯈꯣꯏꯅ ꯇꯥꯕꯗ ꯅꯨꯡꯉꯥꯏꯖꯗꯕ ꯍꯥꯏꯇꯥꯔꯦ꯫ ꯑꯗꯨꯕꯨ ꯍꯟꯗꯛꯀꯤ ꯏꯂꯦꯛꯁꯟꯁꯤꯗ ꯑꯩꯈꯣꯏꯅ ꯑꯐꯕ ꯑꯃꯗꯤ ꯎꯏ, ꯃꯗꯨꯗꯤ ꯀꯔꯤꯅꯣꯗ ꯃꯇꯤꯛ ꯆꯥꯕ ꯀꯦꯟꯗꯤꯗꯦꯠ ꯃꯌꯥꯝ ꯚꯣꯠ ꯂꯦꯞꯄꯅꯤ ꯊꯣꯛꯄꯤꯔꯛꯄꯁꯦ꯫ ꯁꯝꯅ ꯍꯥꯏꯔꯕꯗ ꯑꯩꯈꯣꯏꯒꯤ ꯃꯅꯤꯄꯨꯔꯒꯤ ꯍꯟꯗꯛ ꯌꯥꯝꯅ ꯃꯝꯕ ꯄꯦꯔꯠ, ꯋꯥꯕ ꯄꯦꯔꯠꯇ ꯑꯩꯈꯣꯏꯅ ꯁ꯭ꯋꯥꯏꯗ ꯀꯨꯀꯤ ꯃꯌꯥꯝ ꯂꯥꯟꯊꯦꯡꯅꯔꯤꯉꯩꯗ ꯃꯄꯥꯟꯒꯤ ꯃꯦꯗꯤꯌꯥ ꯁ꯭ꯄꯦꯁꯇ ꯀꯨꯀꯤꯅ ꯂꯣꯏ ꯗꯣꯃꯤꯅꯦꯠ ꯇꯧꯈ꯭ꯔꯦꯕ꯫ ꯃꯣꯏꯗꯤ ꯍꯥꯟꯅ ꯇꯌꯥꯔꯤ ꯇꯧꯗꯨꯅ ꯂꯩꯕꯅꯤꯅ ꯃꯈꯣꯏꯅ ꯑꯆꯨꯝꯕ ꯁꯥꯔꯒ ꯐꯣꯜꯁ ꯅꯦꯔꯦꯇꯤꯚ ꯀꯌꯥ ꯌꯣꯜꯂꯒ ꯃꯩꯇꯩꯁꯦ ꯚꯤꯂꯦꯟ ꯑꯣꯏꯍꯟꯒꯦ ꯇꯧꯔꯝꯕꯗꯅꯦ, ꯌꯥꯝ ꯀꯟꯅ ꯃꯄꯥꯟ ꯊꯣꯛꯇꯅ ꯑꯩꯈꯣꯏ ꯆꯨꯝꯖꯔꯤꯕ ꯑꯩꯈꯣꯏꯁꯦ ꯆꯨꯝꯃꯦꯅ ꯎꯠꯅꯕ ꯍꯣꯠꯅꯕꯗ ꯇꯧꯔꯛꯏꯁꯦ ꯑꯣꯖꯥ ꯕꯤꯃꯣꯜ, ꯃꯍꯦꯁꯣꯔ ꯊꯧꯅꯥꯎꯖꯝ, ꯑꯗꯨꯗꯒꯤ ꯈꯨꯔꯥꯏꯖꯝ ꯑꯊꯧꯕ, ꯑꯗꯨꯗꯒꯤ ꯔꯣꯍꯟ ꯐꯤꯂꯦꯝ, ꯑꯇꯩ ꯀꯌꯥꯁꯨ ꯌꯥꯎꯔꯤꯀꯣ꯫ ꯃꯣꯏ ꯃꯌꯥꯝꯁꯤꯅ ꯂꯣꯟꯂꯤꯁꯦ ꯐꯖꯅ ꯀꯃꯥꯟ ꯂꯩꯕꯅꯤꯅ, ꯑꯃꯗꯤ ꯃꯄꯥꯟꯗ ꯀꯅꯦꯛꯁꯟ ꯂꯩꯕꯅꯤꯅ, ꯆꯠ ꯆꯠꯇꯅ ꯇꯧꯔꯛꯄ ꯃꯇꯝꯗ, ꯈꯨꯗꯝ ꯑꯣꯏꯅ ꯔꯣꯍꯟ ꯐꯤꯂꯦꯝ, ꯑꯩꯈꯣꯏ ꯇꯧꯅꯔꯤꯕ ꯏꯔꯥꯡꯁꯦ ꯃꯥꯏꯅꯣꯔꯤꯇꯤ ꯈ꯭ꯔꯤꯁꯇꯤꯌꯥꯟꯁꯤꯡꯗ ꯃꯦꯖꯣꯔꯤꯇꯤ ꯍꯤꯟꯗꯨꯅ ꯂꯥꯟꯗꯥꯕꯤꯔꯦ, ꯑꯣꯠꯂꯦ, ꯅꯩꯔꯦꯅ ꯇꯧꯔꯝꯕꯗ, ꯁꯥꯎꯠ ꯏꯟꯗꯤꯌꯥꯁꯦ ꯈ꯭ꯔꯤꯁꯇꯤꯌꯥꯟ ꯌꯥꯝ ꯂꯩ꯫ ꯃꯗꯨꯗꯒꯤ ꯐꯟ ꯃꯌꯥꯝ ꯂꯥꯛꯇꯨꯅ ꯀꯨꯀꯤꯁꯤꯡꯁꯤꯒꯤ ꯂꯥꯟꯒꯤ ꯃꯆꯥꯛ ꯑꯣꯏꯔꯝꯃꯤꯅꯦꯕꯀꯣ꯫ ꯑꯗꯣ ꯔꯣꯍꯟ ꯐꯤꯂꯦꯝꯅ ꯃꯥ ꯏꯪꯂꯤꯁ ꯐꯖꯅ ꯉꯥꯡꯕ ꯍꯩ, ꯃꯥꯅ ꯆꯠꯂꯒ ꯃꯗꯨ ꯋꯥꯐꯝꯁꯤ ꯁꯦꯡꯗꯣꯛꯎꯕꯗꯒꯤ ꯃꯣꯏꯒꯤ ꯂꯥꯛꯈꯤꯕ ꯐꯟꯁꯦ ꯕ꯭ꯂꯣꯛ ꯇꯧꯈꯤꯕꯅꯦꯕ꯫ ꯁ꯭ꯋꯥꯏꯗ ꯏꯝꯄꯦꯛ ꯇꯧꯋꯦꯕ꯫ ꯑꯗꯨꯒ ꯍꯧꯖꯤꯛꯀꯤ ꯔꯣꯍꯟ ꯐꯤꯂꯦꯝꯒ ꯈꯨꯔꯥꯏꯖꯝ ꯑꯊꯧꯕꯒꯗꯤ ꯑꯩꯈꯣꯏꯒꯤ ꯏꯂꯦꯛꯇꯣꯔꯦꯜ ꯀꯩꯅꯣꯁꯤꯗ ꯀꯨꯝꯊꯔꯛꯇꯕꯅꯤꯅ ꯃꯣꯏꯒꯤ ꯑꯦꯒꯦꯟꯁꯇꯗꯤ ꯀꯅꯥꯝꯇ ꯍꯨꯟꯗꯦ꯫ ꯑꯗꯨꯅ ꯃꯇꯝ ꯑꯃ ꯃꯅꯤꯄꯨꯔꯒꯤ ꯌꯥꯝꯅ ꯗꯥꯔꯀꯦꯁ ꯄꯦꯔꯠꯇ ꯑꯩꯈꯣꯏꯒꯤ ꯃꯍꯥꯔꯊꯤ ꯑꯣꯏꯅ ꯊꯣꯛꯈ꯭ꯔꯤꯕ ꯕꯤꯃꯣꯜꯒ ꯃꯍꯦꯁꯀꯁꯦ ꯍꯧꯖꯤꯛ ꯑꯅꯤꯁꯦ ꯍꯨꯟꯅꯕꯗ ꯂꯣꯏꯔꯦꯗꯅ꯫ ꯑꯗꯨ ꯕꯤꯃꯣꯜ ꯌꯥꯕ ꯀꯥꯡꯕꯨꯅ ꯉꯁꯥꯏꯒꯤ ꯑꯣꯖꯥ ꯕꯤꯃꯣꯜꯒꯤ ꯑꯐꯕꯗꯣ ꯉꯥꯛꯇ ꯍꯥꯏꯔꯤ ꯐꯕ, ꯃꯍꯦꯁꯀꯤ ꯃꯌꯥꯝ ꯑꯃ ꯆꯤꯡꯊꯣꯔꯛꯑꯦ꯫ ꯃꯍꯦꯁꯅ ꯃꯔꯣꯟ ꯑꯃ ꯑꯣꯖꯥ ꯕꯤꯃꯣꯜ ꯆꯤꯡꯊꯣꯔꯛꯑꯦ, ꯆꯤꯡꯊꯣꯔꯛꯄ ꯃꯥꯒꯤ ꯄꯥꯔꯁꯣꯅꯦꯜ ꯂꯥꯏꯐꯇꯣ ꯆꯤꯡꯊꯣꯔꯛꯑꯦꯕ꯫ ꯁꯤꯒꯨꯝꯕ ꯃꯈꯜꯒꯤ ꯄꯣꯂꯤꯇꯤꯀꯦꯜ ꯄ꯭ꯔꯦꯛꯇꯤꯁꯁꯦ, ꯃꯁꯤꯒꯤꯗꯗꯤ ꯊꯥꯛ ꯑꯃ ꯋꯥꯡꯈꯠꯄꯅ ꯐꯩ ꯈꯜꯂꯤ꯫ ꯃꯔꯥꯏꯕꯛ ꯐꯕꯅ ꯕꯁꯟꯇ ꯀꯨꯃꯥꯔꯒꯤꯗꯤ ꯀꯌꯥꯗꯤ ꯆꯤꯡꯊꯣꯔꯛꯇ꯭ꯔꯤ꯫ ꯑꯗꯨꯕꯨ ꯆꯤꯡꯊꯣꯔꯛꯀꯅꯤ ꯏꯂꯦꯛꯁꯟ ꯍꯦꯛ ꯂꯥꯛꯑꯗꯤꯀꯣ꯫ ꯃꯥꯒꯤ ꯐꯠꯇꯕ ꯊꯣꯏꯅ ꯑꯩ ꯎꯗꯦꯕꯀꯣ꯫ ꯑꯗꯨꯕꯨ ꯆꯤꯡꯊꯣꯔꯛꯀꯅꯤ꯫ ꯑꯗꯨ ꯃꯁꯤ ꯁꯨꯃꯥꯏꯅ ꯆꯤꯡꯊꯣꯛꯑꯒ ꯃꯤꯒꯤ ꯐꯠꯇꯕ ꯃꯌꯥꯝ ꯆꯤꯡꯊꯣꯛꯑꯒ ꯉꯥꯡꯅꯕꯁꯦ, ꯃꯁꯤ ꯀꯩꯁꯨ ꯀꯥꯏꯗꯕ꯭ꯔꯕ ꯁꯦ? ꯑꯩꯈꯣꯏꯒꯤ ꯁꯣꯁꯥꯏꯇꯤꯗ ꯌꯥꯝ ꯊꯛꯁꯤ ꯈꯥꯁꯤ ꯆꯠꯅ ꯀꯥꯡꯂꯣꯟ ꯄꯨꯡꯀꯥꯏ ꯀꯥꯏꯕ ꯑꯃꯅ ꯎꯕ ꯍꯥꯏꯇꯥꯔꯦ꯫ ꯑꯗ ꯅꯦꯒꯦꯇꯤꯚꯤꯖꯝ ꯋꯥꯡꯕ ꯍꯥꯏꯔꯤꯁꯦ, ꯁꯣꯁꯥꯏꯇꯤꯗ ꯃꯣꯏꯅ ꯁꯨꯃꯥꯏꯅ ꯚꯣꯠꯀꯤ ꯃꯇꯝꯗ ꯅꯦꯒꯦꯇꯤꯚ ꯀꯦꯝꯄꯦꯅꯤꯡ ꯇꯧꯔꯒ ꯅꯦꯒꯦꯇꯤꯚꯤꯖꯝ ꯋꯥꯡꯕꯁꯦ ꯀꯜꯆꯔ ꯑꯃ ꯑꯣꯏꯈꯤꯗꯅ ꯑꯩꯈꯣꯏ ꯍꯧꯖꯤꯛ ꯃꯅꯤꯄꯨꯔꯗ ꯅꯦꯒꯦꯇꯤꯚꯤꯖꯝ ꯚꯥꯔꯤꯗ ꯋꯥꯡꯉꯤꯁꯤꯗꯤ꯫ ꯃꯤ ꯊꯥꯒꯠꯄ ꯍꯩꯇꯦ, ꯃꯤ ꯁꯤꯗꯕꯅ ꯍꯦꯟꯅ ꯍꯩꯒꯠꯂꯛꯏꯁꯤꯗꯤ꯫ ꯑꯩꯈꯣꯏ ꯃꯁꯦꯟ ꯁꯤꯖꯤꯟꯅꯗꯨꯅ ꯂꯩꯔꯗꯤ ꯀꯗꯥꯏꯗꯒꯤ ꯑꯩꯈꯣꯏꯁꯦ ꯀꯌꯥꯝ ꯊꯤꯅ ꯋꯥꯡꯅ ꯆꯥꯎꯈꯠꯀꯅꯤ? ꯊꯥꯒꯠꯅꯔꯀꯥꯟꯗ, ꯊꯥꯒꯠꯄꯁꯦ ꯐ꯭ꯔꯤꯅꯦꯕꯀꯣ꯫ ꯁꯤ ꯑꯩꯈꯣꯏꯒꯤ ꯐ꯭ꯂꯦꯇꯔ ꯇꯧꯕ ꯅꯠꯇꯕ, ꯃꯤ ꯑꯃꯒꯤ ꯊꯥꯒꯠꯐꯝ ꯊꯣꯛꯄ ꯊꯥꯒꯠꯄꯤꯕ ꯃꯇꯝꯗ ꯃꯤꯗꯤ ꯋꯥꯈꯜꯗ ꯅꯨꯡꯉꯥꯏꯔꯒ ꯃꯥꯁꯦ ꯍꯦꯟꯅ ꯒ꯭ꯔꯣ ꯇꯧꯈꯤꯗꯣꯔꯤꯅꯦꯕ꯫ ꯏꯆꯝ ꯆꯝꯅ ꯃꯁꯛ ꯈꯪꯗꯕ ꯂꯩꯁꯥꯕꯤ ꯃꯆꯥ ꯑꯃ ꯂꯝꯕꯤꯗ ꯂꯥꯛꯄꯗ, "ꯑꯦ, ꯀꯅꯥꯏ ꯃꯆꯥꯅꯣ, ꯌꯥꯝ ꯐꯖꯈ꯭ꯔꯦ" ꯑꯗꯨꯗ ꯍꯥꯏꯕꯤꯕꯗ ꯅꯨꯃꯤꯠ ꯆꯨꯞꯄ ꯑꯃ ꯃꯨꯠ ꯅꯨꯡꯉꯥꯏꯗꯣꯔꯤꯅꯦꯕ꯫ ꯑꯗꯨꯒꯨꯝꯕ ꯄꯣꯖꯤꯇꯤꯚ ꯏꯅꯔꯖꯤꯁꯤꯅ ꯈꯔ ꯌꯥꯝꯃꯒꯅ ꯁꯣꯁꯥꯏꯇꯤꯗ ꯑꯩꯈꯣꯏꯅ ꯄꯥꯝꯗꯕ ꯃꯌꯥꯝꯁꯦ, ꯀꯩꯅꯣ, ꯍꯧꯖꯤꯛꯇꯤ ꯁꯤꯊꯕꯒ, ꯀꯔꯦꯝꯅꯕꯒ, ꯂꯛꯅꯕꯒ, ꯃꯁꯤꯅ ꯃꯩꯇꯩꯒ ꯃꯩꯇꯩꯒ ꯅꯨꯡꯁꯤꯅꯗꯅꯕ ꯃꯆꯥꯛ ꯑꯃꯁꯨ ꯑꯣꯏ꯫ ꯑꯩꯈꯣꯏꯒꯤ ꯃꯌꯥꯝꯅ ꯋꯥꯏꯈꯨꯒꯤ ꯀꯜꯆꯔ ꯀ ꯍꯥꯏꯅꯔꯤꯗꯣ꯫ ꯁꯤꯁꯤꯅ ꯑꯩꯈꯣꯏ ꯃꯤꯇꯩꯒ ꯃꯤꯇꯩꯒ ꯅꯨꯡꯁꯤꯅꯗꯕꯁꯤꯅ ꯍꯧꯖꯤꯛ ꯂꯩꯔꯤꯕ ꯇꯪꯗꯨ ꯂꯩꯇꯥꯔꯤꯕ ꯂꯥꯟꯁꯤꯗꯁꯨ ꯃꯁꯤ ꯁꯨꯡꯁꯣꯏ ꯁꯣꯏꯗꯅ ꯏꯐꯦꯛ ꯂꯥꯛꯀꯗꯕ ꯃꯥꯟꯕꯤꯕ꯭ꯔꯣ, ꯑꯣꯖꯥ? ꯌꯨꯅꯤꯇꯤ ꯂꯩꯇ꯭ꯔꯗꯤ ꯂꯥꯟꯗꯗꯤ ꯃꯁꯤꯡ ꯌꯥꯝꯕꯅꯗꯤ ꯌꯥꯗꯦꯗꯅ꯫ ꯑꯩꯈꯣꯏꯒꯤ ꯔꯤꯐ꯭ꯂꯦꯛ ꯇꯧꯔꯛꯀꯅꯤ, ꯏꯝꯄꯦꯛ ꯇꯧꯔꯛꯀꯅꯦꯕ꯫ ꯍꯤꯁꯇ꯭ꯔꯤꯗ ꯑꯩꯈꯣꯏꯅ ꯇꯝꯃꯤꯗꯨꯗꯤ ꯕꯦꯡꯒꯣꯜꯒꯤ ꯁꯤꯔꯥꯖ ꯎꯗꯧꯂꯥꯒꯤ ꯁꯤꯐꯥꯏ 12,000, ꯁꯥꯃꯨ ꯑꯁꯨꯛ, ꯁꯒꯣꯜ ꯑꯁꯨꯛ ꯇꯧꯔꯒ ꯔꯣꯕꯔꯠ ꯀ꯭ꯂꯥꯏꯚꯀꯤ ꯁꯨꯞꯅꯒꯤ 500 ꯂꯥꯟꯃꯤ ꯈꯛꯅ ꯕꯦꯇꯜ ꯑꯣꯐ ꯄꯂꯥꯁꯤꯗ ꯉꯝꯈꯤꯗꯅ꯫ ꯃꯁꯤꯡ ꯌꯥꯝꯕꯅ ꯌꯥꯕ ꯅꯠꯇꯦ, ꯌꯨꯅꯤꯇꯤ ꯂꯩꯒꯗꯕꯅꯦꯕ꯫ ꯁ꯭ꯋꯥꯏ ꯃꯇꯥꯡ ꯌꯦꯡꯕ ꯃꯇꯝꯗꯗꯤ ꯃꯩꯇꯩꯒ ꯀꯨꯀꯤꯒꯁꯦ, ꯀꯨꯀꯤꯅ ꯍꯦꯟꯅ ꯌꯨꯅꯤꯇꯤ ꯑꯃ ꯑꯣꯏꯕ ꯑꯃ ꯎꯔꯤ꯫ ꯃꯈꯣꯏꯒꯤꯗꯤ ꯀꯦꯟꯗꯤꯗꯦꯠ ꯊꯥꯗꯣꯛꯑꯔꯣꯏꯁꯦ ꯍꯥꯏꯕꯗ ꯊꯥꯗꯣꯔꯛꯇꯦ꯫ ꯑꯩꯈꯣꯏꯅ ꯄꯨꯂꯞ ꯄꯨꯂꯞ ꯃꯁꯤꯗꯤ ꯍꯟꯗꯛꯇꯤ ꯑꯩꯈꯣꯏ ꯀꯣꯡꯒ꯭ꯔꯦꯁꯇ ꯚꯣꯠ ꯄꯤꯔꯁꯤꯅ ꯄꯨꯂꯞ ꯌꯥꯅꯕ ꯑꯗꯨꯝ ꯄꯤꯕ ꯑꯃ, ꯅꯠꯇ꯭ꯔꯒ NPFꯀꯤ ꯑꯥꯎꯇꯒꯤ ꯄꯤꯖꯦ ꯍꯥꯏꯕ ꯄꯨꯂꯞ ꯑꯃ, ꯃꯣꯏꯒꯤꯗꯤ ꯋꯥꯉꯥꯡꯂꯣꯏ ꯑꯃ, IDFꯅꯕꯨ ꯑꯣꯏꯔꯣ, ꯀꯣꯇꯨꯅꯕꯨ ꯑꯣꯏꯔꯣ, ꯀꯨꯀꯤ ꯏꯟꯄꯤꯅꯕꯨ ꯑꯣꯏꯔꯣ, ꯑꯃꯅ ꯍꯦꯛ ꯉꯥꯡꯕꯗ ꯄꯨꯂꯞ ꯄꯨꯂꯞ ꯌꯥꯏꯑꯕ꯫ ꯑꯗꯨꯒ ꯑꯟꯂꯥꯏꯛ ꯀꯨꯀꯤꯒ ꯑꯩꯈꯣꯏ ꯃꯩꯇꯩꯒꯤꯗꯤ ꯑꯩꯈꯣꯏꯒꯤ ꯗꯤꯚꯤꯖꯟ ꯊꯣꯛꯂꯛꯄꯁꯦ, ꯁꯤꯁꯤꯅ ꯁ꯭ꯋꯥꯏꯁꯤꯗ ꯀꯨꯀꯤꯅ ꯈꯨꯗꯣꯡꯆꯥꯕ ꯂꯧꯈꯤꯗ꯭ꯔꯥ ꯁꯤꯅꯦꯕ꯫ ꯀꯨꯀꯤ ꯈꯨꯗꯣꯡꯆꯥꯕ ꯂꯧꯔꯕꯅꯤ ꯍꯧꯖꯤꯛꯁꯦ꯫ ꯍꯧꯖꯤꯛ ꯂꯧꯔꯕꯅꯤꯗꯤ ꯏꯟꯅꯔꯒꯤ ꯏꯂꯦꯛꯁꯟꯗꯅꯦ, ꯀꯨꯀꯤ ꯚꯣꯇꯔ 50,000, ꯃꯣꯏꯅ 51,000 ꯍꯥꯏꯀꯣ, ꯂꯩꯔꯤꯕꯅꯤ꯫ ꯑꯗꯣ ꯃꯣꯏꯁꯦ ꯄꯣꯁꯇꯦꯜ ꯕꯦꯂꯣꯠꯅꯤ ꯈꯪꯗꯦ, ꯁꯝꯍꯥꯎ ꯂꯣꯏ ꯊꯥꯗꯔꯛꯀꯅꯦꯕ꯫ ꯊꯥꯗꯔꯛꯀꯗꯣꯏꯁꯦ ꯀꯅꯥꯗꯅꯣ ꯍꯥꯏꯗꯣ, 50,000 ꯚꯣꯠ ꯍꯥꯏꯁꯦ ꯌꯥꯝ ꯌꯥꯝꯃꯦ꯫ ꯑꯗꯨꯒ 30ꯗꯪ ꯊꯥꯗꯔꯛꯑꯦꯅ ꯈꯜꯂꯁꯤꯅꯦ, ꯑꯗꯨꯒꯤ 30ꯗꯨꯅ ꯑꯩꯈꯣꯏ ꯁ꯭ꯋꯤꯡ ꯐꯖꯅ ꯇꯧꯔꯛꯀꯅꯦꯕ꯫ ꯑꯗ ꯂꯣꯏꯅꯅ ꯃꯣꯏꯅ ꯀꯦꯟꯗꯤꯗꯦꯠ ꯊꯥꯗꯣꯛꯇꯕ, ꯏꯂꯦꯛꯁꯟꯗ ꯄꯥꯔꯇꯤꯁꯤꯄꯦꯠ ꯇꯧꯗꯕ, ꯁꯤꯅ ꯇꯨꯡꯒꯤ ꯃꯣꯏ ꯂꯝꯕꯤ ꯑꯃ ꯌꯥꯠꯄꯅꯦꯕ꯫ ꯑꯩꯈꯣꯏꯗꯤ ꯃꯅꯤꯄꯨꯔ ꯃꯅꯨꯡꯗ ꯂꯩꯔꯤꯉꯩꯗ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤꯉꯩꯗ ꯑꯩꯈꯣꯏ ꯏꯂꯦꯛꯁꯟ ꯄꯥꯔꯇꯤꯁꯤꯄꯦꯠ ꯇꯧꯈꯤꯗꯦ꯫ ꯑꯗꯨꯅ ꯑꯩꯈꯣꯏꯗꯤ ꯔꯤꯄꯕ꯭ꯂꯤꯛ ꯗꯦ ꯇꯧꯈꯤꯗꯦ, 15 ꯑꯥꯒꯁ ꯇꯧꯈꯤꯗꯦ ꯍꯥꯏꯁꯤꯅ ꯏꯟꯗꯤꯌꯥꯗ ꯌꯥꯅꯤꯡꯗꯕ ꯇꯣꯈꯥꯏ ꯇꯥꯕꯒꯤ ꯃꯆꯥꯛ ꯑꯃ ꯑꯣꯏꯗꯣꯏꯅꯤꯅ, ꯏꯂꯦꯛꯁꯟ ꯄꯥꯔꯇꯤꯁꯤꯄꯦꯠ ꯇꯧꯈꯤꯗꯕꯁꯦ ꯃꯣꯏꯗꯤ ꯃꯁꯤ ꯁꯤꯖꯤꯟꯅꯔꯒ ꯃꯈꯣꯏꯒꯤ ꯄꯥꯟꯗꯝꯁꯦ ꯐꯪꯅꯕ ꯀꯩꯅꯣꯝ ꯇꯧꯔꯛꯀꯅꯦꯕ꯫ ꯃꯩꯇꯩꯅ ꯏꯂꯦꯛꯁꯟ ꯇꯧꯕꯁꯤꯗ ꯑꯩꯈꯣꯏꯒꯤ ꯃꯌꯥꯝꯁꯦ ꯍꯦꯛꯇ ꯐꯦꯁꯇꯤꯚꯦꯜꯗꯨꯅ ꯀꯣꯏꯔꯥꯡ ꯂꯥꯡꯗꯅ ꯇꯧꯋꯤꯗꯅ꯫ ꯃꯇꯝ ꯑꯃꯗ ꯑꯁꯥꯝꯒꯤ ꯐꯣꯔꯦꯅꯔ ꯏꯁꯨꯒꯤ ꯃꯇꯥꯡꯗ ꯑꯁꯥꯝꯒꯤ ꯃꯣꯏ ꯒꯅꯁꯪꯒꯝ ꯄꯔꯤꯁꯠꯅꯦ, ꯑꯥꯁꯨꯅꯦ ꯄꯨꯜꯂꯒ ꯃꯣꯏ ꯀꯩꯅꯣ ꯇꯧꯈꯤ, ꯏꯂꯦꯛꯁꯟ ꯕꯣꯏꯀꯣꯠ ꯇꯧꯈꯤꯕ꯫ ꯑꯗꯣ ꯍꯤꯇꯦꯁꯣꯔ ꯁꯥꯏꯀꯤꯌꯥ ꯍꯥꯏꯕ ꯅꯨꯄꯥꯁꯤꯅ ꯖꯁ ꯚꯣꯠ 15ꯗꯪ ꯐꯪꯉꯒ ꯀꯥꯈꯤꯑꯕ꯫ ꯑꯗꯣ ꯃꯥ ꯆꯤꯐ ꯃꯤꯅꯤꯁꯇꯔꯁꯨ ꯑꯣꯏꯈꯤꯕ꯫ ꯑꯩꯈꯣꯏ ꯃꯩꯇꯩꯒꯤꯗꯤ ꯑꯩꯈꯣꯏ ꯃꯌꯥꯝ ꯕꯣꯏꯀꯣꯠ ꯇꯧꯔꯤꯅꯤ ꯇꯧꯔꯒ ꯚꯣꯠ 10-20 ꯐꯪꯉꯒ ꯀꯥꯔꯒ ꯑꯗꯨꯝ MP ꯑꯣꯏꯅ ꯆꯠꯈꯤꯗꯣꯏꯅꯦꯕ꯫ ꯀꯨꯀꯤꯒꯤ ꯀꯦꯟꯗꯤꯗꯦꯠ ꯈꯔ ꯊꯣꯛꯀꯦ ꯇꯧꯔꯝꯃꯤ, ꯑꯗꯨ ꯃꯣꯏ ꯃꯌꯥꯝ ꯆꯪꯗꯨꯅ ꯗꯤꯁꯀꯔꯦꯖ ꯇꯧꯗꯨꯅ ꯊꯣꯛꯍꯟꯈꯤꯗ꯭ꯔꯦ꯫ ꯃꯗꯨꯒꯤꯗꯃꯛꯇꯗꯤ ꯀꯨꯀꯤꯁꯤꯡꯅ ꯃꯦꯆꯣꯔ ꯑꯣꯏꯕ ꯍꯦꯜꯂꯤ ꯍꯥꯏꯕ꯫ ꯑꯗꯨꯅ ꯀꯨꯀꯤꯅ ꯃꯦꯆꯣꯔ ꯑꯣꯏꯕ ꯍꯦꯜꯂꯦꯕ꯫ ꯑꯗꯣ ꯍꯟꯗꯛ ꯊꯣꯛꯂꯛꯏꯕ ꯀꯦꯟꯗꯤꯗꯦꯠ ꯇꯔꯨꯛꯃꯛꯁꯦ ꯍꯥꯏꯇꯥꯔꯦ, ꯑꯗꯨꯝ ꯑꯩꯈꯣꯏ ꯏꯟꯅꯔꯒꯤ ꯍꯥꯏꯇꯥꯔꯦ, ꯏꯟꯅꯔꯒꯤ ꯇꯔꯨꯛꯃꯛꯁꯤꯗꯤ ꯌꯥꯝꯅ ꯃꯦꯆꯣꯔ ꯑꯣꯏꯕ, ꯌꯥꯝꯅ ꯍꯥꯏꯗꯤ ꯃꯅꯤꯄꯨꯔ ꯏꯁꯨ ꯃꯌꯥꯝꯗ ꯈꯪꯕ, ꯃꯅꯤꯄꯨꯔꯕꯨ ꯅꯨꯡꯁꯤꯖꯕ ꯈꯪꯕꯗ, ꯃꯣꯏ ꯇꯔꯨꯛꯀꯤ ꯃꯅꯨꯡꯗ ꯑꯃ ꯍꯦꯛ ꯆꯠꯈꯤꯕꯗ, ꯄꯥꯔꯂꯤꯌꯥꯃꯦꯟ ꯆꯠꯈꯤꯕꯗ ꯁꯨꯡꯁꯣꯏ ꯁꯣꯏꯗꯅ ꯋꯥ ꯉꯥꯡꯒꯗꯕ ꯃꯤꯑꯣꯏ ꯉꯥꯛꯇꯅꯦꯕ꯫ ꯁꯤꯗꯩꯁꯤꯗ ꯑꯣꯖꯥꯒꯤ ꯑꯣꯏꯕ ꯃꯣꯠꯇ ꯍꯧꯖꯤꯛ ꯍꯥꯏꯗ꯭ꯔꯁꯨ ꯀꯩꯁꯨ ꯀꯥꯏꯗꯦ, ꯑꯃꯗꯤ ꯂꯩꯕꯤꯕ꯭ꯔꯥ ꯃꯔꯛꯁꯤꯗ ꯈ꯭ꯋꯥꯏꯗꯒꯤ ꯐꯕ ꯃꯣꯏ ꯇꯔꯨꯛꯁꯤ ꯃꯅꯨꯡꯗ ꯁꯤꯃ ꯊꯥꯔꯒꯗꯤ ꯃꯅꯤꯄꯨꯔꯒꯤ ꯑꯣꯏꯅꯗꯤ ꯁꯤꯅ ꯈ꯭ꯋꯥꯏ ꯐꯅꯤ ꯍꯥꯏꯕ ꯑꯃ, ꯄꯥꯔꯇꯤ ꯅꯨꯡ ꯗꯣꯜ ꯅꯨꯡ ꯌꯦꯡꯗꯕꯤꯗ? ꯃꯣꯏ ꯇꯔꯨꯛꯁꯦ ꯑꯌꯥꯝꯕꯅ ꯂꯣꯏ ꯃꯇꯤꯛ ꯆꯥꯏ꯫ ꯑꯗꯨꯒ ꯑꯩꯅ ꯁꯤꯃ ꯆꯠꯂꯒ ꯐꯔꯛꯀꯅꯤ ꯍꯥꯏꯕꯗꯤ ꯍꯥꯏꯕ ꯉꯝꯗꯦꯀꯣ꯫ ꯑꯗꯨꯒ ꯑꯩ ꯏꯁꯥꯃꯛꯀꯤ ꯚꯣꯠꯇꯤ ꯑꯩ ꯀꯅꯥꯗ ꯊꯥꯗꯒꯗꯒꯦ ꯍꯥꯏꯕ ꯀꯥꯟꯗ, ꯍꯧꯖꯤꯛꯁꯦ ꯚꯣꯠꯁꯤꯒꯤ ꯏꯁꯨ ꯑꯝꯇ ꯂꯩꯇꯦꯕ꯫ ꯃꯣꯏ ꯂꯣꯏꯅꯃꯛ ꯃꯅꯤꯄꯨꯔ ꯀꯟꯅꯤ ꯂꯣꯏ ꯂꯥꯎ ꯂꯩꯔꯦꯕ꯫ ꯀꯅꯥꯗꯤ ꯀꯟꯗꯣꯏꯅꯣ, ꯀꯃꯥꯏꯅ ꯀꯟꯗꯣꯏꯅꯣ? ꯑꯗꯨꯗꯒꯤ ꯁꯥꯟꯇꯤ ꯄꯨꯔꯛꯀꯅꯤ ꯂꯣꯏ ꯂꯥꯎ ꯂꯩꯔꯦ꯫ ꯁꯥꯟꯇꯤ ꯄꯨꯔꯛꯄꯗ ꯃꯩꯇꯩ ꯃꯌꯥꯝꯁꯦ ꯀꯨꯀꯤꯅ ꯗꯣꯃꯤꯅꯦꯠ ꯇꯧꯕ ꯑꯦꯔꯤꯌꯥꯗ ꯍꯟꯖꯤꯟꯒꯅꯤ ꯍꯥꯏꯔꯤꯁꯦ ꯅꯝꯐꯨꯗ ꯍꯟꯖꯤꯜꯂꯨꯕ ꯌꯥꯔꯣꯏ, ꯌꯥꯅꯕ ꯑꯃ ꯄꯨꯔꯛ ꯍꯟꯖꯤꯟꯗꯣꯏꯅꯦꯕ꯫ ꯌꯥꯅꯕ ꯑꯃ ꯄꯨꯔꯛ ꯍꯟꯖꯤꯟꯀꯥꯟꯗ ꯀꯨꯀꯤꯁꯤꯡꯁꯨ ꯃꯈꯣꯏꯒꯤ 50,000 ꯁꯤꯗꯒꯤ ꯗꯤꯁꯄ꯭ꯂꯦꯁ ꯇꯧꯈ꯭ꯔꯤꯁꯦ ꯚꯦꯂꯤꯗ ꯍꯟꯖꯤꯜꯂꯒꯦ ꯍꯥꯏꯔꯛꯄ ꯀꯥꯟꯗ, ꯀꯅꯥ ꯑꯗꯨꯗ ꯑꯩꯈꯣꯏ ꯌꯥꯒꯗꯧꯔꯤꯕ꯭ꯔꯥ? ꯒꯣꯔꯃꯦꯟꯅ ꯌꯥꯅꯤꯡꯗꯕ ꯀꯔꯤ ꯄꯣꯂꯤꯁꯤ ꯁꯤꯟꯗꯣꯔꯤ ꯍꯥꯏꯕꯅꯆꯤꯡꯕ ꯔꯣꯗ ꯃꯦꯞ ꯑꯃꯠꯇ ꯄꯨꯊꯣꯛꯇ꯭ꯔꯤꯕ ꯀꯦꯟꯗꯤꯗꯦꯠꯁꯤꯡꯁꯨ, ꯁꯔꯀꯥꯔꯁꯨ꯫ ꯑꯗꯨ, ꯑꯦꯛꯁꯀ꯭ꯌꯨꯁ, ꯁꯥꯟꯇꯤ ꯄꯨꯔꯛꯀꯅꯤ ꯅꯠꯇ꯭ꯔꯒ ꯑꯩꯈꯣꯏꯒꯤ ꯑꯗꯨ ꯄꯨꯔꯛꯀꯅꯤ ꯀꯥꯏꯅ ꯍꯥꯏꯔꯤꯁꯤꯗꯤ ꯏꯂꯦꯛꯁꯟ ꯃꯌꯥꯅꯤ ꯂꯥꯎꯕ ꯍꯧꯅꯩꯅ ꯁꯨꯝ ꯂꯥꯎꯕꯅꯤ꯫ ꯑꯗꯣ ꯑꯩꯒꯤ ꯑꯣꯏꯅꯗꯤ ꯚꯣꯠꯁꯦ ꯁꯨꯃꯥꯏꯅ ꯎꯏꯕ ꯏꯁꯨꯁꯦ, ꯀꯔꯤꯒꯨꯝꯕ BJP ꯑꯃꯗꯤ ꯃꯥꯒꯤ ꯑꯦꯂꯥꯏꯅ ꯀꯥꯈ꯭ꯔꯒꯗꯤ ꯃꯅꯤꯄꯨꯔꯗ ꯏꯃꯤꯗꯤꯌꯦꯠ ꯏꯝꯄꯦꯛ ꯇꯧꯔꯛꯀꯗꯣꯏꯁꯦ ꯁꯥꯟꯇꯤ ꯄꯨꯔꯛꯄ ꯅꯠꯇꯦꯕ꯫ ꯑꯩꯈꯣꯏꯒꯤ ꯆꯤꯐ ꯃꯤꯅꯤꯁꯇꯔ ꯁꯤꯟꯕ ꯅꯠꯇ꯭ꯔꯒ ꯁꯤꯟꯗꯕꯁꯦ ꯂꯥꯛꯀꯅꯦꯕ꯫ ꯑꯗꯨꯗꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥ 11ꯗ ꯑꯃꯤꯠ ꯁꯥꯍꯅ ꯃꯣꯏ ꯄꯨꯜꯂꯒ ꯁꯦꯟꯇ꯭ꯔꯦꯜ ꯒꯚꯔꯟꯃꯦꯟꯠꯗ ꯑꯩꯈꯣꯏꯅ ꯇꯧꯍꯟꯅꯤꯡꯕ, ꯂꯥꯟ ꯈꯥꯝꯍꯟꯅꯤꯡꯕ, ꯉꯥꯡꯒꯗꯕ ꯋꯥ ꯃꯌꯥꯝꯁꯦ, ꯃꯁꯤ ꯌꯥꯅꯤꯡꯉꯤ ꯍꯥꯏꯔꯒꯅ ꯄ꯭ꯔꯥꯏꯝ ꯃꯤꯅꯤꯁꯇꯔ ꯃꯣꯗꯤ ꯑꯃꯗꯤ BJPꯗ ꯚꯣꯠ ꯄꯤꯕꯗ ꯀꯥꯏꯗ꯭ꯔꯦꯅ ꯈꯜꯂꯤ꯫ ꯌꯥꯅꯤꯡꯗꯦꯅ ꯐꯣꯡꯗꯣꯛꯄ ꯇꯥꯔꯒꯗꯤ ꯃꯣꯏꯗ ꯚꯣꯠꯁꯦ ꯄꯤꯔꯣꯏꯗꯕꯅꯦꯕ꯫ ꯀꯦꯟꯗꯤꯗꯦꯠꯇꯤ ꯀꯅꯥ ꯑꯣꯏꯗꯣꯏꯅꯣ ꯈꯪꯗꯦꯀꯣ꯫ ꯑꯩꯁꯦ ꯀꯅꯥꯒꯨꯝꯕ ꯑꯇꯝꯅꯅ ꯑꯃꯒꯤ ꯈꯣꯝꯕ ꯅꯠꯇꯦ꯫ ꯑꯩꯒꯤ ꯑꯣꯏꯅꯗꯤ ꯄ꯭ꯔꯥꯏꯝ ꯃꯤꯅꯤꯁꯇꯔ ꯃꯣꯗꯤꯅ ꯑꯃꯗꯤ ꯑꯃꯤꯠ ꯁꯥꯍꯅ ꯇꯧꯔꯤꯕ ꯉꯥꯡꯉꯤꯕꯁꯦ ꯑꯝꯇ ꯌꯥꯅꯤꯡꯗꯦ꯫ ꯑꯩꯈꯣꯏ ꯆꯤꯐ ꯃꯤꯅꯤꯁꯇꯔ ꯕꯤꯔꯦꯟꯅ ꯇꯧꯔꯤꯕꯁꯤꯡ ꯌꯥꯅꯤꯡꯗꯦ꯫ ꯑꯗꯨꯅ ꯃꯣꯏꯁꯤ ꯌꯥꯅꯤꯡꯗꯦ ꯍꯥꯏꯅ ꯎꯠꯄꯁꯦ, ꯁꯨꯃꯥꯏꯅ ꯂꯥꯎꯕ ꯉꯥꯡꯕꯒꯤ ꯃꯍꯨꯠꯇ ꯑꯩꯈꯣꯏꯒꯤ ꯈꯨꯕꯤꯁꯤꯅ ꯍꯧꯅ ꯃꯈꯣꯟ ꯊꯣꯛꯅ ꯅꯝꯕꯅ ꯍꯦꯜꯂꯦꯕ꯫ ꯈꯨꯕꯤꯁꯤꯅ ꯚꯣꯠ ꯅꯝꯕꯒꯤ ꯄꯋꯥꯔꯁꯦ ꯀꯌꯥꯝ ꯀꯟꯒꯦ ꯌꯦꯡꯉꯣ꯫ ꯅꯍꯥꯟꯈꯩ ꯙꯔꯅꯥ ꯇꯧꯕ ꯈꯣꯠꯄ, ꯄ꯭ꯔꯣꯁꯦꯁꯟ ꯔꯦꯂꯤ ꯆꯠꯄ ꯃꯇꯝꯗ ꯑꯃꯤꯠ ꯁꯥꯍ ꯅꯠꯇ꯭ꯔꯒ ꯀꯩꯅꯣ ꯃꯣꯗꯤ ꯋꯥ ꯉꯥꯡꯕ ꯇꯧꯔꯝꯗꯦꯅ꯫ ꯍꯧꯖꯤꯛ ꯅꯛꯁꯤꯜꯂꯀꯥꯟꯗ ꯃꯣꯗꯤ ꯋꯥ ꯉꯥꯡꯉꯛꯑꯦ꯫ ꯃꯥꯅ ꯉꯥꯡꯉꯤꯕ ꯋꯥꯗꯣ ꯂꯧꯕ ꯌꯥꯗꯦ꯫ ꯃꯅꯤꯄꯨꯔꯗ ꯃꯇꯝ ꯆꯥꯅ ꯏꯟꯇꯔꯚꯤꯟ ꯇꯧꯗꯅ ꯑꯩꯈꯣꯏꯒꯤ ꯃꯅꯤꯄꯨꯔꯁꯤ ꯀꯜꯍꯧꯔꯤꯅꯤ꯫ ꯀꯔꯤꯗ ꯀꯗꯥꯏꯗ ꯀꯜꯂꯤꯅꯣ? 700 ꯁ꯭ꯀ꯭ꯋꯥꯔ ꯃꯥꯏꯜꯒꯤ ꯃꯅꯨꯡꯗ ꯀꯥꯡꯄꯣꯛꯄꯤ ꯂꯥꯟꯕ ꯌꯥꯗꯦ, ꯅꯣꯡꯆꯨꯞꯂꯣꯝ ꯆꯠꯄ ꯌꯥꯗꯦ, ꯃꯈꯥꯔꯣꯝ ꯆꯠꯄ ꯌꯥꯗꯦ, ꯑꯣꯄꯟ ꯖꯦꯜꯗ ꯊꯝꯃꯤꯁꯦ꯫ ꯐꯥꯝꯗ ꯁꯥ ꯉꯥ ꯌꯣꯛꯄꯒꯤ ꯇꯥꯏꯞꯇ꯫ ꯃꯁꯤꯗꯕꯨ ꯃꯥꯅ ꯃꯅꯤꯄꯨꯔ ꯀꯟꯕ ꯍꯥꯏꯅ ꯍꯥꯏꯔꯤꯁꯦ꯫ ꯃꯅꯤꯄꯨꯔ ꯁꯨꯃꯥꯏꯅ ꯄꯤꯛꯁꯤꯜꯍꯟꯗꯧꯔꯤꯕ꯭ꯔꯥ ꯍꯥꯏꯕ? ꯑꯃꯤꯠ ꯁꯥꯍꯁꯨ 29 ꯃꯦꯗ ꯂꯥꯛꯑꯝꯃꯒ ꯅꯨꯃꯤꯠ 15ꯅꯤ ꯃꯅꯨꯡꯗ ꯂꯥꯛꯀꯅꯤ ꯍꯥꯏꯔꯒ ꯑꯃꯨꯛ ꯂꯥꯛꯈꯤꯗ꯭ꯔꯦꯅ꯫ ꯍꯧꯖꯤꯛꯇꯤ ꯃꯥꯅ ꯂꯥꯛꯇꯣꯔꯤꯁꯤ ꯀꯩꯒꯤꯅꯣ? ꯃꯤ ꯃꯌꯥꯝꯒꯤ ꯈꯨꯕꯤꯒꯤ ꯄꯋꯥꯔꯗꯨ ꯃꯥ ꯀꯤ ꯇꯧꯔꯤꯅꯦꯕ꯫ BJPꯁꯦ ꯑꯁꯣꯝꯗ ꯐꯤꯕꯝ ꯐꯖꯜꯂꯛꯇ꯭ꯔꯦꯕ꯫ ꯐꯤꯕꯝ ꯐꯖꯕ ꯃꯅꯤꯄꯨꯔꯗꯒꯤ MP ꯑꯃ ꯅꯠꯇ꯭ꯔꯒ ꯃꯣꯏꯒꯤ ꯑꯦꯂꯥꯏ NPP ꯑꯃꯁꯤ ꯌꯥꯝ ꯗꯔꯀꯥꯔ ꯂꯩꯔꯛꯄꯗꯒꯤ ꯂꯥꯛꯏꯅꯦꯕ꯫ ꯑꯗꯨꯒ ꯍꯧꯖꯤꯛ ꯑꯥꯎꯇꯔꯗ ꯂꯩꯔꯤꯕ ꯇꯝꯄꯥꯛꯀꯤ ꯀꯦꯟꯗ꯭ꯔ ꯅꯤꯄꯥꯟꯁꯤꯗ ꯑꯃꯗꯤ ꯔꯤꯂꯤꯐ ꯀꯦꯝꯞꯁꯤꯡꯗ ꯌꯥꯝ ꯇꯣꯏꯅ ꯇꯥꯕ ꯈꯣꯟꯖꯦꯜ ꯑꯃ ꯂꯩꯌꯦꯕ꯫ ꯃꯣꯏꯒꯤ ꯄꯦꯟꯗꯕ ꯁꯥꯎꯅꯤꯡꯕꯅ ꯍꯦꯟꯕꯗ, ꯃꯣꯏꯒꯤ ꯄꯦꯟꯗꯕ ꯁꯥꯎꯅꯤꯡꯕꯁꯤ ꯏꯁꯨ ꯌꯥꯝꯃꯤꯀꯣ꯫ ꯑꯥꯎꯇꯔꯗ ꯃꯣꯏ ꯚꯣꯠ ꯊꯥꯗꯕ ꯌꯥꯔꯒ ꯂꯦꯞꯄ ꯌꯥꯗꯕꯁꯨ ꯌꯥꯎꯏ, ꯑꯗꯨꯗꯒꯤ ꯂꯥꯟ ꯈꯥꯝꯕꯤꯗꯕ ꯌꯥꯎꯏ, ꯔꯤꯂꯤꯐ ꯀꯦꯝꯞꯇ ꯋꯥꯔꯤꯕ ꯃꯌꯥꯝꯁꯤꯒꯤ ꯂꯣꯏꯅ ꯌꯥꯎꯏꯀꯣ꯫ ꯑꯗꯨꯒ ꯃꯈꯣꯏꯁꯤꯡꯁꯤꯅ ꯚꯣꯠ ꯊꯥꯗꯔꯦ ꯍꯥꯏꯁꯦ ꯄꯦꯟꯗꯕꯒꯤ ꯈꯣꯜꯂꯥꯎꯅꯦ꯫ ꯑꯗꯨꯃꯥꯏꯅ ꯂꯥꯎꯕꯒꯤ ꯃꯍꯨꯠꯇ ꯑꯩꯗꯤ ꯃꯣꯏꯅ ꯌꯥꯅꯤꯡꯗ꯭ꯔꯤꯕ ꯃꯤꯗꯣ, ꯑꯗꯨꯒꯤ ꯃꯥꯌꯣꯛꯇ ꯚꯣꯠꯁꯦ, ꯈꯨꯕꯤꯁꯤꯒꯤ ꯄꯋꯥꯔꯁꯦ, ꯚꯣꯠ ꯂꯣꯏꯔꯒꯗꯤ ꯁꯤ ꯄꯋꯥꯔꯁꯦ ꯍꯟꯊꯔꯛꯀꯅꯦꯕ꯫ ꯚꯣꯠ ꯃꯃꯥꯡꯁꯤꯗ ꯃꯗꯨ ꯐꯖꯅ ꯋꯥꯈꯜ ꯈꯜꯂꯒ ꯌꯥꯝꯅ ꯑꯩꯈꯣꯏꯒꯤ ꯂꯣ ꯇꯔꯟ ꯑꯥꯎꯠ, ꯃꯤ ꯌꯥꯝ ꯊꯥꯗꯗ꯭ꯔꯒꯗꯤ ꯐꯠꯇꯕ, ꯑꯩꯈꯣꯏꯒꯤ ꯃꯦꯅꯤꯄꯨꯂꯦꯁꯟ ꯍꯩꯕ ꯄꯥꯔꯇꯤꯁꯤꯅ ꯁꯝꯍꯥꯎ ꯄꯤꯄꯜꯁ ꯃꯦꯟꯗꯦꯠ ꯍꯥꯏꯅ ꯃꯌꯥꯝꯒꯤ ꯃꯦꯖꯣꯔꯤꯇꯤ ꯐꯪꯕꯗꯤ ꯅꯠꯇꯕ, ꯑꯗꯨꯕꯨ ꯑꯣꯄꯣꯖꯤꯠꯇ ꯂꯩꯕ ꯃꯌꯥꯝ ꯚꯣꯠꯁꯦ ꯂꯣꯏꯅ ꯈꯥꯏꯗꯣꯛꯑꯒ ꯃꯣꯏꯅ ꯆꯤꯠ ꯂꯥꯎ ꯂꯤꯠꯈꯤꯗꯣꯏ ꯁꯔꯨꯛꯄꯨꯗꯤꯅꯦ, ꯑꯩꯈꯣꯏ ꯌꯥꯅꯤꯡꯉꯤ ꯍꯥꯏꯔꯒꯅ ꯔꯨꯂꯤꯡꯁꯤꯗ ꯅꯝꯃꯣ, ꯌꯥꯅꯤꯡꯗꯦ ꯍꯥꯏꯔꯒ ꯃꯥꯒꯤ ꯑꯦꯒꯦꯟꯁꯇ ꯂꯩꯕ ꯀꯩꯅꯣꯗꯨ ꯅꯝꯃꯣ꯫ ꯇꯧꯕꯇꯕꯨ ꯚꯣꯠ ꯗꯤꯚꯥꯏꯠ ꯇꯧꯕꯤꯒꯅꯨ꯫ ꯈꯜꯂꯒ ꯈꯔꯒ ꯅꯛꯁꯤꯜꯂꯛꯈꯤꯁꯅꯨ꯫ ꯅꯣꯡ ꯅꯤꯅꯤꯗ ꯉꯥꯏꯔꯀꯥꯟꯗ ꯀꯅꯥ ꯀꯅꯥꯅ ꯊꯤꯟꯅꯗꯕꯁꯦ ꯈꯪꯉꯛꯀꯅꯦꯕ꯫ ꯑꯗꯨꯒ ꯔꯨꯂꯤꯡꯒꯤ ꯀꯥꯡꯕꯨꯁꯤꯅ ꯃꯣꯏꯅ ꯇꯧꯈꯤꯕꯁꯤꯡ ꯌꯥꯅꯤꯡꯉꯤ, ꯌꯦꯟꯈꯤꯕ ꯆꯦꯡ ꯃꯌꯥꯝ ꯂꯩ, ꯑꯗꯨ ꯂꯩ, ꯑꯗꯥ ꯂꯩ, ꯁꯦꯀ꯭ꯌꯨꯔꯤꯇꯤ ꯐꯣꯔꯁ ꯃꯌꯥꯝ ꯊꯥꯖꯤꯜꯂꯛꯄꯗꯨ ꯌꯥꯅꯤꯡꯉꯤ ꯍꯥꯏꯔꯒꯅ ꯑꯩꯈꯣꯏ BJP ꯅꯠꯇ꯭ꯔꯒ RPIꯗ ꯀꯣꯛ ꯍꯦꯛ ꯅꯝꯕꯤꯔꯣ꯫ ꯌꯥꯅꯤꯡꯗꯦ ꯍꯥꯏꯔꯒ ꯃꯣꯏꯒ ꯁꯨꯡꯄꯨꯟ ꯄꯨꯜꯂꯣꯏꯗꯕ ꯄꯥꯔꯇꯤ ꯑꯃꯗ ꯀꯣꯛ ꯍꯦꯛ ꯅꯝꯕꯤꯔꯣ꯫ ꯈꯨꯕꯤꯒꯤ ꯄꯋꯥꯔꯁꯦ ꯏꯂꯦꯛꯁꯟ ꯂꯣꯏꯈ꯭ꯔꯗꯤ ꯚꯦꯂꯨ ꯍꯟꯊꯔꯛꯀꯅꯤ꯫ ꯑꯁꯤꯒꯤ ꯃꯔꯝꯗ ꯀꯨꯞꯅ ꯈꯜꯂꯒꯅꯦ, ꯃꯤ 1000ꯅ ꯂꯥꯎꯕꯕꯨꯗꯤ ꯄ꯭ꯔꯥꯏꯝ ꯃꯤꯅꯤꯁꯇꯔꯅ ꯇꯥꯒꯗꯧꯔꯤꯁꯦ ꯃꯥꯒꯤ ꯑꯦꯒꯦꯟꯁꯇ ꯚꯣꯠ ꯌꯥꯝ ꯅꯝꯈ꯭ꯔꯦꯕꯗꯣ, ꯃꯗꯨꯅ ꯍꯦꯟꯅ ꯃꯉꯣꯟꯗ ꯇꯥꯒꯅꯤ꯫ ꯁꯦꯟꯇꯔꯗ ꯑꯦꯅꯤ ꯄꯥꯔꯇꯤꯅ ꯀꯩꯅꯣ ꯄꯥꯏꯔꯛꯁꯅꯨ, ꯄꯋꯥꯔ ꯄꯥꯏꯔꯛꯁꯅꯨꯀꯣ꯫ ꯑꯗꯨꯒ ꯃꯅꯤꯄꯨꯔꯁꯤꯗꯤ ꯇꯧꯔꯤꯒꯦ ꯌꯥꯏ, ꯚꯣꯠ ꯃꯌꯥꯗ ꯎꯠꯄꯥꯠ ꯈꯔ ꯇꯧꯔꯒ ꯌꯥꯅꯤ ꯍꯥꯏꯕꯗꯤ ꯅꯠꯇꯦ꯫ ꯁꯤ ꯑꯩꯈꯣꯏꯒꯤ ꯌꯥꯏ ꯅꯠꯇ꯭ꯔꯒ ꯌꯥꯗꯦꯅ ꯈꯪꯍꯟꯕ ꯃꯇꯝꯅꯦꯕ꯫ ꯃꯁꯤꯒꯤ ꯆꯥꯟꯁꯁꯦ ꯃꯥꯡꯍꯟꯕ ꯐꯠꯇꯦ꯫ ꯑꯗꯨꯅ ꯑꯥꯎꯇꯔꯗ ꯂꯩꯔꯤꯕ ꯇꯝꯄꯥꯛꯀꯤ ꯀꯦꯟꯗ꯭ꯔ ꯅꯤꯄꯥꯟ ꯄ꯭ꯂꯁ ꯔꯤꯂꯤꯐ ꯀꯦꯝꯞꯇ ꯂꯩꯔꯤꯕꯁꯤꯡꯁꯦ, ꯃꯁꯤꯗ ꯍꯧꯖꯤꯛ ꯍꯧꯖꯤꯛ ꯊꯥ 11 ꯊꯣꯛꯈꯤꯕꯁꯤꯗ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠ ꯇꯧꯔꯤꯁꯦ ꯌꯥꯅꯤꯡꯉꯒꯅ ꯔꯨꯂꯤꯡꯗ ꯄꯤꯔꯣ, ꯌꯥꯅꯤꯡꯗ꯭ꯔꯒꯅ ꯔꯨꯂꯤꯡ ꯅꯠꯇꯕꯗ ꯄꯤꯔꯣ꯫ ꯁꯨꯃꯥꯏꯅ ꯍꯥꯏꯖꯅꯤꯡꯉꯤ꯫ ꯑꯣꯖꯥ, ꯑꯗꯨꯝ ꯑꯣꯖꯥꯅ ꯍꯥꯏꯕꯤꯔꯦ, ꯑꯩꯈꯣꯏ ꯄ꯭ꯔꯥꯏꯝ ꯃꯤꯅꯤꯁꯇꯔꯅ ꯊꯥ 11 ꯃꯇꯨꯡꯗ ꯍꯥꯏꯇꯥꯔꯦ, ꯉꯔꯥꯡ ꯅꯍꯥꯟ ꯑꯁꯥꯝ ꯇ꯭ꯔꯤꯕ꯭ꯌꯨꯟꯒꯤ ꯀꯩꯅꯣ, ꯔꯤꯄꯣꯔꯇꯔ ꯑꯃꯒ ꯄꯥꯎꯃꯤ ꯑꯃꯒ ꯎꯅꯕꯗ ꯍꯥꯏꯈꯤꯕꯗ, ꯑꯩꯈꯣꯏ ꯃꯅꯤꯄꯨꯔꯒꯤ ꯏꯁꯨꯁꯤ ꯃꯇꯝ ꯆꯥꯅ ꯑꯩꯈꯣꯏ ꯁꯦꯟꯇꯔꯅ ꯍꯦꯟꯗꯜ ꯇꯧꯕꯗꯒꯤ ꯃꯅꯤꯄꯨꯔ ꯀꯥꯏꯒꯗꯕꯁꯦ ꯀꯥꯏꯍꯧꯗꯕꯅꯦꯅ ꯍꯥꯏꯔꯤꯕ꯫ ꯑꯁꯤꯅ ꯇꯥꯛꯄꯗꯤ ꯃꯅꯨꯡꯗ ꯃꯈꯣꯏ ꯀꯔꯤꯒꯨꯝꯕ ꯄꯣꯂꯤꯁꯤ ꯈꯔ ꯁꯨꯡꯁꯣꯏ ꯁꯣꯏꯗꯅ ꯇꯧꯔꯝꯒꯗꯕ ꯃꯥꯜꯂꯦ꯫ ꯃꯁꯤꯅ ꯃꯔꯝ ꯑꯣꯏꯔꯒ ꯃꯇꯝ ꯁꯥꯡꯅ ꯑꯩꯈꯣꯏ ꯅꯣꯡꯃꯩ ꯀꯥꯞꯄꯁꯦ ꯑꯩꯈꯣꯏ ꯇꯥꯈꯤꯗ꯭ꯔꯦ, ꯏꯔꯥꯡ ꯊꯣꯛꯄꯁꯦ ꯇꯥꯈꯤꯗ꯭ꯔꯦ꯫ ꯑꯗꯨꯕꯨ ꯄꯦꯔꯥꯃꯤꯂꯤꯇꯔꯤ ꯐꯣꯔꯁꯁꯦ ꯂꯧꯊꯣꯛꯈꯤꯕꯒꯤ ꯑꯣꯏꯗꯣꯔꯤꯕ꯭ꯔꯥ, ꯅꯠꯇ꯭ꯔꯒ ꯑꯇꯣꯞꯄ ꯄꯣꯂꯤꯁꯤ ꯑꯣꯏꯗꯣꯔꯤꯕ꯭ꯔꯥ, ꯑꯇꯣꯞꯄ ꯀꯨꯀꯤꯁꯤꯡꯒꯤ ꯂꯥꯟꯂꯣꯡ ꯑꯣꯏꯒꯗꯣꯔꯤꯕ꯭ꯔꯥ, ꯅꯣꯡꯃꯩꯗꯤ ꯀꯥꯞꯄ ꯑꯃꯨꯛ ꯍꯧꯔꯛꯑꯦ ꯍꯥꯏꯕ ꯇꯥꯔꯦ ꯑꯣꯖꯥ, ꯁ꯭ꯋꯥꯏ ꯃꯇꯥꯡꯁꯤꯗ ꯍꯥꯏꯇꯥꯔꯦ꯫ ꯑꯗꯣ ꯑꯃꯤꯠ ꯁꯥꯍꯁꯨ ꯑꯣꯖꯥꯅ ꯂꯥꯛꯀꯗꯧꯔꯦ ꯍꯥꯏꯔꯕꯅꯤꯅ, ꯀꯦꯝꯄꯦꯟ, ꯃꯥꯁꯦ ꯏꯂꯦꯛꯁꯟ ꯀꯦꯝꯄꯦꯟ ꯇꯧꯕ ꯑꯣꯏꯅ ꯂꯥꯛꯀꯗꯧꯔꯦ꯫ ꯃꯥ ꯂꯥꯛꯄꯁꯤꯅ ꯃꯅꯤꯄꯨꯔꯗ ꯍꯧꯖꯤꯛ ꯂꯩꯔꯤꯕ ꯁꯤꯆꯨꯋꯦꯁꯟꯁꯤꯗ ꯀꯌꯥꯃꯨꯛ ꯌꯥꯝꯅ ꯆꯦꯟꯖꯦꯁ ꯂꯥꯛꯄ ꯌꯥꯏ? ꯃꯥ ꯂꯥꯛꯄ ꯃꯇꯝꯗ, ꯍꯥꯏꯗꯤ ꯍꯣꯝ ꯃꯤꯅꯤꯁꯇꯔ ꯑꯃ ꯃꯅꯤꯄꯨꯔ ꯂꯥꯛꯄ ꯍꯥꯏꯕꯁꯦ ꯚꯣꯠ ꯈꯣꯝꯕ ꯈꯛ ꯅꯠꯇꯅ, ꯑꯗꯩ ꯃꯅꯤꯄꯨꯔꯗ ꯂꯩꯔꯤꯕ ꯁꯤꯆꯨꯋꯦꯁꯟ ꯌꯥꯝ ꯀꯨꯞꯅ ꯌꯦꯡꯁꯤꯟꯒꯗꯣꯏꯅꯦꯕ, ꯇꯥꯟꯖꯥ ꯑꯃ ꯐꯪꯒꯗꯣꯏꯅꯦꯕ꯫ ꯁ꯭ꯋꯥꯏ ꯃꯇꯥꯡꯁꯤꯗꯗꯤ ꯃꯥ ꯂꯥꯛꯄꯁꯤ ꯐꯩ ꯅꯠꯇ꯭ꯔꯒ ꯐꯠꯇꯦ? ꯃꯥ ꯑꯣꯐꯤꯁꯤꯌꯦꯜꯂꯤ ꯌꯦꯡꯒꯦ ꯍꯥꯏꯔꯒꯗꯤ ꯀꯔꯤꯒꯤ ꯄꯕ꯭ꯂꯤꯛ ꯃꯤꯇꯤꯡ ꯇꯧꯗꯣꯏꯅꯣ? ꯃꯥ ꯚꯣꯠ ꯈꯣꯝ ꯂꯥꯛꯇꯣꯏꯅꯤ꯫ ꯍꯟꯗꯛꯇꯤ ꯃꯥꯅ ꯉꯥꯡꯕꯁꯦ ꯈꯨꯕꯥꯛ ꯈꯨꯕ ꯃꯤ ꯃꯁꯤꯡ ꯍꯟꯊꯒꯅꯤ꯫ ꯃꯥꯕꯨ ꯌꯦꯡꯅꯤꯡꯗꯕ, ꯇꯥꯅꯤꯡꯗꯕꯅ ꯍꯦꯟꯒꯅꯦꯕ꯫ ꯚꯣꯠ ꯃꯌꯥꯗ ꯂꯥꯛꯄ ꯍꯥꯏꯁꯤꯗꯤ ꯃꯃꯥꯡꯗ ꯂꯥꯛꯀꯗꯕ ꯅꯨꯃꯤꯠ 15ꯅꯤꯗ ꯂꯥꯛꯀꯅꯤ ꯍꯥꯏꯔꯒ, ꯊꯥ 10 ꯆꯣꯟꯊꯔꯒ ꯂꯥꯛꯏꯁꯤꯕꯨ ꯌꯥꯅꯤꯡꯕ꯭ꯔꯣ? ꯑꯗꯨꯗꯒꯤ, ꯀꯔꯤ ꯍꯥꯏꯗꯣꯏꯅꯣ, ꯁꯤꯐꯥꯏ 5000 ꯈꯛ ꯂꯧꯊꯣꯛꯈ꯭ꯔꯒ ꯅꯣꯡꯃꯩ ꯀꯥꯞꯄꯒ ꯍꯧꯗꯅ ꯈꯣꯠꯇꯅ ꯇꯧꯈꯠꯂꯛꯏꯁꯦ꯫ ꯃꯃꯥꯡꯗ ꯃꯦꯒꯤ ꯇꯥꯡ 29ꯗ ꯑꯃꯤꯠ ꯁꯥꯍ ꯂꯥꯛꯑꯝꯗꯥꯏ ꯀꯥꯟꯗ ꯚꯦꯂꯤꯁꯤꯒꯤ ꯑꯀꯣꯏꯕ ꯆꯤꯡ ꯂꯣꯏꯅꯃꯛꯁꯦ ꯅꯣꯡꯃꯩ ꯀꯥꯞꯁꯤꯜꯂꯛꯄꯅꯦꯕ꯫ ꯅꯤꯡꯁꯤꯡꯉꯝꯒꯅꯤ, ꯅꯤꯡꯁꯤꯡꯉꯦ, ꯅꯤꯡꯁꯤꯡꯉꯦ, ꯅꯤꯡꯁꯤꯡꯉꯦ꯫ ꯌꯥꯝ ꯀꯟꯅ ꯀꯥꯞꯁꯤꯜꯂꯛꯄꯅꯦ꯫ ꯀꯣꯑꯣꯔꯗꯤꯅꯦꯠ꯫ ꯑꯗꯨ ꯀꯥꯟꯗ ꯑꯩꯈꯣꯏꯒꯤ ꯑꯔꯥꯝꯕꯥꯏ ꯇꯦꯡꯒꯣꯜꯒꯨꯝꯕ, ꯑꯗꯨꯗꯒꯤ ꯃꯣꯏꯒꯤ ULF ꯄꯥꯝꯕꯩ ꯒ꯭ꯔꯨꯞꯀꯨꯝꯕꯁꯦ ꯌꯥꯝ ꯀꯟꯅ ꯂꯩꯇ꯭ꯔꯤꯕꯀꯣ꯫ ꯈꯨꯟ ꯉꯥꯛꯄꯁꯨ ꯌꯥꯝ ꯋꯥꯈꯤꯕꯅꯦ꯫ ꯃꯔꯨꯑꯣꯏꯅ ꯑꯩꯈꯣꯏ ꯄꯨꯈꯥꯎꯔꯣꯝꯗ, ꯀꯧꯇ꯭ꯔꯨꯛꯂꯣꯝꯗ ꯂꯣꯏꯅ ꯀꯣꯑꯣꯔꯗꯤꯅꯦꯠ ꯇꯧꯔ ꯀꯥꯞꯁꯤꯜꯂꯛꯄ ꯑꯃ ꯌꯥꯎꯈꯤꯕꯅꯦꯕ꯫ ꯑꯃꯤꯠ ꯁꯥꯍ ꯂꯥꯛꯑꯝꯗꯥꯏꯗ ꯃꯣꯏꯅ ꯀꯥꯞꯁꯤꯜꯂꯛꯏꯗꯣ ꯀꯩꯒꯤꯅꯣ? ꯃꯈꯣꯏꯒꯤ ꯁ꯭ꯇꯔꯦꯡꯊꯇꯣ ꯎꯠꯂꯤꯅꯦꯕ꯫ ꯑꯩꯈꯣꯏ ꯃꯩꯇꯩꯁꯦ ꯀꯩꯁꯨ ꯇꯧ ꯉꯝꯗ꯭ꯔꯦ꯫ ꯑꯩꯈꯣꯏꯗ ꯍꯟꯗꯛꯁꯨ ꯑꯃꯤꯠ ꯁꯥꯍ ꯂꯥꯛꯑꯝꯗꯥꯏꯗ ꯑꯃꯨꯛ ꯀꯥꯞꯄ ꯍꯧꯔꯤꯁꯦ꯫ ꯃꯁꯤ ꯁ꯭ꯄꯣꯔꯦꯗꯤꯛ ꯏꯟꯁꯤꯗꯦꯟꯂ ꯅꯠꯇ꯭ꯔꯒ ꯚꯣꯠ ꯍꯦꯛ ꯂꯥꯎꯊꯣꯛꯄꯒ ꯀꯨꯀꯤ ꯅꯣꯡꯃꯩ ꯀꯥꯞꯄ ꯂꯦꯞꯈ꯭ꯔꯦ ꯍꯥꯏꯗꯨꯒ, ꯃꯁꯤ ꯍꯥꯏꯅꯈꯤꯕ ꯑꯃ ꯂꯩ ꯆꯥꯔꯦꯅ ꯈꯔ ꯀꯥꯞꯍꯧꯔꯤꯕ, ꯅꯠꯇ꯭ꯔꯒ ꯁꯦ ꯍꯩꯔꯣꯛꯀꯤ ꯊꯧꯗꯣꯛꯇ ꯇꯣꯝꯇꯣꯝ ꯁꯅꯥꯒꯤ ꯀꯦꯁꯁꯦ, ꯑꯁꯤꯗ ꯍꯩꯔꯣꯛꯁꯦ ꯐꯖꯅ ꯌꯨꯅꯤꯇꯤ ꯑꯣꯏꯅ ꯂꯩꯔꯒ ꯃꯩꯇꯩꯒꯤ ꯂꯩꯀꯥꯏ ꯈꯨꯟꯁꯤꯡꯁꯦ ꯈ꯭ꯋꯥꯏꯗꯒꯤ ꯀꯟꯕ ꯑꯣꯏꯕꯅꯤꯅ ꯃꯁꯤꯗ ꯅꯣꯡꯃꯩ ꯀꯥꯞꯄ ꯑꯩꯈꯣꯏ ꯉꯝꯃꯦꯅ ꯎꯠꯂꯤꯕ꯭ꯔꯥ? Somebody is playing with their action. ꯍꯩꯔꯣꯛꯁꯤ ꯌꯨꯅꯤꯇꯤꯗꯤ ꯑꯣꯏ꯫ ꯑꯩꯈꯣꯏ DC ꯑꯃꯗꯤ SP ꯌꯥꯎꯔ ꯆꯪꯉꯒ ꯐꯥꯕ ꯆꯪꯕꯗ ꯐꯥꯕ ꯉꯝꯗꯅ ꯊꯣꯛꯂꯛꯈꯤꯕ꯫ ꯑꯗꯨꯒꯤ ꯃꯇꯥꯡꯗꯁꯨ ꯑꯩ ꯍꯥꯏꯅꯤꯡꯕ ꯈꯔ ꯂꯩꯌꯦ꯫ ꯑꯩꯈꯣꯏꯒꯤ ꯃꯣꯏꯔꯥꯡꯊꯦꯝ ꯇꯣꯝꯊꯦꯝ ꯁꯅꯥ ꯅꯣꯡꯁꯥꯕ ꯍꯥꯏꯁꯦ ꯑꯩꯈꯣꯏ ꯃꯁꯛ ꯃꯃꯤꯡ ꯃꯨꯟꯅ ꯈꯪꯉꯝꯗꯦꯕ꯫ ꯃꯥꯅ ꯀꯔꯤꯒꯨꯝꯕ ꯑꯝꯗ ꯀꯦꯃꯦꯔꯥ ꯃꯃꯥꯡꯗ ꯑꯩꯈꯣꯏꯒꯤ CM Biren ꯍꯥꯠꯀꯅꯤ ꯍꯥꯏꯔꯨꯕꯗꯒꯤ ꯃꯥꯁꯦ ꯄꯣꯄꯨꯂꯔꯤꯇꯤ ꯈꯪꯍꯦꯟ ꯍꯦꯟꯒꯠꯂꯛꯏꯁꯦ ꯀꯩꯒꯤꯅꯣ ꯁꯤꯅꯤꯗ꯫ ꯄꯣꯄꯨꯂꯔ CM ꯑꯃ ꯍꯥꯠꯀꯅꯤ ꯍꯥꯏꯕ ꯀꯥꯟꯗ ꯃꯌꯥꯝ ꯆꯪꯅ ꯀꯟꯗꯦꯝ ꯇꯧꯗꯅ ꯃꯥꯕꯨ ꯁꯤꯊꯗꯅ ꯃꯥ ꯃꯄꯥꯟ ꯊꯣꯛꯄ ꯐꯥꯎ ꯉꯝꯃꯣꯏꯗꯕꯅꯦꯕ꯫ ꯑꯗꯣ ꯃꯥꯅ ꯑꯗꯨꯃꯥꯏꯅ CM ꯍꯥꯠꯀꯅꯤ ꯍꯥꯏꯔꯨꯔꯒ ꯄꯣꯄꯨꯂꯔ ꯈꯪꯑꯣꯏ ꯑꯣꯏꯈꯠꯂꯛꯏꯁꯦ ꯀꯔꯤꯒꯨꯝꯕ ꯑꯩꯈꯣꯏ ꯂꯩꯔꯤꯕ ꯍꯧꯖꯤꯛ ꯑꯣꯅꯔꯦꯕꯜ CMꯁꯤꯗ ꯄꯥꯝꯗꯕ ꯃꯤ, ꯅꯨꯡꯁꯤꯗꯕ, ꯄꯦꯟꯗꯕ ꯃꯤ ꯌꯥꯝ ꯂꯩꯔꯦ ꯇꯥꯛꯄꯅꯦꯕ꯫ ꯉꯥꯡꯕꯗꯤ ꯉꯝꯗꯕ, ꯀꯤꯕꯅ ꯃꯔꯝ ꯑꯣꯏꯗꯨꯅꯀꯣ꯫ ꯑꯗꯨꯒ ꯃꯥꯅ ꯍꯧꯖꯤꯛ ꯉꯥꯡꯉꯨꯔꯤꯕꯒꯤ ꯃꯔꯝ ꯑꯣꯏꯅ ꯃꯔꯤ ꯂꯩꯅꯕ FIR ꯑꯃꯗꯤ ꯑꯟꯗꯔ ꯁꯦꯛꯁꯟ ꯀꯌꯥꯅꯣ ꯄꯥꯟꯗꯨꯅ ꯀꯦꯁ ꯑꯃ ꯊꯥꯡꯒꯠꯂꯦ, ꯂꯧꯈꯠꯂꯦ꯫ ꯑꯩꯈꯣꯏꯒꯤ ꯏꯝꯐꯥꯜ ꯏꯁꯀꯤ DCꯅ ꯀꯝꯄ꯭ꯂꯦꯟ ꯑꯣꯏꯕ꯭ꯔꯥ ꯀꯩꯅꯣ ꯇꯧꯕꯅꯤꯀꯣ꯫ ꯑꯗꯨ ꯂꯧꯈꯠꯂꯕ ꯃꯇꯨꯡꯗ ꯍꯥꯏꯔꯤꯕ ꯀꯦꯁꯇꯣ ꯕꯦꯜ ꯄꯤꯔꯦꯕ ꯅꯨꯡꯊꯤꯟꯗ꯫ ꯕꯦꯜ ꯄꯤꯔꯦ ꯈꯪꯅ ꯈꯪꯅ DC ꯑꯃꯗꯤ ꯊꯧꯕꯥꯜ SP ꯌꯥꯎꯅ ꯀꯔꯤꯒꯤ ꯍꯩꯔꯣꯛꯇ ꯃꯥ ꯐꯥꯅꯤ ꯆꯪꯁꯤꯜꯂꯤꯅꯦꯕ ꯀꯣꯏꯁꯟꯁꯤꯅꯦꯕ꯫ ꯃꯌꯥꯝꯅ ꯁꯤꯗ ꯍꯪꯒꯗꯕꯗꯤ ꯃꯅꯤꯄꯨꯔꯒꯤ ꯀꯔꯝꯕ ꯁꯤꯒꯨꯝꯕ ꯀꯦꯁꯇ ꯑꯦꯀ꯭ꯌꯨꯁ ꯑꯃ ꯐꯥꯅꯕꯒꯤꯗꯃꯛꯇ DC ꯌꯥꯎꯅ ꯆꯠꯀꯦ ꯁꯤꯅꯦꯕ꯫ ꯁꯤꯅ ꯑꯩ ꯇꯥꯕꯗ ꯁꯤꯅ ꯑꯍꯥꯟꯕ ꯑꯣꯏꯔꯝꯒꯗꯕ꯫ DC ꯑꯃꯗꯤ SP ꯌꯥꯎꯅ ꯃꯥ ꯒꯥꯔꯤ 15, 20 ꯄꯨꯔ ꯆꯠꯂꯨꯔꯦ, ꯑꯗꯨꯒ ꯍꯩꯔꯣꯛ ꯄꯨꯂꯤꯁ ꯁ꯭ꯇꯦꯁꯟꯗ ꯂꯣꯠꯇꯅ ꯂꯩꯔꯦ ꯃꯌꯥꯝ ꯍꯧꯔꯛꯇꯅ꯫ ꯑꯗꯨꯒ ꯃꯥꯏꯛ ꯇꯧꯔ ꯂꯥꯎꯊꯣꯔꯛꯑꯦ, "ꯑꯩꯈꯣꯏ ꯇꯣꯝꯇꯣꯝ ꯁꯅꯥ ꯐꯥꯖꯔꯔꯣꯏ, ꯃꯥꯒꯤ ꯃꯊꯛꯇ ꯀꯦꯁ ꯑꯝꯇ ꯂꯩꯇ꯭ꯔꯦꯅ"꯫ ꯍꯪꯅꯤꯡꯕ ꯋꯥꯍꯪꯗꯤ, ꯑꯩꯈꯣꯏꯒꯤ ꯕꯦꯜ ꯄꯤꯔ ꯃꯇꯨꯡꯗ ꯀꯩꯗꯧꯕ ꯆꯠꯂꯨꯔꯤꯅꯣ? ꯀꯔꯤꯒꯤ DC ꯌꯥꯎꯔꯤꯅꯣ? ꯑꯗꯨꯗꯤ ꯀꯅꯥꯒꯨꯝꯕ ꯑꯃꯅ ꯃꯥ ꯕꯦꯜ ꯆꯠꯈ꯭ꯔꯦ ꯁꯤꯗ ꯁꯥꯎꯍꯟꯗꯅ ꯃꯉꯣꯟꯗ ꯑꯩꯈꯣꯏ ꯄꯨꯂꯤꯁꯅ ꯐꯥꯔꯒ ꯑꯗꯨꯅ DCꯗ ꯊꯥꯔꯒ NSA ꯄꯥꯟꯁꯤꯜꯂ ꯈꯨꯗꯛꯇ ꯑꯩꯅ ꯊꯥꯕꯅꯦꯕ꯫ NSA ꯄꯥꯟꯕꯁꯦ ꯄꯨꯂꯤꯁꯅ ꯌꯥꯗꯦꯕ꯫ ꯑꯗ ꯁꯤꯒꯨꯝꯕ ꯃꯈꯜꯒꯤ ꯃꯑꯣꯡꯁꯦ, ꯃꯁꯤ ꯌꯥꯝ ꯀꯟꯗꯦꯝꯅꯦꯕꯜꯅꯤ꯫ ꯃꯣꯏ ꯆꯣꯞꯄꯒꯁꯨ ꯍꯜꯂꯛꯑꯦꯗꯅ꯫ ꯑꯗꯨꯒ ꯑꯣꯅꯔꯦꯕꯜ CMꯁꯦ ꯑꯩꯅ ꯆꯤꯡꯅꯕ ꯑꯃ ꯂꯩꯌꯦꯕ꯫ 2022ꯒꯤ ꯈꯥꯡꯉꯕꯣꯛ ꯀꯦꯟꯗ꯭ꯔꯒꯤ BJP candidate ꯑꯩꯈꯣꯏ ꯃꯦꯟꯖꯣꯔ ꯃꯉꯥꯡ ꯍꯥꯏꯗꯣ, ꯑꯗꯨꯒꯤ ꯐ꯭ꯂꯦꯛ ꯆꯤꯡꯈꯠꯄ ꯃꯇꯝꯗ ꯃꯥꯅ ꯍꯥꯏꯈꯤꯕꯁꯦ ꯑꯩ ꯍꯧꯖꯤꯛ ꯀꯥꯎꯗ꯭ꯔꯤ, ꯑꯩꯒꯤ ꯐꯦꯁꯕꯨꯛꯇꯁꯨ ꯁꯦꯚ ꯇꯧꯔꯒ ꯊꯝꯃꯤ꯫ ꯃꯥꯅ ꯍꯥꯏꯈꯤꯕꯁꯤ, "ꯑꯩꯒꯤꯗꯤ ꯌꯦꯛꯅꯕꯅ ꯑꯃ, ꯃꯔꯨꯞꯅ ꯑꯃ, ꯐꯦꯟꯁ ꯁꯤꯇꯔ ꯃꯌꯥꯏꯗ ꯅ꯭ꯌꯨꯇ꯭ꯔꯦꯜ ꯑꯣꯏꯅ ꯂꯩꯕꯁꯦ ꯑꯩ ꯌꯥꯗꯦꯅ" CMꯁꯦ ꯌꯥꯝ ꯐꯣꯡꯅ ꯍꯥꯏꯈꯤꯕ꯫ ꯑꯗꯨ ꯑꯣꯏꯔꯒꯗꯤ ꯃꯥꯒꯤ ꯌꯦꯛꯅꯕꯅ ꯀꯅꯥꯅꯣ, ꯃꯥꯒꯤ ꯐ꯭ꯔꯦꯟꯅ ꯀꯅꯥꯅꯣ? ꯃꯥꯒꯤ ꯐ꯭ꯔꯦꯟꯁꯨ ꯈꯔ ꯑꯗꯨꯝ ꯂꯩꯔꯝꯃꯅꯤ, ꯌꯦꯛꯅꯕꯁꯨ ꯂꯩꯔꯝꯒꯅꯦꯕ꯫ ꯅ꯭ꯌꯨꯇ꯭ꯔꯦꯜ ꯑꯣꯏꯅ ꯂꯩꯕ ꯃꯤꯁꯤꯡꯁꯦ ꯃꯥꯗꯤ ꯌꯦꯛꯅꯕ ꯑꯣꯏꯅ ꯂꯣꯏꯅ ꯎꯔꯨꯕ꯭ꯔꯥ ꯍꯥꯏꯅ ꯈꯟꯕꯗꯧꯅ ꯇꯧꯔꯦꯕ꯫ ꯃꯥꯁꯤ ꯌꯦꯛꯅꯕꯅ ꯂꯣꯏꯅ ꯁꯔꯥꯎꯟ ꯇꯧꯔꯒ ꯂꯩꯕꯒꯤ ꯃꯥꯏꯟꯁꯦꯠ ꯑꯃ ꯂꯩꯔꯦꯅ ꯈꯜꯂꯦꯕ꯫ ꯇꯣꯝꯇꯣꯝ ꯁꯅꯥ ꯍꯥꯏꯁꯦ ꯏꯆꯝ ꯆꯝꯕ ꯀꯦꯟꯗꯤꯗꯦꯠ ꯑꯃꯈꯛꯅꯤ꯫ CMꯒꯤ ꯃꯊꯧ, ꯍꯣꯝ ꯄꯥꯏꯕꯒꯤ ꯃꯊꯧꯗꯤ ꯀꯩꯅꯣ? ꯂꯣ ꯉꯥꯛꯄꯅꯤ꯫ ꯃꯔꯥꯟ ꯑꯃꯒꯤꯗꯃꯛꯇ ꯑꯩꯈꯣꯏꯅ ꯂꯣ ꯉꯥꯛꯄꯁꯤ ꯑꯩꯈꯣꯏꯅ ꯃꯥꯐꯤꯌꯥꯗꯧꯅ, ꯗꯥꯀꯨꯗꯧꯅ ꯌꯨꯝꯗ ꯀꯧꯔꯒ ꯐꯥꯔꯒ ꯐꯨ ꯆꯩ ꯌꯥꯕ ꯅꯠꯇꯦ꯫ ꯑꯗꯨꯗꯤ ꯀꯥꯡꯈꯣꯡ ꯆꯥꯏꯅꯤ꯫ ꯑꯗꯨꯅ ꯂꯣꯅ ꯄꯤꯔꯛꯄ ꯃꯥꯒꯤ ꯄ꯭ꯔꯣꯁꯤꯖꯔ ꯑꯃ ꯂꯩꯗꯅ, ꯕꯦꯜ ꯄꯤꯕ ꯍꯥꯏꯁꯦ ꯃꯥ ꯃꯔꯥꯜ ꯂꯩꯇ꯭ꯔꯦ ꯍꯥꯏꯕ ꯅꯠꯇꯦ, ꯀꯧꯔꯛꯈꯤꯗꯣꯏꯅꯤ, ꯕꯤꯆꯥꯔ ꯇꯧꯒꯅꯤ, ꯃꯔꯥꯜ ꯂꯩꯔꯝꯃꯒꯅ ꯗꯟꯗꯤ ꯐꯪꯒꯅꯤ, ꯂꯩꯇ꯭ꯔꯒꯅ ꯊꯥꯗꯣꯛꯈꯤꯅꯤ꯫ ꯁꯤꯒꯤ ꯁꯤꯁꯇꯦꯝꯁꯤ ꯊꯨꯒꯥꯏꯔꯒ ꯑꯩꯈꯣꯏꯒꯤ DCꯒ ꯀꯩꯅꯣꯒ ꯄꯔꯒ ꯊꯥꯗꯅ ꯇꯧꯕꯗ ꯌꯥꯝꯅ ꯄꯥꯔꯁꯣꯅꯦꯜ ꯑꯣꯏꯅ ꯂꯧꯕꯗꯣ, ꯁꯤꯒꯨꯝꯕ ꯑꯩꯈꯣꯏ CMꯁꯦ ꯑꯩꯅ ꯌꯥꯝ ꯁꯦꯡꯅ ꯍꯥꯏꯕꯗ ꯑꯩꯈꯣꯏ ꯀꯤꯅꯤꯡꯉꯥꯏ ꯑꯣꯏ꯫ ꯃꯅꯤꯄꯨꯔꯒꯤ ꯃꯤꯌꯥꯝꯅꯁꯨ ꯃꯥꯒꯤ ꯃꯑꯣꯡꯁꯦ ꯑꯗꯨꯝ ꯇꯜꯂꯤꯗꯅ, ꯀꯩꯁꯨ ꯂꯩꯇꯕ ꯃꯦꯇꯔ ꯑꯃ ꯍꯦꯛ ꯐꯥꯖꯤꯟꯕꯤ, NSA ꯄꯥꯟꯁꯤꯟꯕꯤ, ꯑꯗꯒꯤ ꯂꯣꯒꯤ ꯃꯥꯒꯤ ꯆꯠꯐꯝ ꯊꯣꯛꯄ ꯈꯣꯡꯆꯠꯁꯦ ꯁꯤꯗꯩꯗ ꯑꯦꯕ꯭ꯌꯨꯁ ꯇꯧꯕ, ꯂꯥꯟꯅ ꯁꯤꯖꯤꯟꯅꯔꯒ ꯍꯦꯟꯅ ꯇꯧꯁꯤꯟꯕꯒꯤ ꯃꯇꯥꯡ ꯌꯥꯎꯏ꯫ ꯋꯦꯔꯦꯁ ꯃꯣꯏꯒꯤ ꯃꯤꯅ ꯇꯧꯔꯒꯗꯤ ꯏꯌꯥꯗ ꯌꯥꯕꯒꯤ ꯃꯑꯣꯡꯁꯦ ꯎꯏꯌꯦꯕ꯫ ꯃꯁꯤ ꯏꯟꯗꯤꯌꯥꯒꯤ ꯂꯦꯚꯦꯜꯗꯁꯨ ꯍꯧꯖꯤꯛ ꯎꯕ ꯍꯧꯔꯛꯑꯦꯕ꯫ ꯄ꯭ꯔꯥꯏꯝ ꯃꯤꯅꯤꯁꯇꯔ ꯃꯣꯗꯤꯒꯤ ꯒꯚꯔꯟꯃꯦꯟꯠꯁꯤꯅ ꯀꯦꯖꯔꯤꯋꯥꯜ ꯐꯥꯕ, ꯑꯣꯄꯣꯖꯤꯁꯟꯒꯤ ꯃꯌꯥꯝ ꯐꯥꯕ, ꯃꯍꯥꯔꯥꯁꯇ꯭ꯔꯗ ꯑꯣꯄꯣꯖꯤꯁꯟꯒꯤ ꯂꯩꯔꯝꯕ ꯃꯌꯥꯝꯁꯤ ꯏꯗꯤꯅ ꯑꯩꯈꯣꯏꯒꯤ ꯐꯥꯍꯟꯒꯦ ꯇꯧꯔꯀꯥꯟꯗ ꯕꯤꯖꯦꯄꯤ ꯌꯥꯎꯔꯦ ꯍꯥꯏ ꯀꯥꯟꯗ ꯍꯦꯛ ꯐꯥꯍꯟꯗꯕ, ꯁꯤꯒꯨꯝꯕꯁꯨ ꯌꯥꯝ ꯎꯔꯦꯕ꯫ ꯑꯗꯨꯃꯥꯏꯅ ꯇꯧꯗꯅ ꯃꯣꯗꯤꯅ ꯀꯔꯞꯁꯟꯒꯤ ꯑꯦꯒꯦꯟꯁꯇ ꯇꯧꯔꯤꯕꯁꯤꯡꯗꯣ ꯕꯤꯖꯦꯄꯤ ꯌꯥꯎꯔꯕ ꯃꯤ ꯑꯃꯁꯨꯡ ꯕꯤꯖꯦꯄꯤꯅ ꯄꯥꯟꯕ ꯁ꯭ꯇꯦꯠꯁꯤꯡꯗꯁꯨ ꯆꯞ ꯃꯥꯟꯅꯅ ꯄꯥꯡꯊꯣꯛꯑꯒꯗꯤ ꯃꯤꯆꯪ ꯃꯤꯈꯥꯏ ꯅꯥꯏꯗꯦꯅ ꯃꯣꯗꯤꯕꯨ ꯊꯥꯒꯠꯄ ꯌꯥꯏꯑꯕ꯫ ꯇꯧꯔꯤꯕ ꯃꯑꯣꯡꯁꯤꯗꯤ ꯕꯤꯖꯦꯄꯤꯕꯨ ꯌꯥꯎꯔꯗꯤ ꯑꯦꯅꯤ ꯀ꯭ꯔꯥꯏꯝ ꯇꯧꯔꯁꯨ ꯑꯗꯨꯝ ꯎꯁꯟꯅꯗꯕ, ꯑꯣꯄꯣꯖꯤꯁꯟ ꯃꯨꯊꯠꯅꯕ ꯑꯣꯏꯅ ꯈꯨꯠꯂꯥꯏ ꯑꯃ ꯑꯣꯏꯅ ꯁꯤꯖꯤꯟꯅꯔꯤꯕ ꯂꯣꯁꯦ꯫ ꯀꯦꯖꯔꯤꯋꯥꯜ ꯀꯟꯈꯠꯄ ꯅꯠꯇꯦ, ꯃꯥꯒꯤ ꯑꯔꯥꯟꯕ ꯄꯣꯂꯤꯁꯤ, ꯄꯩꯁꯥ ꯆꯥꯕ ꯈꯣꯠꯄ ꯌꯥꯝ ꯂꯩꯔꯝꯃꯦ, ꯑꯩꯁꯨ ꯄꯥꯕꯗ ꯊꯦꯡꯅꯔꯦ꯫ ꯑꯗꯨꯝꯅꯗꯤ ꯑꯣꯏꯔꯒ ꯗꯤꯜꯂꯤꯒꯤ ꯆꯤꯐ ꯃꯤꯅꯤꯁꯇꯔ ꯑꯃ ꯐꯥꯔꯒ ꯖꯦꯜ ꯊꯝꯕ ꯉꯝꯃꯗꯤ, ꯑꯗꯨꯒꯨꯝꯕ ꯕꯤꯖꯦꯄꯤꯒꯤ ꯑꯆꯧ ꯑꯁꯥꯡ ꯀꯌꯥ ꯃꯔꯨꯝꯁꯨ ꯂꯩꯔꯤꯑꯕ꯫ ꯑꯗꯨꯗ ꯀꯔꯤꯒꯤ ꯇꯧꯗ꯭ꯔꯤꯅꯣ ꯍꯥꯏꯁꯦ ꯄ꯭ꯔꯥꯏꯝ ꯃꯤꯅꯤꯁꯇꯔ ꯃꯣꯗꯤꯗ ꯍꯪꯖꯅꯤꯡꯉꯦ꯫ ꯑꯣꯖꯥꯗ ꯑꯩ ꯂꯥꯛꯅꯤꯡꯕ ꯀꯣꯏꯁꯟ ꯑꯃꯅ, ꯍꯧꯖꯤꯛꯁꯦ ꯕꯤꯖꯦꯄꯤꯅ ꯔꯨꯂꯤꯡꯁꯨ ꯑꯣꯏꯔꯤꯕꯅꯤꯅ, ꯑꯦꯝ.ꯑꯦꯜ.ꯑꯦ ꯃꯁꯤꯡꯁꯨ ꯌꯥꯝꯅ ꯂꯩꯕꯅꯤꯅ, ꯃꯌꯥꯝꯅꯁꯨ ꯍꯥꯏꯅꯔꯤ, ꯍꯟꯗꯛꯁꯨ ꯑꯗꯨꯝ ꯍꯥꯏꯖꯕ ꯋꯥꯅꯤ, ꯕꯤꯖꯦꯄꯤꯅ ꯑꯗꯨꯝ ꯚꯣꯠꯇꯤ ꯀꯥꯈꯤꯅꯤꯅ꯫ ꯑꯗꯣ ꯑꯩꯈꯣꯏ ꯁꯨꯃꯥꯏꯅ ꯇꯥꯔꯤꯕ꯫ ꯑꯗꯒꯤ ꯑꯩꯈꯣꯏꯒꯤ ꯀꯦꯝꯄꯦꯟ ꯆꯪꯉꯨꯔꯒ ꯊꯣꯛꯂꯛꯄ ꯏꯃꯥ ꯏꯟꯗꯣꯟ ꯃꯌꯥꯝꯅꯁꯨ, "ꯑꯁ, ꯍꯥꯟꯅꯗꯤ ꯑꯩꯁꯦ ꯕꯤꯖꯦꯄꯤꯁꯦ ꯈꯪꯉꯝꯗꯕꯅꯤ, ꯑꯗꯨꯕꯨ ꯕꯤꯖꯦꯄꯤꯅ ꯍꯟꯗꯛ ꯄꯥꯏꯈꯠꯂꯛꯏꯕ ꯊꯕꯛ ꯃꯌꯥꯝꯁꯦ ꯐꯖꯅ ꯈꯪꯉꯦ, ꯑꯗꯨ ꯃꯣꯏꯁꯦ ꯃꯅꯤꯄꯨꯔ ꯀꯟꯅꯕꯒꯤꯗꯃꯛꯇꯅꯤ ꯕꯤꯖꯦꯄꯤ ꯂꯩꯔꯤꯁꯦ, ꯑꯗꯨꯅ ꯕꯤꯖꯦꯄꯤꯁꯦ ꯚꯣꯠ ꯄꯤꯒꯅꯤ" ꯀꯥꯏꯅ ꯍꯧꯖꯤꯛ ꯌꯥꯝ ꯐꯣꯡ ꯐꯣꯡꯅ ꯃꯤ ꯃꯌꯥꯝ ꯊꯣꯛꯂꯛꯏ꯫ ꯃꯁꯥ ꯃꯇꯥꯡꯁꯤꯗ ꯑꯣꯖꯥ ꯕꯤꯖꯣꯏꯒꯤ ꯑꯣꯏꯕ ꯃꯣꯠꯁꯦ, ꯕꯤꯖꯦꯄꯤꯁꯦ ꯍꯟꯗꯛꯁꯨ ꯑꯃꯨꯛ ꯍꯟꯅ ꯀꯥꯈꯤꯗ꯭ꯔꯥ? ꯃꯅꯤꯄꯨꯔꯗ ꯑꯩꯈꯣꯏꯒꯤ ꯃꯇꯝ ꯑꯌꯥꯝꯕꯗ ꯔꯨꯂꯤꯡ ꯄꯥꯔꯇꯤ, ꯁꯦꯟꯇꯔꯗ ꯑꯃꯗꯤ ꯁ꯭ꯇꯦꯠꯇ ꯄꯥꯏꯕꯁꯤꯅ ꯑꯦꯝꯄꯤ ꯀꯥꯒꯜꯂꯦꯕ꯫ ꯃꯁꯤꯒꯤ ꯌꯥꯝ ꯆꯥꯎꯕ ꯃꯔꯝꯗꯤ ꯀꯩꯅꯣꯗ, ꯔꯨꯂꯤꯡ ꯍꯥꯏꯕꯁꯤ ꯑꯦꯝ.ꯑꯦꯜ.ꯑꯦ ꯃꯁꯤꯡ ꯌꯥꯝ ꯇꯧꯔꯤꯕꯅꯤꯅ, ꯍꯥꯏꯔꯤꯕ ꯑꯦꯝ.ꯑꯦꯜ.ꯑꯦꯁꯤꯡꯁꯤꯅ ꯑꯩꯈꯣꯏꯒꯤ ꯑꯀꯟꯕ ꯃꯑꯣꯡꯗ ꯚꯣꯠꯁꯦ ꯈꯣꯝꯃꯛꯑꯀꯥꯟꯗ ꯀꯥꯗꯣꯔꯤꯅꯦꯕ꯫ ꯑꯗꯨ ꯍꯟꯗꯛꯀꯤ ꯖꯅꯋꯥꯔꯤ ꯇꯥꯡ 24ꯗ ꯀꯪꯂꯥꯗ ꯊꯣꯛꯈꯤꯕ ꯊꯧꯗꯣꯛꯇꯣ, ꯃꯗꯨ ꯑꯦꯝ.ꯑꯦꯜ.ꯑꯦꯁꯤꯡꯁꯦ ꯌꯥꯝ ꯄꯦꯜꯂꯝꯃꯣꯏꯕ꯫ ꯃꯈꯣꯏꯕꯨ ꯃꯤꯊꯤꯕꯣꯡ ꯃꯤꯇꯝꯕꯥꯜ ꯑꯣꯏꯖꯔꯣꯏꯅ ꯋꯥꯠꯂꯦ, ꯐꯨꯕ ꯆꯩꯕ ꯈꯔ ꯇꯧꯔꯦꯀꯣ꯫ ꯃꯁꯤ ꯃꯈꯣꯏꯅ ꯊꯃꯣꯏ ꯁꯦꯡꯅ ꯚꯣꯠ ꯈꯣꯝꯕꯁꯦ, ꯃꯁꯤ ꯑꯩ ꯆꯤꯡꯅꯩ꯫ ꯑꯦꯝ.ꯑꯦꯜ.ꯑꯦ ꯈꯔꯗꯤ ꯁꯣꯏꯗꯅ ꯈꯣꯝꯃꯣꯏꯅ ꯆꯤꯡꯅꯩ, ꯍꯧꯅ ꯁꯥꯅꯤ꯫ ꯐꯨ ꯆꯩ ꯇꯧꯈ꯭ꯔꯕ, ꯌꯥꯝ ꯁꯥꯊꯤꯅ ꯇꯧꯈ꯭ꯔꯕ ꯑꯦꯝ.ꯑꯦꯜ.ꯑꯦꯁꯤꯡꯁꯤꯅ ꯀꯩꯗꯧꯉꯩꯗ ꯄꯥꯔꯇꯤꯁꯤꯗ ꯑꯩꯈꯣꯏ ꯍꯣꯜ ꯍꯥꯔꯇꯦꯗꯂꯤ ꯚꯣꯠ ꯈꯣꯝꯃꯛꯑꯣꯏꯕ꯫ ꯑꯅꯤꯁꯨꯕꯗ, ꯔꯨꯂꯤꯡꯅ ꯁꯨꯃꯥꯏꯅ ꯀꯥꯒꯅꯤꯅ ꯄꯥꯅꯕꯁꯦ 1980ꯗ ꯑꯃꯨꯛ ꯀꯥꯈꯤꯗꯦꯕ꯫ ꯀꯪꯒ꯭ꯔꯦꯁ, ꯁ꯭ꯔꯤ R.K. ꯗꯣꯔꯦꯟꯗ꯭ꯔꯣꯅ ꯆꯤꯐ ꯃꯤꯅꯤꯁꯇꯔ ꯑꯣꯏ꯫ ꯑꯩꯈꯣꯏꯒꯤ ꯁꯤꯇꯤꯡ MPꯁꯨ ꯁ꯭ꯔꯤ N ꯇꯣꯝꯕꯤ, ꯀꯪꯒ꯭ꯔꯦꯁꯀꯤ ꯍꯦꯚꯤ ꯑꯣꯏꯅꯤ꯫ ꯃꯇꯝꯗꯨꯗ CPIꯒꯤ ꯂꯩꯈꯤꯗ꯭ꯔꯕ ꯁ꯭ꯔꯤ ꯉꯥꯉꯣꯝ ꯃꯣꯍꯤꯟꯗ꯭ꯔꯣꯅ ꯀꯥꯈꯤꯕ꯫ ꯑꯗꯣ 1980ꯁꯦ, 1980ꯒꯤ ꯄꯦꯇꯔꯟꯁꯦ ꯍꯟꯗꯛꯁꯨ ꯔꯤꯄꯤꯠ ꯇꯧꯔꯛꯄ ꯌꯥꯕꯒꯤ ꯑꯣꯏꯊꯣꯛꯄ ꯌꯥꯝ ꯆꯥꯎꯅ ꯂꯩ꯫ ꯑꯗꯨꯅ ꯍꯦꯛꯇ ꯔꯨꯂꯤꯡꯅꯤ ꯍꯥꯏꯔꯒ don't take it for granted, ꯀꯥꯒꯅꯤ ꯍꯥꯏꯕ ꯌꯥꯕ ꯅꯠꯇꯦ꯫ ꯑꯗꯣ BJP ꯃꯅꯨꯡꯗ ꯃꯣꯔꯦꯜ ꯌꯥꯝ ꯗꯥꯎꯟ ꯇꯧꯕꯒꯤ ꯄꯥꯎꯁꯦ ꯈꯕꯔꯗ ꯐꯪꯉꯦꯕ꯫ ꯀꯃꯥꯏꯅ ꯐꯪꯒꯦꯗ, ꯑꯣꯅꯔꯦꯕꯜ CMꯅ ꯃꯥꯔꯆꯀꯤ ꯇꯥꯡ 5ꯗ ꯃꯈꯣꯏꯒꯤ ꯀꯦꯝꯄꯦꯟ ꯀꯤꯛ ꯑꯣꯐ ꯇꯧꯕ ꯃꯇꯝꯗ, ꯃꯥꯅ MP election ꯍꯥꯏꯁꯤꯕꯨ ꯅꯦꯁꯅꯦꯜ ꯏꯁꯨ ꯄꯨꯊꯣꯛꯏꯗꯅ, ꯃꯥꯅ ꯍꯥꯏꯈꯤꯕꯁꯦ ꯆꯍꯤ 500 ꯁꯨꯅ ꯌꯦꯠꯅꯗꯨꯅ ꯂꯥꯛꯑꯕ ꯔꯥꯝ ꯃꯟꯗꯤꯔ ꯍꯟꯗꯛ BJP ꯃꯇꯝꯗ ꯁꯥꯕ ꯁꯤꯃ ꯃꯥ ꯑꯆꯧꯕ ꯑꯦꯆꯤꯞꯃꯦꯟ ꯑꯣꯏꯅ ꯇꯥꯏ꯫ ꯑꯅꯤꯁꯨꯕꯗ ꯑꯥꯔꯇꯤꯀꯜ 370 ꯂꯧꯊꯣꯛꯈꯤꯕꯁꯦ BJPꯒꯤ ꯑꯆꯧꯕ ꯑꯦꯆꯤꯞꯃꯦꯟꯅꯤ ꯍꯥꯏꯌꯦꯕ꯫ ꯍꯥꯏꯔꯤꯁꯦ ꯃꯅꯤꯄꯨꯔꯗ ꯀꯅꯥꯝ ꯇꯥꯅꯤꯡꯕ ꯅꯠꯇꯦ, ꯔꯦꯂꯦꯚꯦꯟꯁ ꯂꯩꯕ ꯋꯥꯐꯝ ꯅꯠꯇꯦꯕ꯫ ꯀꯔꯤꯒꯤꯅꯣꯗ ꯃꯗꯨꯗꯤ ꯊꯥꯏꯅ ꯑꯩꯈꯣꯏꯅ ꯀꯝꯃꯨꯅꯤꯁꯠꯁꯤꯡ ꯂꯛꯅꯕꯗ ꯔꯁꯤꯌꯥꯗ ꯅꯣꯡ ꯆꯨꯔꯒ ꯃꯅꯤꯄꯨꯔꯗ ꯁꯥꯇꯤꯟ ꯈꯟꯗꯣꯛꯑꯦ ꯑꯗꯨꯒꯤ ꯃꯑꯣꯡꯗ ꯆꯠꯂꯦꯕꯀꯣ꯫ ꯑꯗꯨꯒ ꯑꯇꯣꯞꯄ ꯑꯃꯅ, ꯍꯧꯖꯤꯛ BJPꯁꯤ ꯃꯣꯔꯦꯜ ꯌꯥꯝ ꯗꯥꯎꯟ ꯇꯧꯋꯦꯅ ꯎꯔꯤꯗꯤ, ꯅꯨꯃꯤꯠ ꯈꯔꯅꯤꯒꯤ ꯃꯃꯥꯡꯗ ꯑꯣꯅꯔꯦꯕꯜ CMꯅ ꯑꯩꯈꯣꯏꯒꯤ ꯌꯥꯝꯅ ꯃꯈꯣꯡ ꯄꯣꯡꯅ ꯂꯥꯎꯈꯤꯕ, BJPꯒꯤꯗꯤ ꯃꯥꯒꯤ ꯃꯦꯝꯕꯔ ꯈꯛꯇꯗ ꯊꯥꯗꯔ ꯑꯗꯨꯝ ꯀꯥꯔ ꯄꯣꯠꯅꯤ ꯀꯥꯏ ꯍꯥꯏꯈꯤꯕꯀꯣ꯫ ꯍꯥꯏꯈꯤꯗ꯭ꯔꯣ? ꯑꯗꯨꯒ ꯃꯊꯪꯒꯤ ꯅꯨꯃꯤꯠꯇ ꯃꯥꯅ ꯑꯃꯨꯛ ꯀꯔꯤ ꯍꯥꯏ? ꯑꯗꯨꯁꯨ BJP ꯑꯣꯐꯤꯁꯇ ꯇꯧꯕ, BJP foundation ꯗꯦꯗ ꯀꯩꯅꯣꯗꯅꯤ꯫ ꯑꯗ ꯃꯥꯅ ꯍꯥꯏꯈꯤꯕꯁꯦ, "ꯀꯔꯤꯒꯤ ꯅꯣꯏ ꯋꯥꯀꯔ ꯃꯌꯥꯝ ꯀꯔꯤꯒꯤ ꯂꯨꯞꯊꯔꯤꯅꯣ?" ꯍꯥꯏꯌꯦꯕ꯫ ꯂꯨꯞꯊꯔꯤꯅꯣ ꯍꯥꯏꯗꯤ ꯃꯣꯔꯦꯜ ꯗꯥꯎꯟ ꯇꯧꯔꯦ, ꯂꯨꯞꯊꯔꯤ ꯍꯥꯏꯕꯅꯦꯕ꯫ ꯍꯥꯏꯗꯤ BJPꯒꯤ ꯑꯗꯨꯛ ꯌꯥꯝꯕ ꯃꯦꯝꯕꯔꯁꯤꯡ ꯚꯣꯠ ꯈꯣꯝꯕ ꯆꯠꯂꯨꯕꯗ BJP ꯁꯨꯝ ꯍꯟꯖꯟ ꯍꯟꯖꯟ ꯆꯠꯂꯒꯁꯨ ꯃꯣꯏꯗꯨ ꯆꯠꯅꯤꯡꯉꯝꯃꯔꯣꯏ, ꯚꯣꯠ ꯈꯣꯝꯕ ꯊꯣꯛꯅꯤꯡꯉꯝꯃꯔꯣꯏꯕ꯫ ꯑꯗꯨꯒꯤꯁꯨ ꯃꯊꯛꯇ BJPꯒꯤ ꯃꯅꯨꯡꯒꯤ ꯑꯦꯗꯃꯤꯅꯤꯁꯇ꯭ꯔꯦꯁꯟꯁꯦ ꯀꯃꯥꯏꯅ ꯇꯧꯔꯤꯗ, ꯃꯤ ꯇꯔꯦꯠ ꯅꯤꯄꯥꯟꯗꯨꯅ ꯁꯨꯝ ꯑꯗꯨꯛ ꯁꯥꯡꯅ ꯁꯨꯔꯨ ꯃꯨꯔꯨ ꯂꯩꯔꯒ, ꯁꯝꯅ ꯍꯥꯏꯔꯕꯗ ꯑꯍꯥꯎꯕ ꯆꯥꯔꯝꯗꯥꯏꯗ ꯃꯣꯏ ꯈꯔ ꯈꯛꯇꯪ ꯆꯥꯔꯒ ꯄꯨꯃꯤꯟꯅꯔꯝꯗꯥꯏ ꯀꯥꯟꯗ ꯃꯌꯥꯝ ꯄꯨꯃꯤꯟꯅꯁꯤꯗꯨꯗ ꯌꯥꯗꯕꯁꯨ ꯌꯥꯝ ꯌꯥꯎꯋꯦꯕ ꯄꯥꯎꯁꯦ ꯇꯥꯏꯌꯦꯕ꯫ ꯑꯗꯣ ꯑꯗꯨꯃꯥꯏꯅ ꯑꯣꯖꯥꯅ ꯑꯩꯈꯣꯏꯒꯤ BJP ꯃꯅꯨꯡꯗꯁꯨ ꯃꯣꯔꯦꯜ ꯗꯥꯎꯟ ꯇꯧꯕ ꯃꯌꯥꯝ ꯑꯃ ꯌꯥꯎꯔꯦꯅ ꯍꯥꯏꯕꯤꯔꯤ꯫ ꯃꯗꯨ CM ꯍꯥꯏꯔꯤꯗꯨꯅ ꯇꯥꯛꯄꯅꯦ꯫ ꯃꯣꯔꯦꯜꯁꯨ ꯗꯥꯎꯟꯁꯨ ꯇꯧꯔꯦꯅ ꯂꯧꯔꯁꯦ꯫ ꯑꯗꯨ ꯑꯣꯏꯇꯥꯔꯗꯤ ꯍꯧꯖꯤꯛ ꯑꯩꯈꯣꯏ ꯀꯣꯡꯒ꯭ꯔꯦꯁꯀꯤ ꯍꯥꯏꯗꯤ ꯑꯩꯈꯣꯏꯅ ꯕꯖꯥꯔ ꯅꯨꯡ ꯆꯠꯄꯗ ꯑꯩꯈꯣꯏꯒꯤ ꯄꯕ꯭ꯂꯤꯛꯀ ꯁꯨꯝ ꯏꯟꯇꯔꯦꯛ ꯑꯩꯈꯣꯏꯅ ꯇꯧꯖꯕꯗ, ꯑꯩꯈꯣꯏ ꯑꯦꯁ ꯑꯦ ꯄꯥꯎꯃꯤ ꯑꯃꯅ ꯏꯟꯇꯔꯦꯛ ꯇꯧꯕ ꯃꯇꯝꯗ ꯑꯩꯈꯣꯏꯅ ꯊꯦꯡꯅꯔꯛꯄ ꯃꯤ ꯃꯌꯥꯝ ꯑꯃꯁꯨ ꯌꯥꯎꯔꯤꯕ꯫ ꯀꯣꯡꯒ꯭ꯔꯦꯁ ꯁꯞꯄꯣꯔꯠ ꯇꯧꯕ, ꯀꯣꯡꯒ꯭ꯔꯦꯁ ꯁꯞꯄꯣꯔꯠ ꯇꯧꯕꯁꯨ ꯅꯠꯇꯕ, ꯑꯩꯈꯣꯏ ꯑꯣꯖꯥ ꯕꯤꯃꯣꯜꯁꯨ ꯁꯞꯄꯣꯔꯠ ꯇꯧꯕ꯫ ꯑꯗꯨꯅ ꯑꯣꯖꯥ ꯕꯤꯃꯣꯜꯒꯤꯁꯨ ꯍꯧꯖꯤꯛꯁꯦ ꯃꯤꯁꯦ ꯃꯌꯥꯝ ꯑꯃ ꯊꯣꯛꯂꯛꯏꯕ꯫ ꯌꯥꯅꯤꯡꯕ ꯅꯨꯡꯁꯤꯕ, ꯑꯗꯨ ꯐꯣꯡꯅꯗꯤ ꯍꯥꯏꯕ ꯉꯝꯗꯕ꯫ ꯀꯤꯕꯅꯔ ꯈꯪꯗꯦ, ꯑꯇꯣꯞꯄ ꯀꯔꯤ ꯀꯔꯤ ꯂꯩꯕꯅꯣ ꯈꯪꯗꯦ꯫ ꯑꯗꯣ ꯑꯩꯈꯣꯏ ꯍꯟꯗꯛꯇꯤ, ꯍꯥꯏꯗꯤ ꯑꯩ BJP ꯅꯨꯡꯁꯤꯔꯒꯁꯨ ꯍꯟꯗꯛꯇꯤ ꯑꯩ ꯀꯣꯡꯒ꯭ꯔꯦꯁꯇ ꯚꯣꯠ ꯄꯤꯔꯅꯤ, ꯀꯣꯡꯒ꯭ꯔꯦꯁ ꯅꯨꯡꯁꯤꯗ꯭ꯔꯒꯁꯨ ꯑꯩꯈꯣꯏꯒꯤ ꯑꯣꯖꯥ ꯕꯤꯃꯣꯜꯁꯤ ꯃꯤꯗ ꯌꯦꯡꯉꯒ ꯚꯣꯠ ꯄꯤꯔꯒꯅꯤꯅ ꯍꯥꯏꯔꯤ꯫ ꯑꯗꯨꯒ CPI, India block ꯃꯌꯥꯝ ꯑꯃ ꯁꯞꯄꯣꯔꯠ ꯇꯧꯔꯦ꯫ ꯁꯤ ꯃꯇꯥꯡꯁꯤꯗ ꯑꯩꯈꯣꯏꯒꯤ ꯀꯣꯡꯒ꯭ꯔꯦꯁꯅ ꯊꯥꯗꯣꯛꯏꯕ ꯑꯩꯈꯣꯏꯒꯤ ꯏꯟꯅꯔꯒꯤ ꯑꯩꯈꯣꯏꯒꯤ ꯑꯣꯖꯥ ꯕꯤꯃꯣꯜꯁꯦ ꯀꯥꯕꯒꯤ ꯆꯥꯟꯁꯁꯤꯁꯨ ꯑꯗꯨꯝ ꯌꯥꯝꯅ ꯋꯥꯡꯅ ꯂꯩꯕ꯭ꯔꯥꯅ ꯎꯕꯤꯕ꯭ꯔꯥ, ꯑꯣꯖꯥ? ꯑꯩꯅ ꯁꯨꯝ ꯁꯣꯁꯤꯌꯦꯜ ꯃꯦꯗꯤꯌꯥꯗ ꯎꯕꯗꯤ ꯃꯥꯒꯤ ꯆꯥꯟꯁꯦꯁꯁꯤ ꯌꯥꯝ ꯋꯥꯡꯉꯦꯅ ꯎꯏꯀꯣ꯫ ꯑꯗꯨꯒ ꯃꯥꯒ ꯌꯥꯝ ꯀ꯭ꯂꯣꯁꯂꯤ ꯅꯛꯅ ꯆꯠꯂꯤꯁꯦ ꯑꯩꯈꯣꯏ ꯃꯍꯦꯖꯣꯔ ꯊꯧꯅꯥꯎꯖꯝꯁꯤꯅꯦꯕ꯫ ꯃꯍꯦꯖꯣꯔꯁꯨ ꯃꯅꯤꯄꯨꯔꯒꯤ ꯂꯨꯔꯕ ꯇꯥꯏꯃꯤꯡꯗ ꯌꯥꯝ ꯁꯥꯊꯤꯅ ꯀꯟꯇ꯭ꯔꯤꯕ꯭ꯌꯨꯠ ꯇꯧꯈꯤꯑꯕ꯫ ꯃꯥ ꯍꯧꯖꯤꯛ ꯗꯤꯐꯦꯟꯁꯤꯞꯇ ꯂꯩꯔꯦꯕ꯫ ꯀꯣ, ꯗꯤꯐꯦꯟꯁꯤꯞꯇ ꯂꯩꯔꯤꯁꯦ RPI ꯃꯥꯒꯤ ꯄꯥꯔꯇꯤꯁꯦ BJPꯒꯤ ꯑꯦꯂꯥꯏꯅꯦ ꯍꯥꯏꯕꯁꯤꯗ BJPꯗ ꯁꯥꯎꯅꯤꯡꯕ, ꯌꯥꯅꯤꯡꯗꯕ ꯀꯥꯡꯕꯨꯁꯦ, ꯁꯤꯅ ꯃꯉꯣꯟꯗ ꯌꯥꯅꯤꯡꯗꯕꯁꯦ ꯍꯧꯔꯛꯑꯦꯕ꯫ ꯀꯥꯔꯒ ꯃꯣꯗꯤꯒ ꯄꯨꯟꯈꯤꯗꯅꯤ ꯍꯥꯏꯕꯁꯦ꯫ ꯃꯗꯨ ꯁꯦꯡꯗꯣꯛꯄꯁꯤꯅ ꯃꯥꯒꯤ ꯊꯕꯛ ꯑꯃ ꯑꯣꯏ ꯂꯩꯔꯦꯕ꯫ ꯗꯤꯐꯦꯟꯁꯤꯞꯇ ꯃꯥꯅ ꯁꯨꯃꯥꯏꯅ ꯂꯩꯈꯤꯕꯁꯦ, ꯁꯤ ꯃꯥꯒꯤ ꯈꯔ ꯋꯥꯒꯗ꯭ꯔꯅ ꯈꯜꯂꯤ꯫ ꯑꯇꯣꯞꯄ ꯑꯃꯅ ꯃꯍꯦꯁꯣꯔ ꯊꯧꯅꯥꯎꯖꯝꯒꯤ ꯑꯩꯅ ꯄꯥꯔꯁꯣꯅꯦꯜꯂꯤ ꯃꯉꯣꯟꯗ ꯏꯆꯥ ꯑꯃ ꯑꯣꯏꯅ ꯑꯦꯗꯚꯥꯏꯁ ꯇꯧꯅꯤꯡꯕꯗꯀꯣ, ꯃꯥꯅ ꯀꯩꯁꯥꯝꯊꯣꯡ ACꯗ ꯑꯦꯁꯦꯝꯕ꯭ꯂꯤ ꯏꯂꯦꯛꯁꯟꯗ ꯂꯦꯞꯄꯒ ꯌꯥꯝ ꯐꯖꯅ ꯄꯥꯔꯐꯣꯔꯝ ꯇꯧꯈꯤꯕꯀꯣ꯫ ꯀꯩꯁꯥꯝꯊꯣꯡ ACꯗ ꯃꯥꯁꯦ MLA ꯑꯃ ꯑꯣꯏꯅ ꯍꯥꯟꯅ ꯀꯥꯔꯝꯃꯒ MPꯗ ꯑꯃꯨꯛ ꯆꯠꯂꯒꯗꯤ ꯃꯊꯪꯒꯤ ꯇꯥꯔꯝ ꯑꯃꯗꯀꯣ ꯍꯦꯟꯅ ꯐꯔꯝꯒꯅꯤ ꯈꯜꯂꯦ꯫ ꯍꯟꯗꯛꯀꯤ ꯃꯇꯥꯡꯗ ꯃꯥꯅ MP candidate ꯑꯣꯏꯅꯤ ꯑꯣꯏꯔꯣꯏꯅ ꯀꯨꯏꯅ ꯀꯩꯅꯣ ꯈꯪꯂꯦꯞ ꯂꯦꯞꯁꯤꯜꯂꯛꯄꯁꯦ, ꯀꯅꯥꯒꯨꯝꯕ ꯈꯔꯅ ꯃꯥꯒꯤ ꯕꯦꯀꯤꯡꯗ ꯁꯥꯟꯅꯕꯤꯕ ꯏꯟꯖꯤꯟ ꯃꯥꯟꯕ ꯑꯃꯁꯨ꯫ ꯑꯗꯨꯅꯦ ꯑꯩꯈꯣꯏꯅ ꯊꯦꯡꯅꯖꯕꯗ ꯃꯍꯦꯁ ꯁꯞꯄꯣꯔꯠ ꯇꯧꯕꯁꯨ ꯌꯥꯝ ꯊꯣꯛꯂꯛꯏꯕ꯫ ꯑꯗꯨꯅ ꯃꯌꯥꯝꯗꯣ ꯍꯧꯖꯤꯛ ꯀꯟꯐ꯭ꯌꯨꯖꯟ ꯑꯃ ꯂꯩꯔꯤꯕ꯫ ꯍꯟꯗꯛꯀꯤ ꯂꯥꯛꯀꯗꯧꯔꯤꯕ 18ꯁꯨꯕ ꯂꯣꯛ ꯏꯂꯦꯛꯁꯟꯁꯤꯗꯤ BJPꯅ ꯔꯨꯂꯤꯡ ꯑꯣꯏꯔꯁꯨ BJPꯅ ꯀꯥꯔꯅꯤ ꯍꯥꯏꯕꯁꯤ ꯍꯥꯏꯗꯦꯕ꯫ ꯃꯍꯦꯁꯣꯔꯅ ꯀꯥꯅꯤ ꯍꯥꯏꯕꯁꯨ ꯃꯌꯥꯝ ꯑꯃ ꯊꯣꯛꯂꯛꯏ꯫ ꯑꯗꯒꯤ ꯀꯣꯡꯒ꯭ꯔꯦꯁꯀꯤ ꯑꯣꯖꯥ ꯕꯤꯃꯣꯜꯅ ꯀꯥꯅꯤ ꯍꯥꯏꯕꯁꯨ ꯃꯌꯥꯝ ꯑꯃ ꯊꯣꯛꯂꯛꯏ꯫ ꯑꯗꯨꯅ ꯍꯟꯗꯛꯀꯤ ꯂꯥꯛꯀꯗꯧꯔꯤꯕ ꯏꯂꯦꯛꯁꯟꯁꯤꯗꯤ ꯍꯥꯏꯕ ꯉꯝꯗꯦ ꯍꯥꯏꯇꯥꯔꯦ ꯍꯧꯖꯤꯛꯁꯦ꯫ ꯀꯅꯥꯅ ꯍꯧꯖꯤꯛꯇꯤ ꯀꯥꯅꯤ? ꯑꯩꯈꯣꯏꯒꯤ ꯃꯣꯏꯔꯥꯡꯊꯦꯝ ꯇꯣꯝꯕꯝ ꯁꯅꯥ ꯀꯥꯅꯤ, ꯃꯉꯣꯟꯗ ꯚꯣꯠ ꯄꯤꯅꯤ ꯍꯥꯏꯕꯁꯨ ꯌꯥꯝ ꯊꯣꯛꯂꯛꯏ ꯀꯩꯅꯣ꯫ ꯊꯣꯛꯂꯛꯏ, ꯊꯣꯛꯂꯛꯏ, ꯃꯥꯁꯨ ꯌꯥꯝ ꯊꯣꯛꯂꯛꯑꯦ꯫ ꯃꯥꯏꯁꯨ ꯄꯣꯄꯨꯂꯔꯤꯇꯤ ꯌꯥꯝ ꯋꯥꯡꯈꯠꯂꯛꯑꯦꯕ꯫ ꯑꯗꯨꯒ ꯍꯥꯏꯔꯤꯕ ꯚꯣꯠꯁꯤꯡꯁꯦ ꯆꯈꯥꯏꯔꯒ ꯁꯣꯝꯍꯥꯎ ꯑꯩꯈꯣꯏꯅ ꯀꯥꯍꯟꯅꯤꯡꯗꯕ ꯑꯃ ꯂꯤꯠꯈꯤꯒꯗ꯭ꯔꯥ? ꯑꯗꯨꯒꯤ ꯋꯥꯅꯤ꯫ ꯑꯗꯨꯒ ꯉꯁꯥꯏ ꯑꯩꯅ BJP candidate Shri ꯊꯧꯅꯥꯎꯖꯝ ꯕꯁꯟꯇ ꯀꯨꯃꯥꯔꯒꯤ ꯃꯇꯥꯡꯗ ꯍꯥꯏꯖꯔꯤꯗꯨꯗꯤ ꯅꯨꯡꯁꯤꯕꯗꯒꯤ ꯃꯥꯁꯦ ꯃꯅꯤꯄꯨꯔ ꯄꯣꯂꯤꯇꯤꯛꯁꯇ ꯂꯩꯍꯟꯅꯤꯡꯕꯒꯤ ꯋꯥꯅꯤꯀꯣ꯫ MP ꯑꯣꯏꯅ ꯊꯥꯗꯣꯛꯈꯤꯕꯁꯦ ꯑꯩꯈꯣꯏ ꯃꯅꯤꯄꯨꯔꯒꯤ ꯃꯥꯡꯖꯩꯅ ꯑꯩ ꯈꯟꯖꯩꯌꯦꯕ꯫ ꯏꯂꯦꯛꯁꯟꯁꯦ, ꯂꯣꯛ ꯁꯚꯥꯒꯤ ꯏꯂꯦꯛꯁꯟ ꯁꯨꯡꯁꯣꯏ ꯁꯣꯏꯗꯅ ꯄꯥꯡꯊꯣꯛꯈ꯭ꯔꯅꯤ꯫ ꯑꯗꯨꯒ ꯃꯔꯥꯏꯕꯛ ꯐꯕ ꯀꯦꯟꯗꯤꯗꯦꯠ ꯑꯃ ꯀꯥꯔꯒ ꯆꯠꯈ꯭ꯔꯒꯅꯦꯕ꯫ ꯑꯗꯣ ꯁ꯭ꯋꯥꯏ ꯃꯇꯥꯡꯗ ꯍꯪꯅꯤꯡꯉꯤꯕ ꯋꯥꯐꯝꯗꯤ, ꯏꯂꯦꯛꯁꯟꯗꯤ ꯂꯣꯏꯈ꯭ꯔꯦ꯫ ꯑꯗꯨꯕꯨ ꯑꯩꯈꯣꯏ ꯂꯩꯍꯧꯔꯤꯕ ꯑꯩꯈꯣꯏ ꯃꯅꯤꯄꯨꯔꯒꯤ ꯏꯁꯨꯗꯤ ꯁꯣꯂꯨꯁꯟ ꯄꯨꯊꯣꯛꯇ꯭ꯔꯤ ꯍꯧꯖꯤꯛꯐꯥꯎ꯫ ꯏꯂꯦꯛꯁꯟ ꯂꯣꯏꯔ ꯃꯇꯨꯡꯗ ꯍꯧꯖꯤꯛ ꯃꯤꯌꯥꯝꯅ ꯍꯪꯅꯔꯤꯕꯁꯦ, ꯂꯥꯟꯁꯦ ꯃꯈꯥ ꯆꯠꯊꯔꯛꯈꯤꯗ꯭ꯔꯥ ꯍꯥꯏꯕꯁꯤꯅꯦꯕ꯫ ꯁꯤꯁꯦ ꯑꯣꯖꯥꯒꯤ ꯃꯣꯠꯇ꯫ ꯅꯣ, ꯁꯤꯒꯨꯝꯕ ꯑꯩꯈꯣꯏꯒꯤ ꯏꯊꯅꯤꯛ ꯚꯥꯏꯂꯦꯟꯁꯁꯦ ꯑꯐ꯭ꯔꯤꯀꯥꯗ ꯀꯔꯤꯗ, ꯑꯩꯈꯣꯏ ꯃꯤꯗꯜ ꯏꯁꯇ ꯃꯌꯥꯝꯗꯒꯤ ꯁꯨꯝ ꯑꯩꯈꯣꯏ ꯁꯦꯝꯄꯜ ꯂꯧꯔꯒ ꯌꯦꯡꯕ ꯀꯥꯟꯗꯅꯦ, ꯃꯁꯤ ꯌꯥꯝ ꯊꯨꯅ ꯁꯨꯡꯂꯣꯏ ꯂꯣꯏꯁꯤꯜꯂꯣꯏ꯫ ꯂꯦꯞꯇꯅ ꯅꯣꯡꯃꯩ ꯀꯥꯞꯅꯗꯅ ꯂꯩꯕ ꯍꯥꯏꯗꯨꯅ ꯇꯣꯉꯥꯟꯕ ꯑꯃꯅꯤ, ꯄꯣꯊꯥꯔ ꯄꯣꯊꯥꯔ ꯀꯥꯞꯅꯕꯅꯤ ꯈꯪꯗꯦ, ꯑꯃꯅꯤ ꯈꯪꯗꯦ ꯇꯧꯕꯁꯦ, ꯌꯥꯝꯗ꯭ꯔꯕꯗ ꯃꯁꯤ ꯆꯍꯤ 5, 10, ꯀꯩꯒꯨꯝꯕ ꯀꯥꯟꯗ 30ꯃꯨꯛ ꯆꯠꯂꯦꯕ, ꯑꯐ꯭ꯔꯤꯀꯥꯗꯒ ꯇꯧꯅꯔꯤꯁꯤꯀꯣ꯫ ꯑꯗꯨꯅ ꯏꯂꯦꯛꯁꯟꯁꯤꯅ ꯃꯔꯝ ꯑꯣꯏꯗꯨꯅ ꯃꯁꯤꯒꯤ ꯏꯔꯥꯡꯁꯦ ꯂꯣꯏꯁꯤꯟꯕꯗꯤ ꯉꯝꯃꯣꯏ꯫ ꯃꯔꯝꯗꯤ ꯍꯧꯖꯤꯛꯁꯤ ꯌꯥꯝ ꯂꯨꯕ ꯀꯣꯏꯁꯟ ꯑꯃꯈꯛ ꯂꯩꯔꯤꯑꯕ꯫ ꯑꯩꯈꯣꯏꯒꯤ ꯗꯤꯁꯄ꯭ꯂꯦꯁ ꯇꯧꯔꯕ ꯃꯩꯇꯩꯁꯤꯡꯁꯦ, ꯐꯣꯔ ꯑꯦꯛꯖꯥꯝꯄꯜ, ꯀꯥꯡꯄꯣꯛꯄꯤ, ꯃꯣꯔꯦꯗ ꯍꯟꯒꯦ ꯍꯥꯏꯔꯛꯀꯅꯦꯕ꯫ ꯑꯗꯒꯤ ꯑꯃꯨꯛ ꯏꯝꯐꯥꯜꯗꯒꯤ ꯗꯤꯁꯄ꯭ꯂꯦꯁ ꯇꯧꯈꯤꯕ ꯀꯨꯀꯤꯁꯤꯡꯁꯦ, ꯁꯤ ꯑꯩꯈꯣꯏꯒꯤ ꯏꯝꯐꯥꯜ ꯚꯦꯂꯤꯗ ꯃꯣꯏ ꯃꯌꯨꯝ ꯃꯀꯩ ꯀꯅꯥꯝꯇ ꯊꯨꯒꯥꯏꯕꯤꯗꯦꯀꯣ꯫ ꯈꯔ ꯊꯨꯒꯥꯏꯈ꯭ꯔꯁꯨ ꯁꯤꯗ ꯍꯟꯒꯦ ꯍꯥꯏꯔꯛꯀꯅꯦꯕ꯫ ꯁ꯭ꯋꯥꯏꯗ ꯑꯆꯧꯕ ꯏꯁꯨ ꯈꯔ ꯂꯩꯔꯤꯕꯀꯣ꯫ ꯑꯗꯒꯤ ꯍꯧꯖꯤꯛ ꯌꯥꯎꯁꯪ ꯃꯇꯨꯡ ꯌꯦꯡꯉꯣ, ꯃꯩꯇꯩ ꯃꯌꯥꯝꯁꯦ, ꯑꯩꯈꯣꯏ ꯃꯩꯇꯩ ꯂꯥꯏꯅꯤꯡ ꯆꯠꯄꯗꯣ ꯍꯤꯟꯗꯨꯁꯨ ꯀꯧꯕ꯭ꯔꯨ ꯀꯥꯕ ꯃꯇꯝ, ꯀꯧꯕ꯭ꯔꯨ ꯀꯅꯥꯝ ꯀꯥ ꯉꯝꯗ꯭ꯔꯦꯅꯣ ꯍꯧꯖꯤꯛ꯫ ꯑꯗꯣ ꯃꯁꯤꯗ ꯑꯩꯈꯣꯏꯁꯦ ꯑꯦꯛꯁꯦꯞ ꯇꯧꯔꯒ ꯇꯨꯞꯊꯔꯒ ꯁꯨꯝ ꯂꯩꯗꯣꯔꯤꯕ꯭ꯔꯥ? ꯑꯗꯨꯒ ꯀꯧꯕ꯭ꯔꯨ ꯀꯥꯕ ꯀꯥꯟꯗ ꯊꯥꯏꯅꯒꯤ ꯃꯇꯧꯒꯨꯝꯅ ꯏꯆꯝ ꯆꯝꯅ ꯆꯩ ꯑꯃ ꯄꯥꯏꯔ ꯀꯥꯔꯔꯣꯏꯗꯣ, ꯅꯣꯡꯃꯩ ꯄꯥꯏꯔ ꯀꯥꯏꯒ ꯍꯥꯏꯔꯛꯑꯅꯤ꯫ ꯏꯟꯊꯤꯅꯤꯒ ꯂꯩꯈꯤꯕꯁꯤꯗ ꯃꯣꯏꯅꯁꯨ ꯃꯩꯇꯩ 10,000 20,000 ꯀꯥꯈꯠꯂꯛꯄ ꯃꯇꯝꯗ ꯑꯩꯈꯣꯏꯒꯤ ꯍꯣꯁꯇꯥꯏꯜ ꯑꯣꯏꯅ ꯁꯨꯝ ꯌꯦꯡꯉꯅꯤ꯫ ꯃꯁꯤ ꯄꯥꯛ ꯑꯩꯈꯣꯏꯒꯤ ꯍꯤꯜ ꯇꯧꯒꯗꯕ ꯅꯠꯇꯦ, ꯂꯥꯏꯖꯧꯔ ꯁꯨꯝ ꯂꯩꯈꯤꯅꯦꯕ꯫ ꯑꯦꯅꯤ ꯏꯟꯁꯤꯗꯦꯟ ꯃꯆꯥ ꯑꯃꯗ ꯑꯩꯈꯣꯏꯒꯤ ꯑꯗꯨ ꯇ꯭ꯔꯤꯒꯔ ꯇꯧꯔꯛꯄ ꯌꯥꯕꯒꯤ ꯈꯨꯗꯣꯡꯊꯤꯕ ꯂꯩ꯫ ꯑꯗꯨꯒ ꯈ꯭ꯋꯥꯏꯗꯒꯤ ꯃꯔꯨꯑꯣꯏꯕꯗꯤ ꯀꯧꯕ꯭ꯔꯨ ꯀꯥꯕ ꯀꯩꯗꯧꯕ ꯂꯣꯏ ꯇꯣꯛꯊꯣꯛꯈ꯭ꯔꯒ ꯑꯩꯈꯣꯏꯒꯤ ꯂꯥꯏꯐ ꯂꯥꯏꯟ ꯑꯣꯏꯔꯤꯕ ꯍꯥꯏꯋꯦꯁꯦ, ꯃꯁꯤꯗ ꯑꯦꯛꯁꯇꯣꯔꯁꯟ ꯐ꯭ꯔꯤ ꯑꯣꯏꯅ ꯇ꯭ꯔꯛ ꯅꯨꯡ ꯆꯠꯄ ꯉꯝꯍꯟꯗꯕꯁꯦ, ꯃꯁꯤ ꯒꯣꯔꯃꯦꯟꯁꯤꯒꯤ ꯀꯔꯤ ꯄ꯭ꯂꯥꯟꯅꯣ ꯁꯤꯅꯦꯕ꯫ ꯑꯩꯈꯣꯏ ꯃꯁꯤ ꯂꯩꯔꯤꯕ ꯁꯤꯐꯥꯏ ꯈꯔ ꯈꯛꯁꯤ ꯏꯔꯥꯏ ꯂꯥꯏꯅ ꯆꯠꯍꯟꯕ ꯌꯥꯏ꯫ ꯕ꯭ꯂꯣꯀꯦꯠ ꯇꯧꯕꯁꯤꯡꯗꯣ ꯐꯥꯔꯒ NSA ꯄꯥꯟꯁꯤꯟꯕ ꯌꯥꯏ, ꯑꯃꯨꯛ ꯍꯟꯅ ꯇꯧꯅꯤꯡꯗꯅꯕ꯫ ꯁꯤ ꯇꯧꯗ꯭ꯔꯤꯁꯤ ꯀꯔꯤꯒꯤꯅꯣ? ꯒꯥꯔꯤ ꯊꯨꯒꯥꯏꯍꯜꯂꯤ, ꯗ꯭ꯔꯥꯏꯚꯔ ꯐꯨꯍꯜꯂꯤ, ꯄꯩꯁꯥ ꯂꯧꯍꯧꯏ꯫ ꯁꯤ ꯂꯩꯖꯔꯦꯀꯣ꯫ ꯑꯗꯒꯤ ꯅꯣꯡꯆꯨꯞꯂꯣꯝꯒꯤ ꯍꯥꯏꯋꯦꯗꯁꯨ ꯑꯗꯨꯝ ꯍꯥꯏꯔꯦ꯫ ꯃꯁꯤꯃꯇꯪꯗꯤ ꯌꯥꯝ ꯁꯥꯊꯤꯅ ꯉꯛꯏ, ꯀꯔꯤꯒꯤ ꯇꯧꯗ꯭ꯔꯤꯅꯣ ꯍꯥꯏꯁꯦ꯫ ꯑꯩꯈꯣꯏ ꯅꯦꯁꯅꯦꯜ ꯍꯥꯏꯋꯦ ꯍꯥꯏꯕꯅꯦ, ꯍꯥꯏꯋꯦꯁꯤ ꯁ꯭ꯇꯦꯠꯀꯤ ꯅꯠꯇꯦ, ꯑꯩꯈꯣꯏ ꯅꯦꯁꯅꯦꯜꯒꯤ ꯑꯣꯏꯔꯤꯕꯅꯦꯕ꯫ ꯑꯗꯥꯏꯗ ꯃꯔꯩ ꯌꯦꯠꯅꯔꯛꯀꯅꯦꯕ, ꯅꯦꯁꯅꯦꯜꯅ ꯇꯧꯒꯗꯕꯅꯤ, ꯑꯗꯨꯅ ꯇꯧꯒꯗꯕꯅꯤ, ꯊꯕꯛ ꯉꯝꯗꯕꯒꯤꯅꯦꯕ꯫ ꯅꯦꯁꯅꯦꯜ ꯍꯥꯏꯋꯦꯅꯤ, but law and order ꯌꯦꯡꯁꯤꯟꯕꯗꯤ ꯁ꯭ꯇꯦꯠꯀꯤ ꯃꯊꯧꯅꯦꯕ꯫ ꯑꯗꯨ ꯑꯣꯖꯥ, ꯀꯔꯝꯕ ꯁ꯭ꯇꯦꯠꯇ ꯑꯩꯈꯣꯏꯒꯤ ꯀꯩꯅꯣꯅꯦ, ꯍꯥꯏꯋꯦꯁꯤꯡꯁꯤꯕꯨ ꯁꯦꯟꯇꯔꯒꯤ ꯐꯣꯔꯁ ꯂꯥꯛꯑꯒ ꯌꯦꯡꯁꯤꯜꯂꯗ꯭ꯔꯅꯦ? ꯃꯥ ꯃꯥꯒꯤ ꯁ꯭ꯇꯦꯠꯇꯨꯅ ꯌꯦꯡꯁꯤꯟꯒꯗꯕꯅꯦꯕ꯫ ꯁꯤꯒꯤ ꯃꯇꯥꯡꯗꯁꯨ ꯌꯦꯡꯉꯣ, ꯍꯧꯖꯤꯛꯁꯤ ꯑꯦꯅꯤ ꯃꯩꯇꯩ ꯃꯆꯥ ꯑꯃ ꯑꯅꯥ ꯑꯌꯦꯛꯀꯤ ꯈꯪꯗꯦ, ꯀꯩꯅꯣꯅꯤ, ꯂꯥꯏꯔꯤꯛ ꯇꯝꯕꯒꯤ ꯈꯪꯗꯦ, ꯂꯂꯣꯟ ꯏꯇꯤꯛꯀꯤꯅꯤ ꯈꯪꯗꯦ, ꯃꯄꯥꯟ ꯆꯠꯄ ꯃꯇꯝꯗ ꯑꯥꯏꯗꯔ ꯐ꯭ꯂꯥꯏꯠꯇ ꯂꯣꯏ ꯆꯠꯂꯦ꯫ ꯃꯇꯝ ꯈꯔꯒꯤ ꯃꯃꯥꯡꯗ ꯑꯩꯈꯣꯏ ꯑꯣꯅꯔꯦꯕꯜ CM Shri N Biren ꯁꯤꯡꯅ ꯈꯕꯔꯗ ꯌꯥꯝ ꯄꯣꯡꯉꯦ, ꯑꯦꯆꯤꯞꯃꯦꯟ ꯑꯣꯏꯅ ꯂꯥꯎꯈꯤꯕ꯫ ꯑꯁ, ꯃꯣꯏ ꯁꯔꯀꯥꯔꯁꯤꯅ ꯍꯦꯂꯤꯀꯣꯞꯇꯔ ꯁꯥꯔꯚꯤꯁ ꯂꯩꯍꯟꯗꯅ ꯃꯤ 32,000 ꯀꯥꯟꯅꯕ ꯄꯤꯔꯕꯅꯦ꯫ ꯑꯗꯨ ꯀꯥꯟꯅꯕ ꯄꯤꯔꯤꯕ꯭ꯔꯥ ꯅꯠꯇ꯭ꯔꯒ ꯄꯩꯁꯥ ꯍꯦꯟꯅ ꯇꯤꯡꯍꯜꯂꯤꯕ꯭ꯔꯥ ꯍꯥꯏꯕ? ꯕꯁꯅ ꯆꯠꯆꯒꯗꯕ, ꯇꯦꯛꯁꯤꯅ, ꯇꯥꯇꯥ ꯁꯨꯃꯣꯅ ꯑꯩꯈꯣꯏꯒꯤ ꯄꯩꯁꯥ ꯈꯤꯇꯪꯗ ꯆꯠꯄ ꯌꯥꯒꯗꯕ ꯍꯦꯂꯤꯀꯣꯞꯇꯔꯗ ꯃꯤ 32,000 ꯇꯣꯡꯍꯟꯈ꯭ꯔꯦꯅ ꯑꯗꯨ ꯉꯥꯡꯉꯤꯕ CMꯁꯦ ꯀꯔꯝꯕꯅꯣ ꯑꯩꯅ ꯍꯪꯅꯤꯡꯉꯤꯗꯤ? ꯀꯩꯒꯤꯅꯣ ꯂꯨꯄꯥ 500ꯅ ꯒꯨꯍꯥꯇꯤ ꯌꯧ ꯌꯥꯕꯗꯣ, ꯅꯠꯇ꯭ꯔꯒ ꯑꯥꯏꯖꯣꯜ ꯌꯧ ꯌꯥꯕꯗꯣ, 32,000 ꯃꯤꯁꯦ ꯑꯩꯈꯣꯏ ꯄꯩꯁꯥꯗꯣ ꯚꯥꯔꯤ ꯚꯥꯔꯤ ꯇꯤꯡꯍꯜꯂꯦꯕꯅꯦ꯫ ꯁꯤ ꯑꯐꯕ ꯅꯠꯇꯦ꯫ ꯂꯥꯏꯌꯦꯡꯕ ꯆꯠꯄ ꯉꯝꯗꯕꯁꯨ ꯂꯩꯔꯕꯅꯤ, ꯂꯥꯏꯌꯦꯡ ꯆꯠꯄꯁꯨ ꯉꯝꯗꯕ ꯂꯩꯔꯕꯅꯤ꯫ ꯁꯦꯟꯃꯤꯠꯂꯣꯟꯒꯤ ꯊꯕꯛ ꯇꯧꯕ ꯆꯠꯄ, ꯀꯔꯕꯥꯔ ꯇꯧꯕ ꯆꯠꯄ ꯃꯤ ꯃꯌꯥꯝ ꯑꯃ ꯋꯥꯗꯤ ꯋꯥꯅ, ꯏꯀꯣꯅꯣꯃꯤꯀꯦꯂꯤ ꯌꯥꯝꯅ ꯁꯣꯛꯆꯜꯂꯦ꯫ ꯃꯁꯤ ꯏꯔꯥꯡꯁꯤꯅ ꯍꯥꯏꯋꯦ ꯊꯤꯡꯈꯤꯕꯁꯤꯅ ꯃꯔꯝ ꯑꯣꯏꯔꯒ ꯌꯥꯝ ꯆꯥꯎꯅ ꯏꯐꯦꯛꯇꯤ ꯂꯩꯔꯤꯕ꯫ ꯌꯥꯝ ꯁꯥꯊꯤꯅ ꯁꯣꯛꯑꯦ ꯏꯔꯥꯡꯁꯤꯅꯁꯨ꯫ ꯑꯗꯒꯤ ꯁꯤꯒꯤ ꯃꯔꯛꯁꯤꯗ ꯁꯦꯟꯈꯥꯏ ꯊꯨꯝꯈꯥꯏ ꯍꯦꯟꯒꯠꯂꯛꯄꯒꯤ ꯋꯥꯔꯤꯁꯦ ꯌꯥꯝ ꯇꯥꯏ, ꯕꯤꯖꯤꯅꯦꯁ ꯀꯌꯥꯁꯨ ꯃꯨꯠꯂꯦꯀꯣ꯫ ꯑꯗ ꯀꯩ ꯍꯥꯏꯗꯣꯏꯅꯣ, ꯍꯧꯖꯤꯛ ꯂꯨꯔꯤꯁꯦ ꯑꯩꯈꯣꯏꯅ ꯎꯔꯤꯁꯤꯗꯤ just tip of the icebergꯅꯤ꯫ ꯃꯁꯤꯒꯤ ꯏꯔꯥꯡ ꯑꯃꯗꯤ ꯏꯂꯦꯛꯁꯟ ꯃꯇꯨꯡꯗ ꯂꯥꯛꯀꯗꯧꯔꯤꯕ ꯄꯩꯁꯥꯅ ꯐꯨꯊꯔꯛꯄꯁꯦ, ꯃꯁꯤ ꯀꯌꯥꯝ ꯅꯥꯒꯦ ꯌꯦꯡꯉꯣ ꯄ꯭ꯔꯖꯥꯁꯦ꯫ ꯑꯩꯈꯣꯏ ꯃꯁꯦꯟ ꯑꯃꯅ ꯑꯃꯒꯤ ꯃꯃꯤꯠ ꯀꯣꯠꯂꯒ ꯆꯥꯊꯣꯛꯅꯩꯗꯣ, ꯑꯗꯨꯒꯤ ꯁ꯭ꯇꯦꯖ ꯁꯣꯏꯗꯅ ꯌꯧꯔꯛꯀꯅꯤ꯫ ꯁꯤꯒꯤ ꯗꯦꯟꯖꯔ ꯁꯥꯏꯟꯁꯦ ꯎꯕ ꯍꯧꯔꯕꯅꯤ ꯍꯧꯖꯤꯛ ꯌꯦꯡꯉꯣ꯫ ꯑꯗꯨꯅ ꯒꯣꯔꯃꯦꯟꯁꯤꯅ ꯁꯝ ꯗ꯭ꯔꯥꯁꯇꯤꯛ ꯑꯦꯛꯁꯟ ꯈꯔ ꯇꯧꯍꯧꯗ꯭ꯔꯒꯗꯤ ꯄꯨꯂꯤꯁꯅ, ꯑꯥꯔꯃꯤꯅ ꯈꯥꯝꯕ ꯀꯩꯁꯨ ꯉꯝꯃꯣꯏ꯫ ꯑꯗꯨ ꯁ꯭ꯋꯥꯏ ꯃꯇꯥꯡꯁꯤꯅ ꯑꯣꯖꯥ, ꯑꯣꯖꯥꯅꯁꯨ ꯍꯥꯏꯕꯤꯔꯦ, ꯑꯗꯨ ꯃꯌꯥꯝꯅꯁꯨ ꯑꯩꯈꯣꯏꯒꯤ ꯏꯟꯇꯦꯂꯦꯛꯆꯨꯋꯦꯜ, ꯑꯩꯈꯣꯏꯒꯤ ꯁꯔꯀꯥꯔꯒꯤꯗꯁꯨ ꯏꯟꯇꯦꯂꯦꯛꯆꯨꯋꯦꯜ ꯌꯥꯝ ꯂꯩꯔꯤꯕꯅꯤ, ꯁꯦꯟꯇ꯭ꯔꯦꯜꯒꯤꯗꯁꯨ ꯌꯥꯝ ꯂꯩꯔꯤꯕꯅꯤ꯫ ꯃꯨꯟꯅ ꯈꯜꯍꯧꯔꯒ ꯂꯥꯟꯗꯤ ꯍꯧꯖꯤꯛ ꯏꯂꯦꯛꯁꯟ ꯂꯣꯏꯔꯒ ꯂꯥꯟꯁꯦ ꯑꯃꯨꯛ ꯇꯧꯔꯛꯀꯅꯤ, ꯏꯊꯅꯤꯛ ꯚꯥꯏꯑꯣꯂꯦꯟꯁꯁꯦ ꯃꯇꯝ ꯌꯥꯝ ꯀꯨꯏꯅ ꯆꯠꯂꯦ ꯍꯥꯏꯕꯅꯤꯅ꯫ ꯑꯗꯣ ꯁꯤ ꯃꯇꯥꯡꯁꯤꯗ ꯑꯃꯨꯛ ꯍꯟꯅ ꯂꯥꯟꯁꯦ ꯊꯣꯛꯂꯛꯇꯅꯕ ꯍꯥꯏꯇꯥꯔꯦ, ꯅꯣꯔꯃꯦꯜꯁꯤ ꯑꯣꯏꯅ ꯂꯣꯡ ꯂꯥꯁꯇꯤꯡ ꯄꯤꯁ ꯍꯥꯏꯔꯤꯕ ꯀꯝꯃꯨꯅꯤꯇꯤ ꯑꯅꯤꯁꯦ ꯌꯥꯅꯅꯕ ꯋꯥꯔꯣꯏꯁꯤꯟ ꯄꯨꯔꯛꯅꯕ ꯀꯔꯤ ꯀꯔꯤ ꯁꯦꯟꯇꯔꯗꯒꯤꯁꯨ ꯑꯣꯔ ꯁ꯭ꯇꯦꯠꯇꯒꯤꯁꯨ ꯑꯣꯖꯥꯒꯤ ꯑꯣꯏꯕ ꯃꯣꯠꯇ ꯀꯔꯤ ꯀꯔꯤ ꯇꯧꯔꯒꯗꯤ ꯁꯣꯂꯨꯁꯟ ꯂꯩꯒꯅꯤ? ꯄꯔꯁꯦꯞꯁꯟꯅ ꯏꯔꯥꯟ ꯂꯥꯜꯂꯤ꯫ ꯑꯃꯤꯠ ꯁꯥꯍꯅ ꯅꯝꯕꯔ 1 ꯍꯥꯏꯕꯁꯤ ꯃꯅꯤꯄꯨꯔ ꯂꯥꯛꯀꯥꯟꯗ ꯇꯧꯔꯤꯕ ꯏꯔꯥꯡꯁꯦ ꯁꯦꯗꯨꯜ ꯇ꯭ꯔꯥꯏꯕꯀꯤ ꯃꯇꯥꯡꯗ ꯍꯥꯏ ꯀꯣꯔꯠꯀꯤ ꯑꯣꯔꯗꯔꯗꯨꯅ ꯊꯣꯛꯄꯅꯤ ꯍꯦꯛꯇ ꯍꯥꯏꯌꯦꯕ꯫ ꯑꯗꯥꯏꯗꯒꯤ ꯍꯦꯛꯇ ꯁꯝꯖꯤꯜꯂꯦꯕ꯫ ꯃꯥ ꯃꯁꯥꯃꯛ ꯏꯔꯥꯡꯁꯦ ꯀ꯭ꯂꯤꯌꯥꯔ ꯑꯣꯏꯗ꯭ꯔꯤꯁꯦ ꯇꯥꯛꯑꯦꯕ꯫ ꯀꯣꯔꯠꯀꯤ ꯑꯣꯔꯗꯔꯗꯨꯗꯤ ꯖꯁ ꯐꯁꯥꯠꯅꯦꯕ꯫ ꯀꯨꯀꯤꯁꯤꯡꯒꯤꯗꯤ ꯀꯨꯏꯅ ꯄ꯭ꯂꯥꯟ ꯇꯧ ꯂꯩꯔꯕ, ꯃꯣꯏꯅ ꯀꯨꯀꯤ ꯂꯦꯟꯒꯤ ꯌꯦꯛꯂꯛꯏꯕ ꯃꯦꯞꯅꯆꯤꯡꯕ ꯁꯟꯗꯣꯛꯏꯕ ꯃꯌꯥꯝ ꯀꯨꯏꯔꯦꯗꯅ꯫ ꯑꯗꯨꯗ ꯑꯩꯈꯣꯏꯅ ꯊꯧꯁꯥꯍꯧꯗꯕ, ꯃꯣꯏꯒꯤ ꯃꯣꯇꯤꯚꯁꯦ ꯇꯧꯕꯁꯨ ꯉꯝꯃꯣꯏꯗꯅ ꯈꯜꯂꯒ ꯂꯩꯊꯣꯛꯎꯕ ꯃꯅꯤꯄꯨꯔꯒꯤ ꯂꯤꯗꯔꯁꯤꯡꯁꯨ, ꯏꯟꯇꯦꯂꯦꯛꯆꯨꯋꯦꯜꯁꯤꯡꯁꯨ, ꯃꯤꯆꯝ ꯄ꯭ꯔꯖꯥꯁꯨ꯫ ꯑꯗꯨꯒ ꯑꯃꯤꯠ ꯁꯥꯍꯅ ꯑꯃꯨꯛ ꯄꯥꯔꯂꯤꯌꯥꯃꯦꯟꯠꯇ ꯀꯔꯤ ꯍꯥꯏꯈꯤꯒꯦ? ꯑꯩꯒꯤ ꯋꯥ ꯇꯣꯛꯑꯁꯦꯕꯀꯣ꯫ ꯃꯥꯅ ꯍꯥꯏꯈꯤ, ꯊꯣꯛꯏꯕ ꯏꯔꯥꯡꯁꯦ ꯑꯩꯈꯣꯏ ꯏꯂꯤꯒꯦꯜ ꯏꯃꯤꯒ꯭ꯔꯦꯟꯠ ꯕꯔꯃꯥꯗꯒꯤ ꯆꯪꯁꯤꯜꯂꯛꯄ ꯀꯨꯀꯤꯁꯤꯡꯁꯤꯅ ꯊꯣꯛꯍꯟꯕꯅꯤ, ꯃꯣꯏ ꯇꯛꯊꯣꯛꯈ꯭ꯔꯒ ꯐꯅꯤ ꯍꯥꯏ꯫ ꯃꯥꯅ ꯍꯥꯏꯗ꯭ꯔꯤꯉꯩꯗ, ꯏꯔꯥꯡꯁꯦ ꯍꯧꯗ꯭ꯔꯤꯉꯩꯗ, 2023ꯒꯤ ꯑꯦꯄ꯭ꯔꯤꯜ ꯇꯥꯡ 27ꯇ ꯃꯅꯤꯄꯨꯔ ꯒꯚꯔꯅꯔꯅ ꯃꯣꯔꯦꯗ ꯕꯣꯔꯗꯔ ꯐꯦꯟꯁꯤꯡ ꯌꯦꯡꯕ ꯆꯠꯄꯗ ꯌꯥꯝ ꯀ꯭ꯂꯤꯌꯥꯔ ꯀꯠ ꯋꯥꯔꯅꯤꯡ ꯑꯃ ꯄꯤꯈꯤꯕ꯫ ꯒꯚꯔꯅꯔꯅ ꯍꯥꯏꯔꯤꯁꯦ, ꯃꯄꯥꯟꯗꯒꯤ ꯆꯪꯁꯤꯜꯂꯛꯄ ꯗ꯭ꯔꯒ ꯀꯔꯕꯥꯔ ꯇꯧꯕ ꯏꯂꯤꯒꯦꯜ ꯏꯃꯤꯒ꯭ꯔꯦꯟꯠ, ꯑꯦꯟꯇꯤ ꯁꯣꯁꯦꯜꯁꯤꯡ ꯌꯥꯝ ꯁꯥꯊꯤꯅ ꯆꯪꯁꯤꯜꯂꯛꯈ꯭ꯔꯦ ꯃꯅꯤꯄꯨꯔꯒꯤ ꯁꯥꯟꯇꯤ ꯊꯨꯒꯥꯏꯅꯕ ꯍꯥꯏꯅ꯫ ꯑꯗꯥꯏ ꯀꯥꯟꯗ ꯑꯩꯈꯣꯏꯒꯤ ꯒꯚꯔꯟꯃꯦꯟꯠꯁꯦ ꯀꯔꯤ ꯇꯧ ꯂꯩꯊꯣꯛꯀꯦ? ꯒꯚꯔꯅꯔꯅ ꯉꯥꯡꯕ ꯍꯥꯏꯁꯦ ꯏꯟꯇꯦꯂꯤꯖꯦꯟꯠ ꯏꯟꯄꯨꯠ ꯈꯔ ꯀꯟꯀ꯭ꯔꯤꯠ ꯑꯣꯏꯅ ꯂꯩꯔꯀꯥꯟꯗ ꯍꯥꯏꯕꯅꯦꯕ꯫ ꯃꯁꯤ ꯈꯕꯔꯗ ꯂꯣꯏ ꯌꯥꯎꯈꯤꯕꯅꯦ ꯇꯥꯡ 27ꯇ꯫ ꯃꯁꯤꯒꯤ ꯋꯥꯐꯝꯁꯦ ꯒꯚꯔꯅꯔꯅ ꯑꯃꯨꯛ ꯁꯑꯣꯝꯕꯨꯡꯒꯤ ꯔꯤꯂꯤꯐ ꯀꯦꯝꯞ ꯆꯠꯄꯗ ꯍꯥꯏꯈꯤꯑꯕ꯫ ꯃꯥꯅ ꯍꯥꯏꯕꯁꯤ, ꯃꯅꯤꯄꯨꯔꯒꯤ ꯏꯔꯥꯡ ꯐꯍꯟꯒꯦꯗꯤ ꯏꯂꯤꯒꯦꯜ ꯀꯨꯀꯤ ꯏꯃꯤꯒ꯭ꯔꯦꯟꯠꯁꯤꯡꯁꯦ, ꯃꯤꯂꯤꯇꯦꯟꯠꯁꯤꯡꯁꯦ ꯃꯁꯤ ꯇꯛꯊꯣꯛꯈ꯭ꯔꯒ ꯐꯅꯤꯅ꯫ ꯑꯗꯨ ꯇꯛꯊꯣꯛꯄꯒꯤ ꯊꯕꯛꯁꯦ ꯕꯪꯒ꯭ꯂꯥꯗꯦꯁꯇꯤ ꯍꯧꯈ꯭ꯔꯦ, ꯃ꯭ꯌꯥꯟꯃꯥꯔꯁꯨ ꯍꯧꯔꯦ꯫ ꯑꯗꯣ ꯏꯟꯗꯤꯌꯥꯁꯦ ꯀꯔꯤꯒꯤ ꯍꯧꯗ꯭ꯔꯤꯅꯣ ꯁꯤꯅꯦꯕ꯫ ꯑꯩꯈꯣꯏ ꯄ꯭ꯔꯖꯥꯁꯤꯡꯅ, ꯑꯩꯈꯣꯏꯒꯤ ꯈꯨꯟ ꯉꯥꯛꯄꯁꯤꯡꯅꯦ, ꯑꯗꯩ ꯑꯔꯥꯝꯕꯥꯏ ꯇꯦꯡꯒꯣꯜꯅꯦ, ꯑꯗꯒꯤ UNLFꯀꯤ ꯐꯦꯛꯁꯟ ꯑꯃꯁꯤꯅꯦ, ꯁꯤ ꯑꯩꯈꯣꯏ ꯃꯌꯥꯝ ꯇꯧꯊꯣꯛꯎ ꯍꯥꯏꯔꯤꯕ꯭ꯔꯥ ꯍꯥꯏꯕ? ꯑꯩꯈꯣꯏ ꯂꯥꯜꯍꯧꯕꯁꯤꯡꯒ ꯄꯨꯜꯂꯒ ꯀꯔꯤꯅꯣ ꯃꯣꯏꯅ ꯇꯧꯔꯤꯁꯤ ꯁꯤꯅꯤꯗ꯫ ꯀꯔꯤꯒꯤ ꯀꯨꯀꯤꯁꯤꯡꯁꯦ ꯈꯨꯠꯂꯥꯏ ꯑꯐꯕꯁꯨ ꯄꯥꯏ ꯄꯥꯏ, ꯀꯔꯤꯒꯤ ꯌꯣꯛꯑꯒ ꯊꯝꯃꯤꯅꯣ? ꯃꯁꯤ ꯃꯈꯣꯏꯅ ꯃ꯭ꯌꯥꯟꯃꯥꯔ ꯃꯅꯨꯡꯗ ꯁꯥꯟꯅꯕ ꯖꯤꯑꯣ ꯄꯣꯂꯤꯇꯤꯛꯁ ꯑꯃꯒꯤ ꯈꯨꯠꯂꯥꯏ ꯑꯣꯏꯅ ꯁꯤꯖꯤꯟꯅꯩꯁꯦ ꯑꯩꯈꯣꯏ ꯂꯣꯏꯅ ꯈꯪꯉꯦꯕ꯫ ꯃꯗꯨ ꯅꯩꯅꯔꯒꯗꯤ ꯑꯩꯈꯣꯏ ꯌꯥꯝ ꯁꯥꯡꯒꯅꯤꯀꯣ꯫ ꯑꯗꯨꯒꯤ ꯈꯨꯠꯂꯥꯏ ꯑꯣꯏꯅ ꯁꯤꯖꯤꯟꯅꯕ ꯀꯩꯁꯨ ꯀꯥꯏꯗꯦ, ꯕꯠ ꯁꯣꯝ ꯅꯥꯀꯟꯗ ꯔꯤꯌꯦꯜ ꯏꯟꯗꯤꯌꯟ, ꯑꯩꯈꯣꯏ ꯇꯝꯄꯥꯛꯇ ꯑꯦꯇꯦꯛ ꯇꯧꯔꯒ ꯃꯈꯣꯏꯒꯤ ꯁꯦꯄꯔꯦꯠ ꯍꯣꯝꯂꯦꯟ ꯇꯥꯜꯂꯛꯄ, ꯑꯩꯈꯣꯏꯒꯤ ꯁꯦꯇꯜꯃꯦꯟ ꯁꯣꯛꯄ, ꯑꯩꯈꯣꯏꯒꯤ ꯀꯤꯡꯗꯝꯁꯦ 22,300 ꯀꯌꯥꯅꯣ ꯁ꯭ꯀ꯭ꯋꯥꯔ ꯀꯤꯂꯣꯃꯤꯇꯔꯁꯦ ꯑꯩꯈꯣꯏ ꯂꯩꯕꯥꯛꯁꯤꯅ ꯃꯔꯖ ꯇꯧꯈꯤꯕꯅꯦꯕ꯫ ꯃꯁꯤ ꯀꯥꯏꯍꯟꯕ ꯌꯥꯔꯣꯏꯕ꯫ ꯀꯥꯏꯔꯒ ꯃꯣꯏꯅ ꯖꯤꯑꯣ ꯄꯣꯂꯤꯇꯤꯛꯁ ꯁꯥꯟꯅꯕꯗ ꯃꯄꯥꯟꯗꯩ ꯆꯪꯁꯤꯜꯂꯛꯄ ꯏꯂꯤꯒꯦꯜ ꯏꯃꯤꯒ꯭ꯔꯦꯟꯠ ꯈꯔꯒꯤ ꯗꯤꯃꯥꯟꯗ ꯆꯠꯂꯗꯤ, ꯃꯌꯥꯝꯅ ꯍꯥꯏꯔꯤꯕ ꯃꯅꯤꯄꯨꯔꯁꯦ ꯄ꯭ꯔꯤ ꯃꯔꯖꯔ ꯁ꯭ꯇꯦꯇꯁ ꯇꯥꯟꯒꯅꯤ ꯍꯥꯏꯁꯦ, ꯏꯟꯗꯤꯌꯥꯗꯒꯤ ꯇꯣꯈꯥꯏ ꯇꯥꯟꯒꯅꯤ ꯍꯥꯏꯕ ꯁꯦꯟꯇꯤꯃꯦꯟꯁꯦ ꯈꯪꯒꯗꯕꯅꯦ ꯃꯣꯏꯅ꯫ ꯉꯝꯄꯣꯠꯇꯦꯗ ꯍꯥꯏꯅ ꯈꯜꯂꯁꯨ ꯂꯩꯊꯣꯛꯄ ꯌꯥꯔꯣꯏ, ꯉꯝꯃꯛꯄꯁꯨ ꯌꯥꯔꯤ, ꯑꯗꯨꯒ ꯃꯗꯨ ꯏ ꯉꯥ ꯌꯥꯝ ꯇꯥꯟꯅꯔꯛꯀꯅꯤ꯫ ꯑꯣꯖꯥ, ꯑꯗꯣ ꯍꯧꯖꯤꯛꯀꯤ ꯑꯩꯈꯣꯏꯒꯤ ꯁꯔꯀꯥꯔꯅ ꯑꯩꯈꯣꯏ ꯂꯩꯉꯥꯛꯀꯤ ꯃꯥꯏꯀꯩꯗꯒꯤ ꯐ꯭ꯔꯤ ꯃꯨꯚꯃꯦꯟ ꯔꯤꯖꯤꯝ ꯂꯧꯊꯣꯛꯈꯤꯕ, ꯁ꯭ꯀ꯭ꯔꯦꯞ ꯇꯧꯈꯤꯕ, ꯑꯗꯨꯒ ꯕꯣꯔꯗꯔ ꯐꯦꯟꯁꯤꯡ ꯈꯔ ꯑꯩꯈꯣꯏꯒꯤ ꯄꯣꯔꯁ ꯕꯣꯔꯗꯔ ꯑꯣꯏꯕꯅ ꯍꯧꯖꯤꯛꯀꯤ ꯏꯂꯤꯒꯦꯜ ꯏꯃꯤꯒ꯭ꯔꯦꯟꯠ ꯃꯌꯥꯝ, ꯏꯂꯤꯒꯦꯜ ꯃꯤ ꯃꯌꯥꯝꯅ ꯆꯪꯉꯛꯄꯒꯤ ꯆꯥꯟꯁ ꯌꯥꯝ ꯋꯥꯡꯅ ꯂꯩ꯫ ꯍꯧꯖꯤꯛ ꯍꯧꯖꯤꯛꯁꯨ ꯑꯗꯨꯝ ꯁꯨꯡꯁꯣꯏ ꯁꯣꯏꯗꯅ ꯆꯪꯉꯝꯒꯗꯕ ꯃꯥꯜꯂꯤ, ꯃ꯭ꯌꯥꯟꯃꯥꯔ ꯏꯔꯥꯡ ꯂꯩꯕꯅꯤꯅ꯫ ꯃꯁꯤ ꯑꯣꯖꯥꯒꯤ ꯑꯣꯏꯕ ꯃꯣꯠꯇ ꯃꯁꯤ ꯕꯣꯔꯗꯔ ꯈꯥꯕꯁꯦ ꯌꯥꯝꯅ ꯃꯔꯨ ꯑꯣꯏꯅ ꯈꯟꯕ꯭ꯔꯥ? ꯑꯗꯨꯒ FMRꯁꯦ, ꯐ꯭ꯔꯤ ꯔꯤꯖꯤꯝ ꯃꯨꯚꯃꯦꯟꯠ ꯂꯧꯊꯣꯛꯄꯁꯦ ꯃꯔꯨ ꯑꯣꯏꯅ ꯈꯟꯕ꯭ꯔꯥ? ꯑꯩꯈꯣꯏꯒꯤ ꯑꯦꯁꯦꯝꯕ꯭ꯂꯤꯗꯁꯨ ꯌꯨꯅꯥꯅꯤꯃꯁꯂꯤ ꯌꯥꯅꯈ꯭ꯔꯕꯅꯦ꯫ ꯃꯁꯤ ꯃꯇꯥꯡꯗꯗꯤ ꯐꯖꯅ ꯄꯨꯟꯅ ꯌꯥꯅꯔꯒ ꯃꯅꯤꯄꯨꯔ ꯀꯟꯗꯕ ꯌꯥꯗꯦ ꯍꯥꯏꯕꯒꯤ ꯋꯥꯈꯜꯂꯣꯟ ꯑꯃꯗ ꯂꯣꯏ ꯃꯥꯟꯅꯈ꯭ꯔꯦ꯫ ꯀꯣꯡꯒ꯭ꯔꯦꯁ, BJP ꯌꯨꯅꯥꯅꯤꯃꯁꯂꯤ ꯌꯥꯅꯔꯒꯗꯤ ꯔꯤꯖꯣꯂꯨꯁꯟ ꯂꯧꯈ꯭ꯔꯦꯕ꯫ ꯁꯤ ꯃꯇꯥꯡꯁꯤꯗ ꯑꯣꯖꯥꯒꯤ ꯑꯣꯏꯕ ꯃꯣꯠ ꯀꯩ ꯂꯩ? ꯑꯩꯈꯣꯏꯒꯤ ꯕꯣꯔꯗꯔ ꯐꯦꯟꯁꯤꯡꯁꯤ ꯌꯥꯝ ꯗꯔꯀꯥꯔ ꯂꯩꯌꯦꯕ꯫ ꯌꯥꯝ ꯁꯥꯊꯤꯅ ꯗꯔꯀꯥꯔ ꯂꯩ꯫ ꯏꯪꯈꯣꯜ ꯑꯃ, ꯑꯩꯒꯤ ꯂꯝ ꯑꯃ ꯂꯩꯔꯗꯤ ꯐꯦꯟꯁꯤꯡ ꯇꯧꯕꯁꯦ ꯍꯧꯅ ꯁꯥꯅꯦꯕ꯫ ꯑꯗꯨꯒ ꯕꯣꯔꯗꯔ ꯐꯦꯟꯁꯤꯡ ꯇꯧꯕꯒꯤ ꯃꯇꯥꯡꯗ ꯁ꯭ꯇꯦꯠ ꯒꯚꯔꯟꯃꯦꯟꯠꯁꯨ ꯉꯥꯏꯔꯦ, ꯁꯦꯟꯇ꯭ꯔꯦꯜ ꯒꯚꯔꯟꯃꯦꯟꯠꯁꯨ ꯃꯀꯣꯛ ꯊꯥꯗꯗꯦꯕ꯫ ꯃꯀꯣꯛ ꯊꯥꯗꯗꯦ꯫ ꯕꯣꯔꯗꯔ ꯐꯦꯟꯁꯤꯡ ꯇꯧꯅꯤꯅ ꯄꯣꯂꯤꯇꯤꯀꯦꯜ ꯁ꯭ꯇꯦꯠꯃꯦꯟꯠ ꯈꯔ ꯍꯧꯁꯟꯅꯔꯝꯃꯒ ꯁꯤꯟꯁꯤꯌꯔ ꯑꯣꯏꯗꯦ꯫ ꯆꯤꯅꯥꯒ ꯃ꯭ꯌꯥꯟꯃꯥꯔꯒ ꯇꯧꯅꯔꯤꯕ ꯕꯣꯔꯗꯔ ꯐꯦꯟꯁꯤꯡ ꯑꯗꯨꯃꯥꯏꯅ ꯇꯧꯔꯗꯤ ꯈꯔꯁꯨ ꯐꯒꯗꯕꯅꯦꯕ꯫ ꯑꯩꯅ ꯃꯀꯣꯛ ꯊꯥꯗꯗꯦ ꯍꯥꯏꯕꯒꯤ ꯑꯥꯔꯊꯗꯤ ꯅꯥꯒꯥꯂꯦꯟꯗ ꯈꯨꯟ ꯃꯌꯥꯝ ꯂꯩꯌꯦꯕ꯫ ꯁꯦꯝ ꯚꯤꯂꯦꯖꯁꯦ ꯇꯪꯈꯥꯏ ꯑꯃꯅ ꯃ꯭ꯌꯥꯟꯃꯥꯔꯗ ꯇꯥꯕ, ꯇꯪꯈꯥꯏ ꯑꯃꯅ ꯃꯔꯤ ꯃꯇꯥ ꯃꯥꯏ ꯅꯨꯄꯤ ꯑꯉꯥꯡꯅ ꯏꯟꯗꯤꯌꯥꯗ ꯇꯥꯕ꯫ ꯑꯗꯨꯕꯨ ꯈꯨꯜꯁꯤ ꯃꯤꯖꯣꯔꯥꯝꯗꯁꯨ ꯂꯩ, ꯑꯗꯨꯒ ꯃꯦꯘꯥꯂꯌꯥꯗꯁꯨ ꯂꯩ꯫ ꯑꯗꯨꯕꯨ ꯈꯨꯟꯁꯤꯡꯗꯨꯒꯤ ꯑꯩꯈꯣꯏꯅ ꯒꯦꯠ ꯑꯃ ꯄꯥꯟꯕꯤꯒꯅꯤ, ꯑꯀꯛꯅꯕ ꯃꯇꯝꯗ ꯐꯥꯎꯗꯣꯛ ꯐꯥꯎꯖꯤꯟ ꯌꯥꯍꯟꯒꯅꯤ꯫ ꯀꯌꯥ ꯆꯪꯈ꯭ꯔꯦ, ꯀꯌꯥ ꯊꯣꯛꯈ꯭ꯔꯦ ꯍꯥꯏꯕꯗꯣ ꯑꯩꯈꯣꯏ ꯁ꯭ꯃꯥꯔꯠ TV ꯃꯌꯥꯝ ꯑꯃ ꯊꯝꯃꯒ ꯀꯦꯃꯦꯔꯥ ꯃꯌꯥꯝ ꯊꯝꯃꯒ ꯃꯣꯅꯤꯇꯔ ꯇꯧꯅꯤ ꯀꯥꯏꯅ ꯍꯥꯏꯕꯤꯔꯗꯤ ꯅꯥꯒꯥꯂꯦꯟ ꯂꯣꯝꯗꯒꯤ ꯑꯣꯕꯖꯦꯛꯁꯟ ꯇꯧꯔꯛꯏꯁꯦ ꯇꯧꯔꯣꯏꯗꯕꯅꯦꯕ꯫ ꯅꯈꯣꯏꯒꯤ ꯈꯨꯟꯁꯤ ꯕꯣꯔꯗꯔꯅ ꯇꯪꯈꯥꯏ ꯈꯥꯏꯔꯒꯁꯨ ꯅꯈꯣꯏꯒꯤ ꯐꯦꯃꯤꯂꯤ ꯑꯃ ꯑꯣꯏꯕꯒꯤ ꯑꯄꯨꯟꯕꯁꯦ ꯀꯥꯏꯍꯟꯗꯅꯕ ꯑꯩꯈꯣꯏꯅ ꯁꯤꯟꯒꯅꯤ ꯀꯥꯏꯅ ꯃꯣꯏꯅ ꯊꯕꯛ ꯑꯣꯏꯅ ꯃꯣꯏꯗ ꯊꯥꯖꯕ ꯄꯤꯍꯟꯅꯤꯡꯉꯦꯕ꯫ ꯑꯗꯒꯤ ꯐ꯭ꯔꯤ ꯃꯨꯚꯃꯦꯟꯠ ꯔꯤꯖꯤꯝꯁꯦ, ꯃꯁꯤ ꯂꯧꯊꯣꯛꯑꯦ ꯍꯥꯏ꯫ ꯃꯁꯤ ꯄꯣꯂꯤꯇꯤꯀꯦꯜ ꯀꯩꯅꯣ ꯑꯣꯏꯅ ꯑꯌꯥꯝꯕ ꯉꯥꯡꯉꯦꯕ꯫ ꯐ꯭ꯔꯤ ꯃꯨꯚꯃꯦꯟꯠ ꯔꯤꯖꯤꯝ ꯂꯧꯊꯣꯛꯄꯁꯤ ꯑꯃꯔꯣꯝꯗ ꯐꯩꯌꯦꯕ ꯍꯧꯖꯤꯛꯀꯤ ꯏꯔꯥꯡꯁꯤꯒꯤ ꯀꯟꯇꯦꯛꯁꯇ꯫ ꯑꯃꯔꯣꯝꯗꯗꯤ ꯐ꯭ꯔꯤ ꯃꯨꯚꯃꯦꯟꯠ ꯔꯤꯖꯤꯝꯁꯦ ꯂꯧꯊꯣꯛꯈ꯭ꯔꯗꯤ ꯃꯣꯔꯦꯁꯤꯗꯤ ꯖꯁ ꯕꯣꯔꯗꯔ ꯄꯣꯁ ꯑꯃ ꯑꯣꯏꯔꯅꯤ꯫ ꯃꯌꯥꯝꯅ ꯃꯣꯔꯦ ꯆꯠꯄ ꯆꯠꯅꯔꯤꯁꯤ ꯀꯔꯤꯒꯤꯅꯣ? ꯇꯃꯨ ꯆꯪꯕ ꯌꯥꯕꯒꯤ꯫ ꯑꯗꯒꯤ ꯃꯣꯏ ꯁꯣꯝꯗꯒꯤ ꯁꯣꯝꯗ ꯆꯪꯉꯛꯄ ꯌꯥꯕꯒꯤ꯫ ꯏꯟꯗꯤꯌꯥꯗꯒꯤ ꯑꯩꯈꯣꯏ ꯃꯅꯤꯄꯨꯔꯗ ꯇꯨꯔꯤꯁ ꯂꯥꯛꯄꯗ ꯃꯣꯔꯦ, ꯃꯣꯔꯦꯅ ꯍꯦꯛ ꯆꯠꯂꯤꯁꯤ ꯀꯔꯤꯒꯤꯅꯣ? ꯕꯔꯃꯥ ꯃꯅꯨꯡꯗ ꯃꯇꯦꯛ ꯈꯔ ꯆꯪꯁꯤꯟꯕ ꯌꯥꯕꯗꯨꯒꯤꯅꯦꯕ꯫ ꯃꯗꯨ ꯌꯥꯈꯤꯗꯕ ꯇꯥꯔꯗꯤ ꯃꯣꯔꯦꯁꯦ ꯑꯩꯈꯣꯏꯒꯤ ꯑꯦꯅꯤ ꯑꯗꯔ ꯕꯣꯔꯗꯔ ꯄꯣꯁꯠꯀ ꯆꯞ ꯃꯥꯟꯅꯔꯣꯏꯗ꯭ꯔꯣ? ꯑꯗ ꯃꯣꯔꯦꯅ ꯃꯌꯥꯝꯅ ꯍꯥꯏꯅꯔꯤꯕ ꯃꯣꯔꯦ ꯀꯔꯕꯥꯔꯁꯤꯅ ꯊꯥꯛꯏꯕ ꯐꯦꯃꯤꯂꯤꯁꯤ ꯀꯌꯥꯅꯣ? ꯁꯤꯒꯤ ꯐ꯭ꯔꯤ ꯃꯨꯚꯃꯦꯟ ꯔꯤꯖꯤꯝꯁꯤ ꯌꯥꯕꯒꯤꯅꯦꯕ꯫ ꯑꯗꯨꯅ ꯐ꯭ꯔꯤ ꯃꯨꯚꯃꯦꯟ ꯔꯤꯖꯤꯝꯁꯦ ꯑꯇꯩ ꯑꯦꯔꯤꯌꯥꯗ ꯊꯤꯡꯉꯁꯨ ꯃꯣꯔꯦꯒꯨꯝꯕ ꯈꯔ ꯏꯝꯄꯣꯔꯇꯦꯟ, ꯃꯤꯖꯣꯔꯥꯝꯗꯁꯨ ꯂꯩꯀꯣ, ꯃꯣꯏꯒꯤꯗꯃꯛꯇꯗꯤ ꯐꯖꯅ ꯁꯨꯄꯔꯚꯥꯏꯁ ꯇꯧꯔꯒ ꯑꯩꯈꯣꯏ ꯌꯥꯍꯟꯒꯅꯤ ꯀꯥꯏꯅ ꯍꯥꯏꯕꯅꯆꯤꯡꯕ ꯃꯈꯥ ꯍꯥꯞꯆꯤꯜꯂꯛꯇ꯭ꯔꯒꯗꯤ ꯃꯣꯏ without proper application of mind ꯉꯥꯏꯍꯥꯛꯀꯤ ꯆꯤꯜꯍꯥꯏ ꯑꯣꯏꯅ ꯄꯣꯂꯤꯇꯤꯛꯁꯁꯦ ꯄꯪꯍꯥꯏ ꯍꯥꯏꯕꯅꯦꯅ ꯂꯧꯒꯅꯤ꯫ ꯑꯗꯨꯒ ꯑꯣꯖꯥ, ꯍꯟꯗꯛꯀꯤ ꯑꯩꯈꯣꯏ ꯂꯣꯛ ꯁꯚꯥ ꯏꯂꯦꯛꯁꯟꯁꯤꯗ ꯑꯃꯨꯛ ꯍꯟꯅ ꯑꯩꯈꯣꯏ BJPꯅ ꯄꯥꯏꯔꯒꯅ ꯀꯝꯗꯧꯕ, ꯂꯥꯏꯕꯛ ꯊꯤꯕ ꯍꯥꯏꯒꯗ꯭ꯔꯥ, ꯑꯇꯣꯞꯄ ꯀꯩꯅꯣꯅ, ꯏꯟꯗꯤꯌꯥ ꯕ꯭ꯂꯣꯛꯀꯨꯝꯕꯅ, ꯀꯣꯡꯒ꯭ꯔꯦꯁꯀꯨꯝꯕꯅ ꯀꯥꯔꯛꯄꯁꯨ ꯌꯥꯕꯒꯤ ꯆꯥꯟꯁ ꯑꯗꯨꯝ ꯂꯩꯔꯤ ꯍꯧꯖꯤꯛꯁꯦ, ꯍꯥꯏꯕ ꯉꯝꯗ꯭ꯔꯤꯕ꯫ ꯁꯤꯗꯩꯁꯤꯗ ꯂꯩꯔꯤꯕꯁꯤꯗ ꯁꯤꯆꯨꯋꯦꯁꯟꯁꯦ, ꯃꯅꯤꯄꯨꯔꯒꯤ ꯂꯩꯔꯤꯕ ꯁꯤꯆꯨꯋꯦꯁꯟꯁꯤꯗ ꯀꯌꯥꯝ ꯑꯍꯣꯡꯕ ꯂꯥꯛꯀꯅꯤ? ꯃꯁꯤ ꯍꯥꯏꯗꯤ BJPꯅ ꯀꯥꯔꯒꯅ ꯃꯣꯗꯤꯅ, ꯑꯃꯨꯛ ꯍꯟꯅ ꯃꯣꯗꯤ ꯂꯥꯛꯑꯒꯅ ꯀꯃꯥꯏꯅ ꯇꯧꯕ, ꯃꯣꯗꯤ ꯂꯥꯛꯇ꯭ꯔꯒꯅ ꯀꯃꯥꯏꯅ ꯇꯧꯕ? ꯃꯣꯗꯤꯗꯤ ꯍꯥꯟꯅꯁꯨ ꯂꯥꯛꯑꯒ ꯑꯗꯨꯝ ꯂꯩꯔꯤꯗꯅꯀꯣ꯫ ꯑꯃꯤꯠ ꯁꯥꯍꯁꯨ ꯍꯥꯟꯅ ꯂꯥꯛꯑꯒ ꯑꯗꯨꯝ ꯂꯩꯔꯤꯕꯀꯣ꯫ ꯊꯥ 11ꯁꯦ꯫ ꯀꯔꯤ ꯍꯣꯡꯕ ꯉꯝꯃꯤ? ꯀꯔꯤꯝ ꯍꯣꯡ ꯉꯝꯗꯦꯗꯅ꯫ ꯃꯣꯏ ꯂꯥꯛꯑꯒꯁꯨ ꯀꯔꯤꯝꯇ, ꯑꯩ ꯅꯧꯅ ꯂꯥꯛꯑꯒꯁꯨ ꯑꯅꯧꯕ ꯀꯔꯤ ꯄꯥꯏꯈꯠꯀꯗꯣꯏꯅꯣ? ꯏꯂꯦꯛꯁꯟ ꯑꯃ ꯃꯥꯡꯗ ꯂꯩꯔꯦ ꯍꯥꯏꯔꯒ ꯃꯣꯏꯅ ꯇꯧꯒꯗꯕ ꯈꯔ ꯇꯧꯔꯣꯏꯗꯕ, ꯇꯧꯍꯧꯗꯕꯀꯣ꯫ ꯑꯗ ꯇꯧꯔꯣꯏꯗꯕ ꯈꯔ ꯇꯧꯕꯒꯤ ꯋꯥꯐꯝ ꯅꯠꯇꯦꯕ꯫ ꯃꯅꯤꯄꯨꯔꯒꯤ ꯁꯤꯆꯨꯋꯦꯁꯟꯁꯤ ꯌꯥꯝ ꯀꯝꯄ꯭ꯂꯦꯛꯁ ꯑꯣꯏꯌꯦꯕ, ꯄꯤꯛꯆꯔꯁꯨ꯫ ꯑꯃꯤꯠ ꯁꯥꯍꯕꯨ ꯍꯧꯖꯤꯛꯐꯥꯎꯗ ꯀꯣꯔꯠꯀꯤ ꯑꯣꯔꯗꯔꯗꯨꯅ ꯊꯣꯛꯍꯟꯕꯅꯤꯅ ꯁꯨꯝ ꯂꯩꯔꯤꯗꯅ꯫ ꯍꯟꯗꯛꯁꯨ ꯃꯥ ꯂꯥꯛꯀꯅꯤ ꯍꯥꯏꯁꯦ, ꯑꯗꯨ ꯍꯥꯏꯔꯒꯗꯤ ꯃꯥ ꯃꯌꯥꯝ ꯆꯪ ꯈꯔ ꯂꯥꯎꯁꯤꯟꯕ ꯌꯥꯔꯦ꯫ ꯀꯣꯔꯠꯀꯤ ꯑꯣꯔꯗꯔꯗꯨ ꯃꯔꯤ ꯀꯔꯤꯝꯇ ꯂꯩꯅꯗꯦ, ꯑꯗꯨꯗꯤ ꯖꯁ ꯆꯥꯟꯁ ꯂꯧꯈꯤꯕꯅꯦꯕ꯫ ꯑꯗꯣ ꯃꯣꯗꯤ ꯂꯥꯛꯑꯁꯨ ꯂꯥꯛꯇ꯭ꯔꯁꯨ ꯃꯅꯤꯄꯨꯔꯁꯤ ꯑꯃꯥꯏ ꯑꯃ ꯇꯥꯗꯧ ꯃꯥꯜꯂꯤ꯫ ꯑꯗꯨꯅ ꯅꯣꯏꯁꯤ ꯃꯅꯤꯄꯨꯔꯗ ꯑꯩꯈꯣꯏ ꯁꯨꯃꯥꯏꯅ ꯇꯧꯅ ꯀꯪꯒ꯭ꯔꯦꯁꯅ ꯂꯥꯛꯑꯁꯨ, ꯊꯥꯏꯅ ꯀꯪꯒ꯭ꯔꯦꯁꯅ ꯄꯥꯝꯃꯤꯁꯦ ꯑꯗꯨꯝ ꯇꯧꯋꯦꯕ꯫ ꯃꯅꯤꯄꯨꯔꯁꯤ ꯑꯗꯨꯝ ꯅꯦꯒ꯭ꯂꯦꯛ ꯇꯧꯕꯤ, ꯏꯔꯥꯡ ꯈꯔ ꯍꯧꯔꯀꯥꯟꯗ ꯈꯔ ꯉꯥꯡꯁꯤꯟꯅꯕꯤ꯫ ꯑꯗꯨꯅ ꯍꯟꯗꯛꯇꯤ ꯌꯥꯏ ꯌꯥꯗꯦꯅ ꯅꯥꯈꯩ ꯁꯦꯡꯅ ꯈꯨꯕꯤꯒꯤ ꯄꯋꯥꯔꯁꯦ ꯂꯣꯏꯅ ꯚꯣꯠꯁꯦ ꯃꯦꯠꯂꯣ ꯍꯥꯏꯁꯦ꯫ ꯃꯅꯤꯄꯨꯔꯁꯤ ꯄꯪꯇꯧ ꯇꯧꯕ ꯌꯥꯗꯦ꯫ ꯏꯂꯦꯛꯁꯟ ꯃꯇꯝꯗ ꯃꯣꯏ ꯂꯃꯟ ꯈꯨꯝꯃꯛꯏ꯫ ꯁꯤ ꯎꯠꯍꯧꯒꯗꯕꯅꯤ꯫ ꯑꯣꯖꯥ, ꯑꯩꯈꯣꯏ ꯏꯁꯨ ꯃꯌꯥꯝ ꯋꯥꯔꯤ ꯁꯥꯟꯅꯈꯤꯕ ꯃꯇꯝ ꯌꯥꯝ ꯁꯥꯡꯉꯦ, ꯑꯗꯣ ꯂꯣꯏꯁꯤꯜꯂꯛꯄꯗ ꯑꯣꯏꯅ ꯍꯥꯏꯇꯥꯔꯦ꯫ ꯑꯩꯈꯣꯏ ꯀꯣꯡꯒ꯭ꯔꯦꯁꯀꯤꯗꯤ ꯃꯦꯅꯤꯐꯦꯁꯇꯣ ꯊꯣꯛꯈ꯭ꯔꯦ, BJPꯒꯤꯗꯤ ꯍꯧꯖꯤꯛꯐꯥꯎ ꯊꯣꯛꯂꯛꯇꯔꯤꯕ꯫ ꯁꯤ ꯀꯔꯤ ꯑꯣꯏꯕ ꯌꯥꯏ, ꯑꯣꯖꯥ? BJPꯁꯦ ꯑꯩꯈꯣꯏꯒꯤ ꯀ꯭ꯔꯤꯇꯤꯁꯤꯖꯝ ꯌꯥꯝ ꯀꯤꯕꯅꯦ, ꯌꯥꯝ ꯊꯤꯅ ꯀꯤꯕꯅꯦ꯫ ꯃꯃꯥꯡꯗ ꯑꯩꯅ BJP ꯌꯥꯎꯔꯝ ꯀꯥꯟꯗ ꯃꯦꯅꯤꯐꯦꯁꯇꯣꯁꯦ ꯅꯣꯡ ꯅꯤꯅꯤꯗ ꯉꯥꯏꯔꯒ ꯑꯃ ꯊꯣꯛꯀꯅꯦꯕ, ꯚꯤꯖꯟ ꯗꯣꯀꯨꯃꯦꯟꯠꯀ ꯍꯥꯏꯖꯤꯜꯂꯒ꯫ ꯍꯟꯗꯛ ꯑꯃꯤꯠ ꯁꯥꯍ ꯂꯥꯛꯀꯗꯧꯔꯤꯁꯨ ꯈꯪꯗꯦ, ꯚꯤꯖꯟ ꯗꯣꯀꯨꯃꯦꯟ ꯄꯨꯊꯣꯛꯄꯒ ꯃꯔꯤ ꯂꯩꯅꯔꯝꯕꯁꯨ ꯌꯥꯏ꯫ ꯊꯦꯡꯅ ꯄꯨꯊꯣꯛꯄꯒꯤ ꯃꯔꯝꯗꯤ ꯀꯩꯅꯣꯗ ꯃꯌꯥꯝ ꯄꯥꯕ ꯅꯪꯗ꯭ꯔꯦꯅ, ꯄꯥꯕ ꯅꯪꯗ꯭ꯔꯕꯅꯤꯅ ꯁꯤꯖꯕ ꯅꯪꯗ꯭ꯔꯦꯅ, ꯑꯗꯨꯒꯤ ꯇꯧꯕꯅꯦ꯫ ꯃꯣꯏ ꯀꯦꯟꯗꯤꯗꯦꯠ ꯂꯥꯎꯊꯣꯛꯄꯗꯁꯨ ꯕꯔꯥꯕꯔ ꯑꯗꯨꯝ ꯊꯦꯡꯉꯤ, ꯏꯂꯦꯛꯁꯟ ꯈꯨꯗꯤꯡꯒꯤꯀꯣ꯫ ꯑꯗꯨꯒ ꯃꯦꯅꯤꯐꯦꯁꯇꯣ ꯄꯨꯊꯣꯛꯄꯗ ꯊꯦꯡꯉꯤꯁꯤꯒꯤꯗꯤ ꯌꯥꯝꯅ ꯆꯨꯝꯕ ꯋꯥꯐꯝ ꯑꯩꯅ ꯍꯥꯏꯕ ꯃꯣꯏ ꯀꯛꯄꯁꯨ ꯌꯥꯔꯣꯏ꯫ ꯅꯍꯥꯟꯅ, ꯑꯗꯨꯒ ꯑꯩꯈꯣꯏꯒꯤ ꯔꯣꯗ ꯃꯦꯞ ꯇꯨ ꯄꯤꯁ, ꯔꯤꯁꯦꯇꯜꯃꯦꯟꯒꯤ ꯀꯩꯅꯣꯁꯦ, ꯔꯣꯗ ꯃꯦꯞꯁꯦ ꯃꯣꯏꯁꯨ ꯄꯨꯊꯣꯛꯄ ꯉꯝꯃꯝꯈꯤꯔꯣꯏꯕ꯫ ꯚꯥꯞ ꯇꯥꯕꯁꯨ ꯉꯝꯃꯝꯈꯤꯔꯣꯏꯅ ꯈꯜꯂꯦ꯫ ꯑꯗꯨꯅ ꯍꯧꯖꯤꯛ ꯄꯨꯊꯣꯛꯎꯔꯗꯤ ꯁꯣꯁꯤꯌꯦꯜ ꯃꯦꯗꯤꯌꯥꯗ ꯈꯪꯗꯦ, ꯀꯦꯟꯗꯤꯗꯦꯠ ꯑꯇꯩꯁꯤꯅ ꯆꯥꯁꯤꯜꯂꯛꯄꯗꯨ ꯃꯣꯏ ꯈꯨꯝ ꯉꯝꯃꯣꯏꯅ ꯄꯨꯊꯣꯛꯇꯕꯅꯤ ꯈꯜꯂꯦ꯫ ꯑꯗꯨ ꯅꯨꯃꯤꯠ 6ꯇ ꯉꯥꯏꯔꯦ ꯄꯨꯊꯣꯔꯛꯄꯗꯨꯗꯤ ꯀꯅꯥꯝꯁꯨ ꯄꯥꯔꯔꯣꯏꯅ꯫ ꯄꯣꯂꯤꯡꯅ ꯍꯥꯟꯈ꯭ꯔꯅꯦꯕ꯫ ꯑꯗꯨꯒꯤ ꯑꯗꯨꯝ ꯂꯧꯋꯦ꯫ ꯑꯗꯨꯃꯥꯏꯅ ꯊꯥꯒꯠꯆꯔꯤ꯫ ꯑꯣꯖꯥ, ꯑꯗꯣ ꯑꯔꯣꯏꯕ ꯑꯣꯏꯅ ꯑꯩꯈꯣꯏꯒꯤ ꯍꯟꯗꯛ ꯂꯥꯛꯇꯧꯔꯤꯕ 18ꯁꯨꯕ ꯂꯣꯛ ꯁꯚꯥ ꯏꯂꯦꯛꯁꯟꯁꯤꯗ ꯚꯣꯇꯔꯁꯤꯡꯗ ꯑꯄꯤꯜ ꯑꯣꯖꯥꯅ ꯀꯔꯤ ꯀꯔꯤ ꯍꯥꯏꯅꯤꯡꯉꯤ? ꯑꯩꯅ ꯇꯧꯖꯅꯤꯡꯕ ꯑꯄꯤꯜ ꯍꯥꯏꯕꯨ ꯄꯦꯟꯗꯕ ꯅꯨꯡꯉꯥꯏꯇꯕ ꯂꯩꯔꯒ ꯚꯣꯠ ꯊꯥꯗꯔꯣꯏ ꯍꯥꯏꯕꯁꯤꯃꯛꯇꯤ ꯍꯥꯏꯕꯤꯒꯅꯨ꯫ ꯚꯣꯠ ꯊꯥꯗꯔꯣꯏꯁꯤ ꯄꯦꯟꯗꯕꯒꯤꯅꯦ ꯑꯩ ꯈꯪꯉꯦꯕ, ꯅꯨꯡꯉꯥꯏꯇꯕꯒꯤꯅꯦꯕ꯫ ꯑꯗꯨꯃꯥꯏꯅ ꯇꯧꯅ ꯚꯣꯇꯔ ꯃꯁꯤꯡ ꯌꯥꯝꯅ ꯊꯥꯗꯗ꯭ꯔꯒꯗꯤ ꯐꯠꯇꯕ ꯃꯤꯁꯤꯡꯁꯤꯅ ꯃꯦꯅꯤꯄꯨꯂꯦꯁꯟ ꯇꯧꯕꯗ ꯌꯥꯝ ꯂꯥꯏꯕꯅꯦꯕ꯫ ꯑꯗꯨꯅ ꯂꯣꯏꯅ ꯊꯣꯛꯑꯒ ꯚꯣꯠ ꯊꯥꯗꯕꯤꯌꯨ꯫ ꯁꯦꯟꯇꯔ ꯒꯚꯔꯟꯃꯦꯟ ꯑꯃꯁꯨꯡ ꯁ꯭ꯇꯦꯠ ꯒꯚꯔꯟꯃꯦꯟ ꯃꯣꯏꯅ ꯇꯧꯔꯤꯁꯦ ꯑꯩꯈꯣꯏ ꯄꯦꯜꯂꯦ ꯍꯥꯏꯔꯒꯅ BJPꯗ ꯀꯣꯏ ꯊꯥꯗꯕꯤꯌꯨ꯫ ꯃꯣꯏꯅ ꯇꯧꯔꯤꯁꯤ ꯌꯥꯅꯤꯡꯗꯦ ꯍꯥꯏꯁꯦ ꯇꯨꯡꯗ ꯁꯦꯟꯇꯔ ꯂꯥꯛꯄ ꯂꯤꯗꯔꯁꯤꯡꯅ ꯈꯪꯅꯕ, ꯃꯈꯣꯏꯁꯤ ꯏꯂꯦꯛꯁꯟꯗ ꯃꯈꯣꯏꯒꯤ ꯈꯨꯕꯤꯁꯤ ꯃꯔꯦꯟ ꯊꯣꯛꯂꯛꯑꯦ ꯈꯪꯅꯕꯅꯦ, ꯌꯥꯅꯤꯡꯗꯕꯅ ꯌꯥꯅꯤꯡꯗꯕ ꯃꯤꯗ ꯑꯗꯨꯝ ꯅꯥꯈꯩ ꯁꯦꯡꯅ ꯊꯥꯗꯕꯤꯌꯨ꯫ ꯃꯗꯨꯗꯨꯗ ꯁꯦꯟꯇꯔꯒꯤ ꯂꯤꯗꯔꯁꯤꯡꯅ ꯃꯅꯤꯄꯨꯔ ꯆꯤꯗꯥꯏꯗ ꯂꯩꯕꯅꯤꯅ ꯎꯁꯤꯠꯇꯕꯁꯦ ꯃꯁꯤ ꯈꯔ ꯀꯣꯛꯀꯅꯤ ꯍꯥꯏꯕ ꯋꯥꯐꯝ ꯊꯝꯖꯔꯒ ꯑꯩ ꯂꯣꯏꯁꯤꯟꯖꯒꯦ꯫ ꯊꯥꯒꯠꯆꯔꯤ ꯑꯣꯖꯥ ꯕꯤꯖꯣꯏꯕꯨ ꯑꯩꯈꯣꯏꯒꯤ ꯃꯇꯝ ꯈꯔ ꯄꯤꯕꯤꯔꯒ ꯑꯩꯈꯣꯏ ꯅꯣꯔꯠ ꯏꯁ ꯋꯤꯟꯗꯣꯅ ꯄꯨꯊꯣꯛꯆꯕ, ꯄꯔꯤꯡ ꯅꯥꯏꯅ ꯁꯟꯗꯣꯛꯆꯕ ꯏꯂꯦꯛꯁꯟ ꯁ꯭ꯄꯦꯁꯦꯜꯗ ꯌꯥꯎꯕꯤꯕꯒꯤꯗꯃꯛꯇ ꯋꯥꯉꯥꯡꯂꯣꯏ ꯑꯃ ꯑꯣꯏꯅ ꯃꯇꯝ ꯄꯤꯕꯤꯔꯛꯄꯒꯤꯗꯃꯛ ꯊꯥꯒꯠꯆꯔꯤ ꯍꯟꯅ ꯍꯟꯅ꯫ ꯑꯗꯨꯒ ꯌꯦꯡꯕꯤꯔꯤꯕ ꯈ꯭ꯋꯥꯏ ꯄꯨꯝꯅꯃꯛꯄꯨꯁꯨ ꯃꯇꯥꯡ ꯑꯁꯤꯗ ꯂꯣꯏꯁꯤꯟꯖꯔꯒꯦ꯫ ꯃꯌꯥꯝꯕꯨ ꯈꯨꯔꯨꯝꯖꯔꯤ꯫